ꯒꯨꯗ ꯏꯚꯤꯅꯤꯡ, ꯃꯌꯥꯝꯕꯨ ꯈꯨꯔꯨꯝꯖꯔꯤ꯫ ꯅꯣꯔꯊ ꯏꯁ꯭ꯠ ꯋꯤꯟꯗꯣꯒꯤ ꯗꯥꯏꯂꯣꯒꯇ ꯃꯤꯠꯌꯦꯡ ꯇꯥꯕꯤꯔꯤꯕ ꯄꯨꯝꯅꯃꯛꯄꯨ ꯁꯨꯔꯕꯂꯥ ꯃꯥꯏꯔꯦꯝꯕꯝꯅ ꯇꯔꯥꯝꯅ ꯑꯣꯛꯆꯔꯤ꯫ ꯑꯩꯈꯣꯏ ꯆꯍꯤ ꯑꯃ ꯐꯥꯖꯤꯜꯂꯛꯀꯗꯧꯔꯕ ꯆꯠꯊꯔꯛꯂꯤꯕ ꯂꯥꯟ ꯑꯁꯤ, ꯃꯁꯤꯗ ꯑꯩꯈꯣꯏꯒꯤ ꯃꯤꯁꯤ ꯃꯤꯅꯥ, ꯃꯤꯀꯞ ꯃꯤꯔꯥꯎꯈꯣꯜ, ꯑꯋꯥ ꯑꯅꯥ ꯃꯌꯥꯝꯁꯤꯒꯤ ꯃꯔꯛꯁꯤꯗꯩꯗ ꯑꯩꯈꯣꯏ 18ꯁꯨꯕ ꯂꯣꯛ ꯁꯚꯥ ꯏꯂꯦꯛꯁꯟꯁꯤ ꯅꯛꯁꯤꯜꯂꯛꯄꯒ ꯏꯔꯣꯏꯅꯅ ꯑꯩꯈꯣꯏꯒꯤ ꯏꯔꯥꯡ ꯍꯧꯔꯝꯕ, ꯅꯣꯡꯃꯩ ꯀꯥꯞꯄꯒꯤ ꯃꯈꯣꯜꯁꯤ ꯑꯩꯈꯣꯏ ꯈꯪꯂꯦꯞ ꯂꯦꯞꯈꯤꯕ, ꯂꯣꯏꯅꯅ ꯍꯥꯟꯅ ꯑꯩꯈꯣꯏꯒꯤ ꯏꯐꯨꯔꯨꯞ ꯀꯟꯗꯕ ꯌꯥꯗꯦ, ꯏꯆꯥꯁꯤꯡ ꯀꯟꯗꯕ ꯌꯥꯗꯦ, ꯑꯩꯈꯣꯏꯒꯤ ꯀꯩꯅꯣꯁꯤ, ꯑꯄꯨꯟꯕꯒꯤ ꯁꯛꯇꯝ ꯀꯥꯏꯕ ꯌꯥꯗꯦ ꯍꯥꯏꯅ ꯑꯗꯣꯝꯗ ꯆꯪꯁꯤꯜꯂꯝꯕꯒꯤ ꯑꯩꯈꯣꯏꯒꯤ ꯃꯥꯏꯀꯩꯁꯤ ꯑꯩꯈꯣꯏꯒꯤ ꯏꯂꯦꯛꯁꯟꯁꯦ ꯂꯥꯛꯄꯗꯒꯤ ꯍꯥꯏꯕ ꯇꯥꯔꯦ, ꯚꯣꯠꯁꯤꯒꯤ ꯏꯔꯥꯡꯁꯤꯗ ꯑꯩꯈꯣꯏꯒꯤ ꯃꯍꯨꯠ ꯁꯤꯟꯈꯤꯕꯒꯤ ꯐꯤꯕꯝ ꯑꯃ ꯑꯩꯈꯣꯏꯅ ꯎꯔꯛꯄ ꯂꯥꯛꯄ꯫ ꯑꯗꯣ ꯍꯤꯔꯝ ꯑꯁꯤꯒ ꯃꯔꯤ ꯂꯩꯅꯅ ꯑꯩꯈꯣꯏꯒꯤ ꯏꯔꯥꯡ ꯑꯁꯤ ꯍꯧꯕꯗꯒꯤ ꯍꯧꯅ ꯑꯩꯈꯣꯏꯒꯤ ꯏꯐꯨꯔꯨꯞꯁꯦ ꯀꯟꯅꯕ, ꯏꯆꯥꯁꯤꯡ ꯀꯟꯗꯕ ꯌꯥꯗꯦ ꯍꯥꯏꯅ ꯑꯆꯧꯕ ꯊꯧꯗꯥꯡ ꯂꯧꯗꯨꯅ ꯌꯥꯝ ꯍꯛꯊꯦꯡꯅꯅ ꯉꯁꯤ ꯐꯥꯎꯕ ꯑꯩꯈꯣꯏꯒꯤ ꯆꯣꯡꯊꯣꯛꯏꯕ ꯂꯝꯗꯝꯁꯤꯒꯤ ꯅꯨꯄꯤꯁꯤꯡ, ꯃꯔꯨꯑꯣꯏꯅ ꯂꯝꯗꯝꯁꯤꯒꯤ ꯏꯃꯥꯁꯤꯡꯅ ꯂꯥꯛꯀꯗꯧꯔꯤꯕ 18ꯁꯨꯕ ꯂꯣꯛ ꯁꯚꯥ ꯏꯂꯦꯛꯁꯟꯁꯤꯗ ꯑꯩꯈꯣꯏ ꯀꯔꯤ ꯃꯤꯠꯌꯦꯡ ꯊꯝꯃꯤ ꯍꯥꯏꯕ ꯍꯤꯔꯝ ꯑꯁꯤꯗ ꯈꯟꯅ ꯅꯩꯅꯅꯕꯒꯤꯗꯃꯛꯇ ꯑꯩꯈꯣꯏ ꯉꯁꯤꯒꯤ ꯗꯥꯏꯂꯣꯒꯀꯤ ꯊꯝꯖꯔꯤꯕ ꯇꯣꯄꯤꯛꯁꯤ Women's View Towards Lok Sabha Election ꯍꯥꯏꯕꯅꯤ꯫ ꯍꯤꯔꯝ ꯑꯁꯤ ꯈꯟꯅ ꯅꯩꯅꯕꯗ ꯁꯔꯨꯛ ꯌꯥꯕꯤꯅꯕꯒꯤꯗꯃꯛꯇ ꯑꯩꯈꯣꯏꯒꯤ ꯁ꯭ꯇꯨꯗꯤꯑꯣꯗ ꯍꯧꯖꯤꯛ ꯂꯦꯡꯁꯤꯟꯗꯨꯅ ꯂꯩꯕꯤꯔꯦ꯫ ꯏꯀꯥꯏ ꯈꯨꯝꯅꯖꯔꯤꯕ ꯑꯩꯈꯣꯏꯒꯤ ꯄꯦꯅꯦꯂꯤꯁꯁꯤꯡꯗꯤ ꯑꯍꯥꯟꯕꯗ ꯑꯩ ꯁꯛ ꯇꯥꯛꯆꯒꯦ꯫ ꯑꯍꯥꯟꯕꯗ ꯊꯣꯛꯆꯣꯝ ꯁꯨꯖꯥꯇꯥ, ꯀꯟꯚꯦꯅꯔ, ꯏꯃꯥꯒꯤ ꯃꯩꯔꯥ, ꯏꯆꯦꯕꯨ ꯇꯔꯥꯝꯅ ꯑꯣꯛꯆꯔꯤ, ꯊꯥꯒꯠꯆꯔꯤ꯫ ꯂꯣꯏꯅꯅ ꯂꯦꯡꯁꯤꯟꯗꯨꯅ ꯂꯩꯕꯤꯔꯤꯕꯁꯤ ꯑꯩꯈꯣꯏꯒꯤ BJPꯒꯤ ꯁ꯭ꯄꯣꯛꯁꯄꯔꯁꯟ ꯑꯣꯖꯥ RK ꯄ꯭ꯔꯃꯣꯗꯤꯅꯤ, ꯑꯣꯖꯥꯕꯨꯁꯨ ꯇꯔꯥꯝꯅ ꯑꯣꯛꯆꯔꯤ, ꯊꯥꯒꯠꯆꯔꯤ꯫ ꯂꯣꯏꯅꯅ ꯑꯩꯈꯣꯏ ꯂꯦꯡꯁꯤꯟꯗꯨꯅ ꯂꯩꯕꯤꯔꯤꯕꯁꯤ ꯃꯅꯤꯄꯨꯔ ꯄ꯭ꯔꯗꯦꯁ ꯃꯍꯤꯂꯥ ꯀꯣꯡꯒ꯭ꯔꯦꯁ ꯀꯃꯤꯇꯤꯒꯤ ꯚꯥꯏꯁ ꯄ꯭ꯔꯦꯁꯤꯗꯦꯟꯠ L ꯀꯅꯟꯕꯂꯥ, ꯑꯣꯖꯥꯕꯨꯁꯨ ꯇꯔꯥꯝꯅ ꯑꯣꯛꯆꯔꯤ, ꯊꯥꯒꯠꯆꯔꯤ ꯑꯣꯖꯥ꯫ ꯑꯍꯥꯟꯕ ꯗꯥꯏꯂꯣꯒꯀꯤ ꯑꯍꯥꯟꯕꯁꯦ ꯑꯩ ꯀꯩꯅꯣꯗꯒꯤ, ꯏꯆꯦꯗꯒꯤ ꯑꯗꯨꯝ ꯍꯧꯖꯔꯒꯦ, ꯏꯆꯦ ꯁꯨꯖꯥꯇꯥꯗ ꯂꯥꯛꯆꯒꯦ꯫ ꯏꯆꯦ, ꯑꯩꯈꯣꯏ ꯍꯟꯗꯛ ꯄꯥꯡꯊꯣꯛꯀꯗꯧꯔꯤꯕ 18ꯁꯨꯕ ꯂꯣꯛ ꯁꯚꯥꯁꯤ, ꯃꯁꯤꯗꯩꯁꯤꯗ ꯂꯝꯗꯝ ꯑꯁꯤꯒꯤ ꯅꯨꯄꯤꯁꯤꯡ, ꯃꯔꯨꯑꯣꯏꯅ ꯑꯩꯈꯣꯏꯒꯤ ꯃꯩꯇꯩ ꯅꯨꯄꯤꯁꯤꯡꯁꯤꯒꯤ ꯋꯥꯈꯜꯗ ꯑꯩꯈꯣꯏꯒꯤ ꯏꯂꯦꯛꯁꯟꯁꯤ ꯑꯩꯈꯣꯏꯒꯤ ꯌꯥꯎꯅꯤꯡꯅ ꯌꯥꯎꯒꯗꯧꯔꯤꯕ꯭ꯔꯥ, ꯅꯠꯇ꯭ꯔꯒ ꯑꯩꯈꯣꯏ ꯀꯌꯥ ꯌꯥꯎꯅꯤꯡꯗꯅ ꯑꯗꯨꯝ ꯃꯁꯤ ꯑꯗꯨꯝ ꯁꯔꯨꯛ ꯌꯥꯒꯗꯧꯔꯤꯕ꯭ꯔꯥ? ꯃꯁꯤꯗ ꯑꯋꯥ ꯃꯩꯁꯥ ꯃꯔꯛꯁꯤꯗ ꯍꯥꯏꯕ ꯇꯥꯔꯦ, ꯅꯨꯄꯤ ꯑꯣꯏꯕꯤꯁꯤꯡꯁꯤꯒꯤ ꯃꯥꯒꯤ ꯋꯥꯈꯜꯁꯦ ꯀꯗꯥꯏꯋꯥꯏꯗ ꯂꯩ ꯍꯥꯏꯅ ꯀꯃꯥꯏꯅ ꯂꯧꯕꯤ? ꯏꯆꯦ, ꯁ꯭ꯋꯥꯏꯋꯥꯏꯁꯦ ꯀꯃꯥꯏꯅ ꯊꯝꯕꯤꯅꯤꯡꯉꯤ? ꯁꯨꯔꯕꯂꯥ, ꯃꯁꯤꯒꯤ ꯄꯣꯠꯁꯤꯅꯤ ꯑꯩꯈꯣꯏꯅ ꯅꯍꯥꯟꯗꯒꯤꯁꯨ ꯈꯔ ꯑꯩꯈꯣꯏꯅ ꯀꯟꯐ꯭ꯌꯨꯁ ꯍꯥꯏꯕꯗꯤꯀꯣ, ꯃꯃꯤꯁꯦ ꯑꯩꯈꯣꯏꯒꯤ ꯇꯧꯈꯤꯕ ꯊꯥ 11, ꯍꯧꯖꯤꯛ ꯆꯍꯤ ꯑꯃ ꯍꯥꯏꯕꯁꯦ ꯃꯦꯒꯤ ꯇꯥꯡ 3ꯗ ꯐꯥꯗ꯭ꯔꯕꯅꯤꯀꯣ꯫ ꯍꯧꯖꯤꯛ ꯑꯦꯄ꯭ꯔꯤꯜ ꯗꯦꯠ 10ꯅꯦꯕ, ꯅꯨꯃꯤꯠ 22ꯃꯨꯛꯇ ꯉꯥꯏꯁꯤꯜꯂꯛꯑꯕꯅꯦꯕ ꯆꯍꯤ ꯑꯃ ꯐꯥꯗꯣꯏꯕ ꯄꯣꯠꯁꯦ꯫ ꯑꯗꯨꯕꯨ ꯃꯌꯣꯜꯁꯦ ꯁꯦꯡꯅ ꯍꯥꯏꯕꯗ ꯑꯩꯈꯣꯏꯗꯤ ꯇꯁꯦꯡꯅ ꯑꯩꯈꯣꯏꯅ ꯄꯥꯝꯖꯈꯤꯕ ꯄꯣꯠꯇꯤ ꯏꯂꯦꯛꯁꯟꯁꯦ ꯈꯤꯇꯪ ꯄꯣꯁꯄꯣꯟ ꯇꯧꯕꯤꯔꯒ, ꯍꯥꯏꯕꯗꯤ ꯁ꯭ꯇꯦꯠ ꯑꯃꯗ ꯁꯤꯆꯨꯋꯦꯁꯟ ꯄ꯭ꯔꯣꯕ꯭ꯂꯦꯝ ꯂꯩꯔꯒꯗꯤ ꯑꯩꯈꯣꯏꯗꯤ ꯌꯥꯝꯅ ꯗꯦꯟꯖꯔ ꯀꯩꯅꯣꯅꯦꯕ, ꯁꯤꯆꯨꯋꯦꯁꯟꯅꯦꯕ ꯍꯧꯖꯤꯛ ꯑꯣꯏꯔꯤꯕ ꯄꯣꯠꯁꯦ꯫ ꯑꯗꯣ ꯄꯣꯁꯄꯣꯟ ꯇꯧꯕ ꯈꯣꯠꯄꯅ ꯑꯩꯈꯣꯏꯁꯦ ꯀꯟꯅ ꯈꯟꯅꯔꯝꯕꯅꯦ꯫ ꯑꯗꯨꯕꯨ ꯊꯥꯗꯅ ꯈꯣꯠꯇꯅ ꯍꯣꯠꯅꯔꯒꯁꯨ ꯑꯩꯈꯣꯏꯒꯤ ꯁꯦꯡꯅ ꯍꯥꯏꯔꯕꯗ ꯁꯦꯟꯇꯔꯅ ꯇꯥꯔꯛꯄ ꯑꯣꯏꯔꯒꯁꯨ ꯑꯩꯈꯣꯏꯒꯤ ꯁ꯭ꯇꯦꯠꯀꯤ ꯔꯦꯁꯄꯣꯟꯁꯤꯕꯤꯂꯤꯇꯤꯁꯨ ꯌꯥꯝ ꯗꯔꯀꯥꯔ ꯌꯥꯝ ꯑꯣꯏꯕ ꯄꯣꯠꯅꯦꯕ꯫ ꯍꯥꯏꯕꯗꯤ ꯑꯩꯈꯣꯏꯒꯤ ꯁꯔꯀꯥꯔ ꯄꯥꯏꯔꯤꯕ ꯈꯣꯠꯂꯤꯕꯁꯤꯡꯁꯤꯅ ꯍꯧꯖꯤꯛꯀꯤ ꯁꯤꯆꯨꯋꯦꯁꯟꯁꯤꯗ ꯑꯩꯈꯣꯏ ꯁꯨꯃꯥꯏꯅ ꯇꯧꯗꯅ ꯚꯣꯠ ꯇꯧꯁꯤꯟꯕ ꯍꯥꯏꯕꯁꯦ ꯈꯤꯇꯪ ꯀꯩꯅꯣ ꯇꯧꯗꯦ꯫ ꯍꯥꯟꯅ ꯑꯩꯈꯣꯏꯒꯤ ꯂꯩꯔꯤꯕ ꯀꯟꯗꯤꯁꯟ, ꯍꯥꯏꯕꯗꯤ ꯉꯁꯤꯐꯥꯎꯗ ꯑꯩꯈꯣꯏꯅ ꯇꯧꯔꯛꯏꯕ ꯗꯤꯃꯥꯟꯕꯨ ꯑꯣꯏꯔꯣ, ꯑꯃꯕꯨ ꯑꯣꯏꯔꯣ, ꯑꯩꯈꯣꯏꯗ ꯐꯪꯕ ꯄꯣꯠꯇꯤ ꯑꯃꯠꯇ ꯑꯣꯏꯗ꯭ꯔꯤꯕꯀꯣ꯫ ꯐꯪꯕ ꯄꯣꯠ ꯑꯣꯏꯗ꯭ꯔꯤꯕꯅꯤꯅ ꯍꯧꯖꯤꯛ ꯑꯩꯈꯣꯏ ꯃꯥꯏꯀꯩ ꯃꯔꯤ ꯆꯠꯄ ꯌꯥꯕ ꯅꯠꯇꯦ꯫ ꯑꯗꯨꯗꯒꯤ ꯃꯈꯣꯏꯅꯁꯨ ꯑꯩꯈꯣꯏ ꯁꯣꯔꯣꯝꯗ ꯂꯥꯛꯄ ꯌꯥꯕ ꯅꯠꯇꯦ꯫ ꯑꯗꯨꯗꯒꯤ ꯀꯥꯞꯅꯕ ꯃꯥꯏꯀꯩ ꯈꯨꯗꯤꯡꯒꯤ ꯑꯍꯤꯡ ꯅꯨꯡꯗꯥꯡ ꯇꯨꯝꯕ ꯈꯪꯗꯈꯩ, ꯑꯗꯒꯤ ꯆꯥꯕ ꯈꯪꯗꯈꯩ ꯁꯣꯔꯣꯛꯇ ꯂꯦꯛꯇꯅ ꯈꯣꯠꯇꯅ ꯍꯣꯠꯅꯔꯝꯕ ꯅꯣꯡꯃꯩ ꯍꯧꯖꯤꯛ ꯀꯔꯝꯅ ꯀꯥꯞꯄꯛꯇ꯭ꯔꯤꯅꯣ ꯍꯥꯏꯕ, ꯁꯨꯝꯕꯒꯤ ꯑꯩꯈꯣꯏꯗ ꯌꯥꯝꯅ ꯌꯥꯝꯅ ꯌꯥꯝ ꯀꯤꯅꯤꯡꯉꯥꯏ ꯑꯣꯏꯕ ꯄꯣꯠꯅꯦꯕ ꯍꯧꯖꯤꯛ ꯑꯣꯏꯔꯤꯕ ꯄꯣꯠꯁꯦ꯫ ꯃꯁꯤ ꯄꯨꯝꯅꯃꯛꯁꯦ ꯍꯥꯟꯅ ꯂꯣꯏꯁꯤꯟꯕ ꯄꯥꯝꯕꯅꯦ, ꯑꯗꯨꯕꯨ ꯃꯌꯣꯟꯁꯦ ꯄꯨꯔꯥ ꯑꯣꯟꯅꯔꯒ ꯑꯩꯈꯣꯏꯁꯦ ꯍꯧꯖꯤꯛꯁꯦ ꯑꯩꯒꯤꯅ ꯍꯧꯖꯤꯛ ꯑꯩꯈꯣꯏꯗ ꯌꯥꯝ ꯋꯥꯖꯔꯤꯁꯦ꯫ ꯍꯥꯏꯔꯤꯕ ꯄꯨꯝꯅꯃꯛ ꯉꯁꯤ ꯄꯥꯔꯇꯤ ꯄꯥꯔꯇꯤꯒꯤꯅꯦꯅ ꯊꯣꯛꯂꯛꯏꯕ ꯑꯩꯈꯣꯏꯒꯤ ꯀꯦꯟꯗꯤꯗꯦꯠꯄꯨ ꯑꯣꯏꯔꯣ, ꯃꯥꯏ ꯃꯥꯏꯒꯤꯅꯦꯅ ꯈꯣꯝꯅꯔꯤꯕ ꯄꯨꯝꯅꯃꯛꯁꯦ ꯑꯩꯈꯣꯏꯅ ꯈꯟꯖꯕꯗꯗꯤ ꯑꯩꯒꯤ ꯏꯔꯝꯗꯝꯁꯦ ꯂꯩꯇ꯭ꯔꯒꯗꯤ ꯄꯥꯔꯇꯤ ꯀꯗꯥꯏ ꯂꯩꯗꯣꯏꯅꯣꯕ? ꯈ꯭ꯋꯥꯏ ꯃꯦꯟ ꯑꯣꯏꯕꯗꯤ ꯑꯩꯈꯣꯏ ꯏꯔꯝꯗꯝ ꯀꯟꯕꯁꯤꯅꯦꯕ꯫ ꯑꯗꯨꯕꯨ ꯍꯣꯏ, ꯇꯧꯗ ꯌꯥꯗꯕꯅꯤꯅ ꯇꯧꯔꯕꯅꯤꯅ, ꯑꯗꯣ ꯑꯩꯈꯣꯏꯅꯁꯨ ꯑꯗꯨꯝ ꯃꯦꯗꯤꯌꯥꯒꯤ ꯊ꯭ꯔꯨꯗ ꯑꯗꯨꯝ ꯍꯥꯏꯖꯔꯒ ꯂꯥꯛꯏꯗꯨꯅꯤ, ꯍꯟꯗꯛꯀꯤ ꯚꯣꯠꯁꯤꯗꯤ ꯌꯥꯝꯅ ꯋꯥꯈꯜ ꯈꯟꯕꯀꯣ, ꯊꯃꯣꯏꯗꯒꯤ ꯑꯁꯦꯡꯕ ꯊꯣꯛꯂꯛꯄ ꯄꯣꯠ ꯑꯃ ꯇꯧꯕ ꯗꯔꯀꯥꯔ ꯑꯣꯏ꯫ ꯃꯔꯝꯗꯤ ꯑꯩꯈꯣꯏ ꯍꯧꯖꯤꯛ ꯂꯩꯔꯤꯕ ꯄꯣꯠ ꯈꯨꯗꯤꯡꯃꯛꯁꯦ ꯀꯟꯐ꯭ꯌꯨꯁꯅꯦꯕ꯫ ꯑꯩꯈꯣꯏꯒꯤ ꯁꯨ ꯂꯧꯊꯣꯛꯏ ꯂꯧꯊꯣꯛꯇꯦ ꯍꯥꯏꯕꯒꯤꯁꯨ ꯊꯥꯕ ꯇꯧꯕ ꯑꯣꯏ, ꯑꯦꯁꯦꯝꯕ꯭ꯂꯤꯗꯗꯤ ꯄꯥꯁ ꯇꯧꯔꯦꯀꯣ, ꯑꯥꯗꯒꯤ ꯔꯦꯁꯄꯣꯟ ꯀꯩꯝ ꯂꯥꯛꯄ ꯅꯠꯇꯦ꯫ ꯑꯗꯨꯗꯒꯤ ꯑꯩꯈꯣꯏꯒꯤ ꯄ꯭ꯔꯥꯏꯝ ꯃꯤꯅꯤꯁꯇꯔ ꯃꯣꯗꯤꯅꯒ ꯅꯍꯥꯟ ꯍꯥꯏꯔꯛꯄ ꯄꯣꯠ ꯂꯩꯗꯅꯀꯣ, ꯑꯗꯣ ꯃꯁꯤ ꯃꯃꯥꯡ ꯃꯃꯥꯡꯗ ꯍꯥꯏꯔ ꯑꯩꯈꯣꯏꯗ ꯌꯥꯝꯅ ꯆꯃꯝꯅꯕ, ꯑꯩꯈꯣꯏꯒꯤ ꯂꯥꯟꯁꯦ ꯁꯦꯡꯅ ꯍꯥꯏꯔꯕꯗ ꯃꯣꯏꯗ ꯃꯃꯤꯡ ꯊꯣꯜꯂꯒ ꯁꯦꯟꯇꯔꯔꯣꯝꯗꯒꯤ ꯁꯥꯟꯅꯔꯛꯄ ꯄꯣꯠꯂꯥ ꯍꯥꯏꯕꯒꯤ ꯑꯩꯈꯣꯏ ꯃꯌꯥꯝꯅꯁꯨ ꯑꯗꯨꯝ ꯑꯀꯤꯕ ꯑꯃ ꯑꯣꯏꯌꯦꯕ꯫ ꯑꯗꯨꯕꯨ ꯐꯔꯦꯅꯦ, ꯚꯣꯠꯁꯦ ꯇꯧꯔꯦ, ꯌꯥꯔꯦꯕ, ꯑꯣꯀꯦ ꯇꯥꯔꯦꯕ꯫ ꯑꯗꯨ ꯑꯣꯏꯇꯥꯔꯗꯤ ꯑꯩꯈꯣꯏꯅ ꯑꯃꯨꯛ ꯄꯥꯝꯃꯦꯕ, ꯃꯣꯏꯅ ꯆꯦ ꯑꯃꯃꯝ ꯂꯣꯏꯅꯃꯛ ꯂꯦꯞꯄꯤꯕ ꯈꯨꯗꯤꯡꯃꯛꯁꯤꯅꯅꯦ, ꯑꯩꯈꯣꯏꯒꯤ ꯄ꯭ꯔꯖꯥꯁꯤꯡꯗ ꯀꯩꯝꯇ ꯊꯣꯛꯍꯜꯂꯔꯣꯏ ꯈꯣꯠꯂꯔꯣꯏ ꯍꯥꯏꯕꯒꯤ ꯃꯣꯏꯒꯤ ꯔꯦꯁꯄꯣꯟꯁꯤꯕꯤꯂꯤꯇꯤꯗꯣ ꯑꯗꯨꯒꯨꯝꯕ ꯑꯃ ꯄꯤꯕꯁꯨ ꯗꯔꯀꯥꯔ ꯑꯣꯏꯁꯜꯂꯛꯑꯦꯅ ꯈꯜꯂꯦꯕ꯫ ꯃꯔꯝꯗꯤ ꯌꯥꯝ ꯂꯨꯕ ꯀꯟꯗꯤꯁꯟꯅꯦꯕ, ꯀꯅꯥꯅ ꯀꯔꯤꯅꯣ ꯒ꯭ꯌꯥꯟ ꯃꯦꯟ ꯇꯥꯗꯦ꯫ ꯍꯧꯖꯤꯛ ꯍꯨꯟꯅꯔꯤꯕ, ꯁꯤ ꯍꯧꯖꯤꯛ ꯃꯇꯝ ꯂꯥꯛꯑꯦ ꯍꯥꯏꯕꯅꯤꯗ꯫ ꯍꯨꯟꯅꯔꯤꯕ ꯀꯥꯡꯕꯨꯁꯨ ꯃꯩꯇꯩ ꯃꯆꯥ ꯉꯥꯛꯇꯅꯦꯕ꯫ ꯁꯤ ꯇꯧꯒꯗꯕ ꯅꯠꯇꯦ꯫ ꯍꯧꯖꯤꯛ ꯑꯩꯈꯣꯏꯅ ꯈꯟꯒꯗꯕ, ꯑꯩꯈꯣꯏ ꯏꯔꯝꯗꯝꯁꯦ ꯀꯃꯥꯏꯅ ꯀꯟꯒꯗꯒꯦ? ꯑꯦꯅꯤ ꯄꯥꯔꯇꯤ ꯑꯣꯏꯔꯁꯅꯨꯀꯣ, ꯑꯃꯕꯨ ꯑꯣꯏꯔꯁꯅꯨ, ꯑꯁꯤ ꯍꯥꯟꯅ ꯐꯥꯔꯁ ꯄ꯭ꯔꯥꯏꯌꯣꯔꯤꯇꯤ ꯄꯤꯕ ꯃꯊꯧ ꯇꯥꯏꯌꯦꯅ ꯈꯜꯂꯦꯕ꯫ ꯑꯗꯣ ꯃꯁꯤ ꯄꯤꯗꯕꯒꯤ ꯑꯩꯈꯣꯏꯒꯤ ꯍꯨꯟꯅꯗꯅ ꯃꯊꯥꯏꯅꯗꯒꯤ ꯍꯧꯔꯛꯄ ꯇꯧꯔꯛꯄ ꯃꯌꯥꯝ ꯑꯃ ꯁꯨꯝ ꯇꯧ, ꯃꯃꯥ ꯑꯣꯏꯕ ꯑꯩꯈꯣꯏꯗꯤ ꯋꯥꯔꯦ꯫ ꯃꯔꯝꯗꯤ ꯏꯆꯥ ꯏꯁꯨ ꯁꯤꯈꯤꯕ ꯃꯌꯥꯝꯗꯣ ꯁꯤꯐꯝ ꯊꯣꯛꯇꯅ ꯁꯤꯈꯤꯕ ꯑꯃꯠꯇ ꯅꯠꯇꯦꯕ, ꯏꯔꯝꯗꯝ ꯀꯟꯗ ꯌꯥꯗꯦ ꯍꯥꯏꯗꯅ ꯁꯤꯈꯤꯕ ꯉꯥꯛꯇꯅꯤꯅ꯫ ꯃꯗꯨꯒꯤ ꯄꯨꯛꯅꯤꯡ ꯍꯧꯖꯤꯛ ꯔꯤꯂꯤꯐ ꯀꯦꯝꯞꯇ ꯂꯩꯔꯤꯕ ꯈꯨꯗꯤꯡꯃꯛꯁꯨ ꯇꯁꯦꯡꯅ ꯑꯩꯈꯣꯏꯅ ꯉꯁꯤ ꯂꯥꯛꯏꯕ ꯄꯣꯠꯁꯦ ꯃꯣꯏꯒꯤ, ꯑꯩꯈꯣꯏꯅ ꯂꯝꯗ ꯀꯣꯏꯕꯗꯕꯨ ꯑꯣꯏꯔꯣꯀꯣ, ꯅꯨꯃꯤꯠ 10ꯅꯤ ꯊꯥ ꯑꯃ ꯐꯥꯖꯤꯜꯂꯛꯄ ꯃꯇꯝꯗ ꯐꯅ ꯅꯨꯡꯉꯥꯏꯕ ꯂꯝ ꯑꯃꯗ ꯀꯣꯏꯔꯒꯁꯨ ꯀꯩꯁꯨ ꯊꯥ ꯐꯥꯅ ꯂꯩꯅꯤꯡꯕ ꯅꯠꯇꯦꯕ꯫ ꯑꯩꯒꯤ ꯏꯔꯝꯗꯝ, ꯑꯩꯒꯤ ꯌꯨꯝꯗꯣ ꯑꯗꯨꯝ ꯊꯤꯔꯛꯄꯅꯦꯕ꯫ ꯑꯗꯣ ꯃꯣꯏ ꯊꯥ 11 ꯍꯦꯟꯖꯤꯜꯂꯕ, 12 ꯆꯪꯉꯛꯑꯕꯁꯦ ꯁꯨꯝ ꯈꯥꯡꯉ ꯂꯩꯔꯦꯅ, ꯃꯣꯏꯒꯤ ꯊꯃꯣꯏꯗ ꯀꯩ ꯆꯦꯜꯂꯝꯒꯗꯕꯅꯣ ꯍꯥꯏꯕꯁꯤ ꯃꯁꯤꯃꯁꯨ ꯈꯟꯕꯤꯐꯝ ꯂꯣꯏ ꯊꯣꯛꯄꯅꯦꯕ꯫ ꯃꯤꯑꯣꯏꯕ ꯑꯃ ꯑꯣꯏꯕꯒꯤ ꯍ꯭ꯌꯨꯃꯦꯅꯤꯇꯤꯒꯤ ꯅꯨꯡꯁꯤꯕ ꯑꯃꯗꯤ ꯂꯣꯏꯅꯃꯛꯅ ꯊꯣꯛꯄꯅꯤ꯫ ꯑꯗꯨꯕꯨ ꯇꯧꯗ ꯌꯥꯗꯦ ꯍꯥꯏꯅ ꯇꯧꯅꯈ꯭ꯔꯦ꯫ ꯑꯗꯣ ꯏꯃꯥꯁꯤꯡ, ꯍꯥꯏꯕꯗꯤ ꯅꯨꯄꯤ ꯑꯣꯏꯕꯁꯤꯡꯁꯤꯗꯤ ꯁꯦꯡꯅ ꯍꯥꯏꯕꯗꯗꯤ ꯂꯩꯈꯤꯗ꯭ꯔꯤꯕ ꯄꯨꯝꯅꯃꯛꯇꯣ ꯊꯥꯕꯨꯡ ꯃꯥꯄꯝ ꯃꯕꯨꯛꯇ ꯄꯨꯔꯒ ꯌꯣꯛꯆꯔꯛꯄ ꯏꯆꯥ ꯉꯥꯛꯇꯅꯤ ꯈꯜꯂꯒ ꯈꯤꯇꯪ ꯃꯗꯨꯒꯤ ꯄꯣꯠ ꯑꯃ ꯌꯥꯎꯔꯒ ꯊꯃꯣꯏꯒꯤ ꯑꯁꯦꯡꯕꯗ ꯊꯕꯛ ꯇꯧꯍꯟꯅꯤꯡꯉꯤ ꯍꯥꯏꯕ ꯄꯣꯠꯇꯨꯅꯤ꯫ ꯌꯦꯡꯕꯗ ꯑꯩꯈꯣꯏꯗꯁꯨ ꯌꯥꯝ ꯅꯨꯡꯉꯥꯏꯇꯕ ꯑꯃ ꯄꯣꯛꯑꯦ꯫ ꯍꯥꯏꯕꯗꯤ ꯈꯔꯅ ꯇꯧꯕ ꯃꯇꯝꯗ ꯄꯨꯂꯞ ꯆꯦꯟꯊꯕ ꯑꯃ ꯑꯣꯏꯅ ꯑꯗꯨꯝ ꯎꯔꯦ꯫ ꯃꯤꯄꯨꯝ ꯈꯨꯗꯤꯡꯃꯛꯅ ꯅꯨꯄꯤ ꯅꯨꯄꯤ ꯍꯥꯏ, ꯏꯂꯦꯛꯁꯟꯁꯤ ꯅꯨꯄꯤꯅ ꯑꯣꯏꯅ ꯑꯗꯨꯝ ꯈꯔ ꯑꯣꯏꯅ ꯎꯔꯦꯕ ꯍꯧꯖꯤꯛꯁꯦ꯫ ꯑꯗꯨꯅ ꯋꯥꯅ ꯍꯣꯠꯅꯖꯔꯨꯕ ꯑꯩꯈꯣꯏꯗꯁꯨ ꯌꯥꯝꯅ ꯅꯨꯡꯉꯥꯏꯇꯕ ꯄꯣꯠ ꯑꯃꯁꯨ ꯑꯣꯏꯔꯦ꯫ ꯑꯩꯈꯣꯏꯗꯤ ꯇꯁꯦꯡꯅ ꯄꯥꯝꯗ꯭ꯔꯒꯁꯨ ꯍꯧꯖꯤꯛꯇꯤ ꯑꯩꯈꯣꯏꯅ ꯑꯃꯨꯛ ꯈꯟꯗꯣꯛꯑꯦ, ꯏꯁꯣꯔꯅ ꯄꯤꯔꯛꯄ ꯄꯣꯠꯅꯤ꯫ ꯃꯁꯤꯗꯩꯁꯤꯗ ꯑꯩꯈꯣꯏꯒꯤ ꯏꯔꯝꯗꯝ ꯀꯟꯕ ꯍꯥꯏꯕꯁꯦ, ꯃꯁꯤꯗ ꯑꯩꯈꯣꯏ ꯄꯨꯂꯞ ꯃꯥꯟꯅꯔꯒ ꯄꯥꯔꯇꯤ ꯑꯗꯨ ꯑꯗꯥ ꯂꯣꯏꯅꯃꯛ ꯍꯥꯟꯅ ꯇꯣꯛꯈ꯭ꯔꯣ꯫ ꯑꯩꯅ ꯍꯥꯏꯕꯗ ꯑꯩꯈꯣꯏ ꯃꯩꯇꯩꯗꯣ ꯍꯥꯟꯅ ꯎꯕꯤꯌꯣꯕ, ꯁꯤꯈꯤꯕ ꯏꯆꯥ ꯃꯌꯥꯝꯗꯣ ꯅꯤꯡꯁꯤꯡꯕꯤꯌꯣꯕ꯫ ꯅꯤꯡꯊꯣꯏꯉꯥꯝꯕꯤ ꯍꯦꯃꯥꯖꯤꯠ ꯀꯩꯒꯤꯗꯃꯛꯇ ꯃꯥꯡꯕꯅꯣ? ꯑꯕꯤꯅꯥꯁ ꯑꯃꯁꯨꯡ ꯑꯦꯟꯊꯣꯅꯤ ꯀꯃꯥꯏꯅ ꯃꯥꯡꯈꯤꯕꯅꯣ? ꯑꯩꯒꯤ ꯏꯔꯝꯗꯝꯗꯅꯦ꯫ ꯃꯥ ꯕꯔꯃꯥ ꯀꯩꯅꯣꯗ ꯂꯥꯜꯂꯨꯕ ꯅꯠꯇꯦ, ꯕꯪꯒ꯭ꯂꯥꯗꯦꯁ ꯆꯠꯂꯨꯕ ꯅꯠꯇꯦ, ꯃꯥꯡꯈꯤꯅꯦꯕ꯫ ꯑꯗꯨ ꯈꯨꯗꯤꯡꯃꯛ ꯑꯗꯨꯒꯤ ꯃꯃꯥ ꯃꯄꯥꯅ ꯀꯩ ꯑꯣꯏꯔꯝꯗꯣꯏꯅꯣ ꯍꯧꯖꯤꯛ? ꯑꯗꯨ ꯃꯌꯥꯝꯗꯣ ꯈꯟꯐꯝ ꯊꯣꯛꯑꯦ ꯁꯤꯅꯤ꯫ ꯑꯗꯣ ꯈꯪꯗꯦ ꯍꯧꯖꯤꯛꯁꯦ ꯇꯧꯔꯤꯁꯦ꯫ ꯑꯗꯨꯕꯨ ꯉꯁꯤꯁꯨ ꯑꯩꯈꯣꯏꯒꯤ ꯗꯥꯏꯂꯣꯛꯁꯤꯒꯤ ꯚ꯭ꯌꯨꯗꯒꯤ, ꯁꯤꯗꯒꯤ ꯃꯤꯊꯣꯡꯗꯁꯨ ꯑꯩ ꯑꯗꯨꯝ ꯍꯥꯏꯖꯔꯤꯁꯤꯅ ꯍꯟꯖꯟ ꯍꯟꯖꯟꯅ, ꯏꯃꯥ ꯏꯕꯦꯜꯁꯤꯡ, ꯂꯩꯔꯤꯕ ꯅꯨꯄꯤ ꯑꯣꯏꯕꯁꯤꯡꯒꯤꯗꯤ ꯌꯥꯝꯅ ꯁꯤꯒꯤ ꯃꯇꯥꯡꯗ ꯑꯩꯈꯣꯏꯒꯤ ꯃꯇꯝ ꯑꯃꯗ ꯅꯨꯄꯤ ꯂꯥꯟ ꯊꯣꯛꯈꯤꯕ ꯄꯣꯠꯇꯣ, ꯃꯗꯨꯒꯤ ꯐꯤꯔꯦꯞꯇꯣ ꯑꯩꯈꯣꯏꯅ ꯉꯁꯤ ꯂꯧꯗꯣꯏꯁꯤꯅꯦꯕ꯫ ꯂꯥꯟꯃꯛ ꯊꯦꯡꯅꯔꯨꯗ꯭ꯔꯒꯁꯨ ꯁꯤꯒꯤ ꯏꯂꯦꯛꯁꯟꯁꯤꯅ ꯅꯨꯄꯤꯅꯁꯨ ꯑꯩꯈꯣꯏꯅ ꯍꯦꯟꯕꯅꯦꯕꯀꯣ, ꯅꯨꯄꯤꯅ ꯍꯦꯟꯕꯅꯦ ꯑꯩꯈꯣꯏꯒꯤ ꯍꯟꯗꯛꯀꯤ ꯏꯂꯦꯛꯁꯟ ꯀꯩꯅꯣꯁꯤꯗꯁꯨ꯫ ꯑꯗꯨꯅ ꯃꯦꯝꯕꯔ ꯀꯩꯀꯩꯁꯦ, ꯑꯗꯨꯅ ꯃꯔꯝ ꯑꯣꯏꯔꯒ ꯍꯥꯏꯔꯤꯕ ꯄꯣꯠꯁꯤꯗ ꯑꯩꯈꯣꯏꯒꯤ ꯅꯨꯄꯤ ꯂꯥꯟꯗ ꯇꯧꯈꯤꯕ, ꯏꯔꯝꯗꯝ ꯀꯟꯈꯤꯕ ꯄꯣꯠꯇꯣ, ꯃꯁꯤꯒꯤ ꯏꯂꯦꯛꯁꯟꯁꯤꯅ ꯅꯨꯄꯤ ꯑꯣꯏꯕꯁꯤꯡꯁꯤꯅ ꯑꯃꯨꯛꯇꯪ ꯈꯟꯊꯃꯤꯟꯅꯔꯒ ꯑꯃꯨꯛꯇꯪ ꯀꯜꯍꯧꯁꯤ ꯍꯥꯏꯕ ꯄꯣꯠꯇꯣ, ꯃꯁꯤ ꯑꯩ ꯏꯃꯥꯒꯤ ꯃꯩꯔꯥꯒꯤ ꯁꯥꯏꯠꯇꯒꯤ ꯑꯩ ꯅꯨꯄꯤ ꯑꯃ ꯑꯣꯏꯅ ꯃꯁꯤ ꯑꯃꯨꯛꯇꯪ ꯑꯩ ꯔꯤꯀ꯭ꯋꯦꯁ ꯇꯧꯖꯒꯦ꯫ ꯐꯖꯩ, ꯏꯆꯦꯅ ꯐꯖꯕ ꯋꯥꯐꯝ ꯃꯌꯥꯝ ꯑꯃ ꯄꯨꯈꯠꯈ꯭ꯔꯦ꯫ ꯑꯩꯈꯣꯏꯒꯤ ꯊꯃꯣꯏꯗꯒꯤ ꯊꯣꯛꯂꯛꯄ, ꯑꯗꯨꯒ ꯑꯁꯦꯡꯕ ꯍꯧꯖꯤꯛ ꯍꯧꯖꯤꯛ ꯂꯝꯗꯝꯁꯤꯗ ꯑꯣꯏꯔꯤꯕ ꯑꯩꯈꯣꯏꯅꯃꯛ ꯌꯥꯝꯅꯃꯛ ꯗꯔꯀꯥꯔ ꯑꯣꯏꯕ ꯑꯩꯈꯣꯏꯒꯤ ꯐꯖꯕ ꯋꯥꯐꯝꯁꯤꯡꯗꯣ ꯄꯨꯈꯠꯈ꯭ꯔꯦ꯫ ꯍꯧꯖꯤꯛ ꯏꯆꯦꯅ ꯄꯨꯈꯠꯈꯤꯕꯁꯤꯗꯩꯗ ꯑꯩ ꯄꯣꯏꯟ ꯑꯝꯇꯪ ꯁꯤꯗꯒꯤ ꯑꯩ ꯅꯣꯠ ꯇꯧꯖꯔꯦ ꯍꯥꯏꯔꯀꯥꯟꯗ ꯑꯩꯒꯤ BJPꯒꯤꯗ ꯏꯆꯦ ꯃꯥꯗ ꯂꯥꯛꯆꯒꯦ꯫ ꯑꯩꯈꯣꯏ ꯑꯃꯅ ꯑꯃꯗ ꯍꯨꯟꯅꯔꯤꯕ, ꯉꯥꯡꯅꯔꯤꯕ ꯁꯤꯁꯨ ꯂꯣꯏ ꯇꯣꯛꯑꯀꯥꯟꯗ ꯑꯩꯈꯣꯏꯒꯤ ꯁꯣꯂꯨꯁꯟ, ꯍꯧꯖꯤꯛꯀꯤ ꯁꯣꯂꯨꯁꯟ ꯄꯨꯔꯛꯇ꯭ꯔꯤ꯫ ꯑꯗꯨꯅ ꯏꯔꯝꯗꯝꯁꯦ ꯂꯩꯇ꯭ꯔꯒꯗꯤ ꯄꯣꯂꯤꯇꯤꯀꯦꯜ ꯄꯥꯔꯇꯤꯁꯨ ꯂꯩꯔꯣꯏ ꯍꯥꯏꯕ ꯐꯖꯕ ꯋꯥꯐꯝꯁꯨ ꯊꯝꯈ꯭ꯔꯦ꯫ ꯑꯗꯨꯅ ꯍꯨꯟꯅꯕꯒꯤ ꯃꯇꯝ ꯅꯠꯇ꯭ꯔꯦ, ꯁꯣꯂꯨꯁꯟ ꯄꯨꯔꯛꯄ ꯍꯥꯏꯕꯁꯤꯅ ꯈ꯭ꯋꯥꯏꯗꯒꯤ ꯇꯣꯞ ꯄ꯭ꯔꯥꯏꯌꯣꯔꯤꯇꯤ ꯊꯝꯃꯀꯥꯟꯗ ꯃꯁꯤꯁꯦ ꯍꯧꯖꯤꯛ ꯑꯩꯈꯣꯏꯅ ꯗꯔꯀꯥꯔ ꯈ꯭ꯋꯥꯏꯗꯒꯤ ꯂꯩꯔꯤꯕꯁꯦ ꯁꯤ ꯑꯣꯏꯗꯣꯏꯅꯦꯕ꯫ ꯑꯗꯨꯅ ꯁꯤꯒꯤ ꯃꯇꯥꯡꯁꯤꯗꯩꯗ ꯑꯩꯈꯣꯏꯒꯤ NRC ꯄꯥꯝꯗꯕ ꯃꯤꯗ ꯚꯣꯠ, NRC ꯄꯥꯝꯗꯕ ꯄꯥꯔꯇꯤꯁꯤꯗꯩꯗ ꯑꯩꯈꯣꯏꯅ ꯚꯣꯠ ꯄꯤꯒꯅꯨ ꯍꯥꯏꯅ ꯀꯩꯅꯣꯒꯤ CM ꯃꯁꯥꯃꯛꯅ ꯑꯩꯈꯣꯏꯒꯤ BJPꯒꯤ ꯂꯤꯗꯔꯁꯤꯡꯅ ꯍꯥꯏꯕ ꯋꯥꯐꯝꯁꯤꯡ, ꯑꯗꯩ ꯏꯂꯦꯛꯁꯟ ꯃꯌꯥ ꯌꯧꯔꯛꯄꯁꯤꯗꯩꯗ ꯑꯃꯅ ꯑꯃꯒꯤ ꯍꯨꯟꯅꯕꯒꯤ ꯍꯥꯏꯕ ꯇꯥꯔꯦ, ꯁꯤꯒꯤ ꯄꯣꯠꯁꯤꯁꯨ ꯑꯗꯨꯝ ꯂꯥꯛꯏ꯫ ꯑꯗꯨꯒ ꯊꯣꯛꯂꯤꯕ ꯏꯔꯥꯡ ꯑꯁꯤ ꯑꯩꯈꯣꯏꯒꯤ ꯀꯣꯡꯒ꯭ꯔꯦꯁꯅ ꯃꯔꯨ ꯍꯨꯜꯂꯝꯕꯅꯤ ꯍꯥꯏꯅ ꯑꯩꯈꯣꯏꯒꯤ KFNPD minister L ꯁꯨꯁꯤꯟꯗ꯭ꯔꯅꯁꯨ ꯑꯩꯈꯣꯏꯒꯤ ꯄꯥꯎꯒꯤ ꯄꯥꯎꯃꯤꯁꯤꯡꯒ ꯎꯅꯕ ꯑꯃꯗ ꯑꯩꯈꯣꯏꯒꯤ ꯃ꯭ꯌꯥꯟꯃꯥꯔꯗ ꯕꯦꯁ ꯇꯧꯔꯒ ꯑꯩꯈꯣꯏꯒꯤ ꯂꯩꯕꯥꯛꯀꯤ ꯃ꯭ꯌꯥꯟꯃꯥꯔꯒꯤ ꯍꯥꯟꯅ MP ꯑꯣꯏꯔꯝꯕ ꯊꯥꯡꯂꯤꯝ ꯄꯥꯎꯅ ꯂꯨꯆꯤꯡꯕ ꯑꯩꯈꯣꯏꯒꯤ ꯀꯨꯀꯤꯒꯤ ꯂꯥꯜꯍꯧꯂꯨꯞ ꯑꯃ ꯌꯥꯎꯅ ꯁꯨꯁꯦ ꯆꯠꯅꯕꯗꯒꯤ ꯉꯁꯤ ꯃꯅꯤꯄꯨꯔꯗ ꯑꯋꯥꯕ ꯇꯥꯔꯤꯕꯅꯤ꯫ ꯃꯥꯒꯤ ꯁꯤꯒꯤ ꯈꯨꯠꯊꯥꯡꯗ ꯍꯥꯏꯕ ꯇꯥꯔꯦ, ꯁꯨꯁꯤꯒꯤ ꯑꯗ ꯃ꯭ꯌꯥꯟꯃꯥꯔꯗꯒꯤ ꯆꯪꯉꯛꯏꯕ ꯃꯌꯥꯝꯁꯤꯅ ꯑꯩꯈꯣꯏꯒꯤ ꯇꯪꯗꯨ ꯂꯩꯇꯥꯕꯁꯨ ꯂꯩꯇꯕ ꯂꯩꯕꯥꯛꯁꯤ ꯃꯆꯦꯠ ꯇꯥꯅ ꯀꯥꯏꯔꯛꯄꯒꯤ ꯃꯔꯝꯁꯤ ꯁꯤꯅꯤ ꯍꯥꯏꯕꯒꯤ ꯑꯦꯂꯤꯒꯦꯁꯟ ꯍꯥꯏꯗ꯭ꯔꯥ, ꯁꯤꯒꯨꯝꯕꯁꯨ ꯑꯗꯨꯝ ꯀꯩꯅꯣꯗ ꯑꯩꯈꯣꯏ ꯃꯁꯥꯃꯛꯅ ꯐꯣꯡꯗꯣꯛꯄꯒꯤ ꯁꯤ ꯋꯥꯐꯝꯁꯤꯃꯁꯨ ꯂꯩꯈ꯭ꯔꯦ꯫ ꯑꯗꯨꯅ ꯂꯥꯛꯆꯅꯤꯡꯕꯁꯦ ꯑꯩꯈꯣꯏꯒꯤ ꯆꯦꯃꯥꯗ ꯀꯣꯡꯒ꯭ꯔꯦꯁꯀꯤ ꯂꯨꯆꯤꯡꯕꯁꯤꯡꯅ ꯑꯩꯈꯣꯏꯒꯤ ꯏꯕꯣꯕꯤꯅꯁꯨ, ꯃꯦꯘꯆꯟꯗ꯭ꯔꯅꯁꯨ BJPꯒꯤ ꯗꯕꯜ ꯏꯟꯖꯤꯟꯅ ꯃꯩ ꯍꯧꯍꯟꯕꯅꯤ, ꯃꯩ ꯆꯥꯛꯍꯟꯕꯅꯤ ꯍꯥꯏꯅ ꯍꯨꯟꯕꯒꯤ ꯋꯥꯐꯝꯁꯨ ꯃꯌꯥꯝ ꯑꯃ ꯂꯩꯈ꯭ꯔꯦ꯫ ꯑꯗꯣ ꯍꯥꯟꯅꯒꯤ ꯑꯩꯈꯣꯏꯒꯤ ꯂꯩꯉꯥꯛꯀꯤꯗ ꯁꯨꯝ ꯇꯥꯏꯁꯤꯜꯂꯀꯥꯟꯗ ꯍꯥꯏꯕ ꯇꯥꯔꯦ, ꯁꯨꯃꯥꯏꯅ ꯑꯃꯅ ꯑꯃ ꯍꯨꯟꯅꯕꯒꯤ ꯋꯥꯐꯝꯁꯦ ꯁꯤꯁꯤꯅ ꯇꯣꯉꯥꯟ ꯊꯝꯈ꯭ꯔꯀꯥꯟꯗ ꯑꯩꯈꯣꯏꯅ ꯆꯨꯝꯊꯣꯛꯄꯒꯤ ꯌꯥꯕꯒꯤ ꯔꯨꯝꯗꯣ ꯃꯗꯨꯗ ꯊꯤꯕꯒꯤ ꯃꯇꯝꯁꯦ ꯌꯧꯗ꯭ꯔꯤꯕ꯭ꯔꯥ? ꯑꯗꯨꯅ ꯇꯥꯏꯅꯕꯒꯤ ꯃꯍꯨꯠꯇ ꯍꯥꯏꯕ ꯇꯥꯔꯦ, ꯇꯥꯏꯅꯕꯒꯤ ꯍꯩꯅꯕꯤ ꯁꯤꯒꯤꯁꯦ ꯑꯩꯈꯣꯏ ꯊꯥꯗꯣꯛꯑꯀꯥꯟꯗ ꯁꯣꯏꯔꯝꯃꯤꯕ ꯖꯒꯥꯁꯦ, ꯑꯦꯔꯤꯌꯥꯁꯦ ꯁ꯭ꯋꯥꯏꯗ ꯑꯩꯈꯣꯏꯅ ꯁꯦꯝꯗꯣꯛꯄ ꯌꯥꯕꯒꯤ ꯄꯣꯠꯇꯨꯗ ꯆꯪꯁꯤꯟꯕꯒꯤ ꯇꯉꯥꯏꯐꯗꯕꯗꯤ ꯂꯩꯇꯕ꯭ꯔꯥ ꯍꯥꯏꯕꯁꯦ ꯑꯍꯥꯟꯕꯗ ꯊꯝꯕꯤꯌꯨ ꯁ꯭ꯋꯥꯏꯗ꯫ ꯊꯥꯒꯠꯆꯔꯤ꯫ North East Window TV discussion ꯑꯁꯤ ꯌꯥꯎꯕ ꯐꯪꯖꯕꯁꯤ ꯑꯩ ꯌꯥꯝꯅ ꯊꯥꯒꯠꯆꯔꯤ, ꯅꯨꯡꯉꯥꯏꯖꯩ꯫ ꯑꯗꯨꯒ ꯏꯅꯥꯎ ꯏꯕꯦꯝꯃ ꯑꯅꯤꯕꯨꯁꯨ ꯑꯩ ꯏꯀꯥꯏ ꯈꯨꯝꯅꯕ ꯎꯠꯆꯔꯤ꯫ ꯇꯥꯕꯤꯔꯤꯕ ꯈ꯭ꯋꯥꯏ ꯄꯨꯝꯅꯃꯛꯄꯨꯁꯨ ꯑꯩ ꯏꯀꯣꯛ ꯅꯣꯟꯅ ꯈꯨꯔꯨꯝꯖꯔꯤ꯫ ꯑꯩꯈꯣꯏꯒꯤꯁꯤ Women's Views Towards Lok Sabha Election ꯍꯥꯏꯅ ꯍꯥꯏꯔꯤꯀꯣ꯫ ꯅꯨꯄꯤꯁꯤꯡꯁꯤꯒꯤ ꯃꯤꯠꯌꯦꯡꯁꯤ ꯏꯂꯦꯛꯁꯟꯁꯤꯗ ꯀꯔꯤ ꯍꯥꯏꯅ ꯌꯦꯡꯕꯒꯦ? ꯀꯅꯥꯅ ꯌꯥꯝ ꯇꯟꯗꯦ ꯃꯥꯟꯗꯦ ꯇꯧꯕꯁꯨ ꯌꯥꯎꯏ, ꯀꯅꯥ ꯑꯃꯅ ꯌꯥꯝ ꯀꯟꯅ ꯆꯦꯟꯗꯅ ꯍꯣꯠꯅꯕꯁꯨ ꯌꯥꯎꯔꯤ, ꯀꯥꯡꯕꯨ ꯑꯃꯅ ꯊꯋꯥꯏ ꯑꯣꯟꯊꯣꯛꯅ ꯌꯥꯎꯅ ꯑꯍꯤꯡ ꯅꯨꯡꯊꯤꯟ ꯐꯥꯎꯕ ꯇꯨꯝꯗꯪꯈꯩ ꯁꯣꯔꯣꯛꯇ ꯀꯔꯤꯗ ꯃꯌꯥꯝ ꯑꯆꯧ ꯑꯁꯥꯡ ꯎꯅꯕ, ꯑꯁꯤ ꯃꯌꯥꯝꯁꯤ ꯂꯩ꯫ ꯑꯁꯤꯒꯤ ꯑꯦꯠꯃꯣꯁꯐꯤꯌꯔ ꯀꯧꯏ ꯁꯤꯗ ꯂꯩꯔꯤꯁꯤ꯫ ꯑꯗꯨꯅ ꯍꯥꯏꯔꯤꯕ ꯁꯤꯒꯨꯝꯕ ꯑꯦꯠꯃꯣꯁꯐꯤꯌꯔ ꯑꯃꯁꯤ because of this Lok Sabha election, ꯏꯂꯦꯛꯁꯟꯁꯤꯅ ꯃꯔꯨ ꯑꯣꯏꯔꯀꯥꯟꯗ ꯂꯥꯛꯏꯕꯅꯤ꯫ ꯍꯨꯟꯅꯕ, ꯉꯥꯡꯅꯕ, ꯅꯠꯇ꯭ꯔꯒ ꯄꯥꯔꯇꯤ ꯑꯃꯅ ꯄꯥꯔꯇꯤ ꯑꯃ, ꯃꯗꯨꯗꯤ ꯇꯣꯉꯥꯟꯅ ꯊꯝꯈꯤꯁꯤ꯫ ꯑꯗꯨꯒ ꯑꯩꯈꯣꯏꯗ ꯅꯝꯕꯔ 1ꯗ ꯑꯩꯈꯣꯏꯅ ꯉꯁꯥꯏ ꯄꯟꯕꯤꯔꯤꯕ ꯃꯦꯒꯤ ꯇꯥꯡ 3ꯗꯒꯤꯅ ꯁꯤꯒꯤ ꯂꯥꯛꯏꯕ ꯃꯦꯒꯤ, ꯍꯌꯦꯡꯗ ꯉꯥꯏꯔꯦꯀꯣ ꯃꯦꯁꯤ, ꯃꯦꯒꯤ ꯇꯥꯡ 3ꯁꯤꯗ ꯑꯩꯈꯣꯏꯁꯤ ꯆꯍꯤ ꯐꯥꯔꯒꯅꯤ꯫ ꯃꯁꯤ ꯑꯣꯟꯊꯣꯛꯄ ꯀꯩꯅꯣ ꯑꯃꯗ ꯑꯩꯈꯣꯏꯁꯤ ꯏꯔꯥꯡꯗ ꯀꯣ, ꯑꯩꯈꯣꯏꯒꯤ ꯂꯥꯏꯕꯛ ꯊꯤꯕ, ꯑꯗꯒꯤ ꯃꯔꯥꯏꯕꯛ ꯊꯤꯕꯤ, ꯏꯆꯥꯁꯤꯡ ꯂꯨꯈ꯭ꯔꯥ ꯑꯣꯏꯍꯧꯕꯤ, ꯑꯗꯒꯤ ꯏꯆꯥꯁꯤꯡ ꯂꯝꯁꯤ ꯉꯥꯛꯅꯕ ꯍꯣꯠꯅꯕꯗ ꯃꯔꯥꯏꯕꯛ ꯊꯤꯈꯤꯕ, ꯑꯗꯒꯤ ꯏꯅꯣꯁꯦꯟ ꯁ꯭ꯇꯨꯗꯦꯟꯠꯁꯤꯡ ꯃꯔꯥꯏꯕꯛ ꯊꯤꯗꯅ ꯍꯥꯠꯇꯣꯛꯄꯤꯈꯤꯕ ꯌꯥꯝ ꯊꯣꯛꯑꯦ꯫ ꯂꯥꯟ ꯍꯥꯏꯗꯨ ꯀꯧꯔꯦ ꯁꯝꯂꯞꯅ ꯀꯣ꯫ ꯑꯩꯈꯣꯏꯒꯤ ꯁꯤ ꯌꯦꯛꯅꯕꯅ ꯑꯩꯈꯣꯏꯗ ꯇꯁꯦꯡꯅ ꯂꯥꯟꯗꯥꯔꯛꯄ ꯍꯥꯏꯕꯁꯤ ꯑꯣꯏꯈ꯭ꯔꯦ꯫ ꯑꯗꯨ ꯅꯥꯔꯣꯟꯗꯒꯤ ꯂꯨꯝꯃꯒ ꯐꯨꯔꯛꯄꯅꯤꯅ ꯑꯩꯗꯨ ꯀꯣꯛ ꯀꯥꯏꯔꯤꯕꯅꯤ꯫ ꯑꯃꯔꯣꯝꯗ ꯄ꯭ꯔꯃꯥꯜ ꯑꯃꯗ ꯅꯥꯔꯣꯟꯗꯒꯤ ꯐꯨꯔꯛꯄ ꯊꯤꯜꯂꯛꯄꯅꯤꯅ ꯊꯥꯡꯗꯨꯅ ꯅꯥꯔꯣꯜ ꯑꯣꯏꯔꯝꯗ꯭ꯔꯒꯗꯤ ꯊꯥꯡꯗꯣ ꯑꯩꯉꯣꯟꯗ ꯌꯧꯔꯝꯗꯕꯁꯨ ꯌꯥꯏ, ꯑꯗꯨꯕꯨ ꯅꯥꯔꯣꯟ ꯑꯣꯏꯕꯅꯤꯅ ꯊꯤꯜꯂꯛꯈ꯭ꯔꯦ, ꯂꯥꯟ ꯇꯥꯔꯛꯈ꯭ꯔꯦ, ꯑꯩꯈꯣꯏꯗ, ꯑꯩꯈꯣꯏ ꯄꯨꯝꯅꯃꯛ ꯗꯁꯥ ꯇꯥꯔꯦ꯫ ꯑꯗꯨꯅ ꯑꯩꯈꯣꯏꯗꯤ ꯂꯩꯃꯤꯟꯅꯔꯤꯕ ꯑꯩꯈꯣꯏꯗꯨ ꯅꯨꯡꯁꯤ ꯆꯥꯟꯅꯅ ꯂꯩꯁꯤ, ꯂꯩꯁꯤ ꯍꯥꯏꯕꯁꯤ ꯁꯥꯟꯇꯤ ꯑꯃꯨꯛꯇꯪ ꯍꯟꯅ ꯄꯨꯔꯛꯄꯁꯤ, ꯔꯤꯁꯇꯣꯔꯦꯁꯟ ꯍꯥꯏꯔꯤꯁꯦꯀꯣ, ꯔꯦꯁꯇꯣꯔꯦꯁꯟ ꯑꯣꯐ ꯄꯤꯁ꯫ ꯑꯩꯈꯣꯏꯅ ꯂꯝꯗꯝꯁꯤꯗ ꯑꯃꯨꯛꯇꯪ ꯍꯟꯅ ꯁꯥꯟꯇꯤ ꯄꯨꯔꯛꯄ ꯍꯥꯏꯁꯤꯅ ꯅꯝꯕꯔ 1ꯅꯦꯕ ꯑꯩꯈꯣꯏꯒꯤ ꯁꯣꯂꯨꯁꯟꯒꯤ꯫ ꯑꯗꯨ ꯃꯇꯧ ꯀꯔꯝꯅ ꯄꯨꯔꯛꯀꯅꯤ ꯍꯥꯏꯕ ꯄꯣꯠ ꯑꯃ, ꯀꯣꯏꯁꯟ ꯑꯃ ꯂꯩꯕ ꯌꯥꯏꯑꯕ꯫ ꯀꯔꯝ ꯍꯥꯏꯅꯗꯤ ꯄꯨꯔꯛꯀꯗꯧꯔꯤꯕ? ꯑꯩꯈꯣꯏ ꯃꯌꯥꯝꯅ ꯂꯥꯎꯔꯤꯕ ꯅꯠꯇ꯭ꯔꯒ ꯉꯥꯛꯏꯕ, ꯆꯤꯡꯗ ꯃꯥꯟꯗ, ꯂꯣꯌꯥ ꯂꯣꯏꯖꯤꯡꯗ ꯏꯆꯥꯁꯤꯡꯅ ꯍꯣꯠꯅꯔꯤꯕ, ꯅꯨꯄꯤ ꯑꯉꯥꯡ ꯇꯨꯝꯗꯅ ꯂꯩꯔꯤꯕ, ꯁꯤꯃꯛꯅ ꯉꯝꯂꯒꯗ꯭ꯔꯥ? ꯑꯗꯨꯁꯨ ꯃꯈꯣꯏ ꯈꯟꯅꯕꯅ ꯌꯦꯡꯕ ꯌꯥꯏ꯫ ꯄꯣꯂꯤꯇꯤꯀꯦꯂꯤ ꯑꯃꯨꯛ ꯃꯁꯤꯗ ꯑꯆꯧꯕ ꯂꯩꯉꯥꯛ ꯇꯧꯔꯤꯕ ꯑꯁꯤꯒꯤ ꯁꯥꯁꯣꯟ ꯑꯁꯤꯒꯤ ꯑꯃꯁꯨꯡ ꯁꯦꯟꯇꯔꯗ ꯑꯩꯈꯣꯏꯗꯤ ꯌꯥꯝꯖꯗꯕ, ꯃꯤ ꯃꯁꯤꯡ ꯌꯥꯝꯖꯗꯕ, ꯁ꯭ꯇꯦꯠꯁꯤ ꯂꯥꯏꯔꯕ, ꯌꯥꯝꯅꯁꯨ ꯄꯤꯛꯄ, ꯂꯥꯏꯔꯕ ꯁ꯭ꯇꯦꯠ ꯑꯃꯁꯨ ꯑꯣꯏꯕꯅꯤꯅ, ꯑꯩꯈꯣꯏꯁꯤ ꯁꯦꯡꯅ ꯍꯥꯏꯔꯒꯗꯤ ꯁꯦꯟꯇꯔꯗ ꯉꯝꯅ ꯑꯩꯈꯣꯏꯁꯤ ꯇꯥꯡꯖꯔꯒ ꯇꯥꯡꯖꯔꯒ ꯂꯩꯕꯅꯤ꯫ ꯑꯁꯤꯒꯤ ꯇꯥꯡꯖꯔꯒ ꯇꯥꯡꯖꯔꯒ ꯂꯩꯕꯁꯤ ꯑꯩꯈꯣꯏ ꯅꯨꯡꯉꯥꯏꯕ ꯅꯠꯇꯦ꯫ ꯑꯩꯈꯣꯏ ꯄꯨꯛꯅꯤꯡ ꯌꯥꯝ ꯅꯨꯡꯁꯤꯈ꯭ꯔ ꯄꯣꯠꯅꯤ꯫ ꯑꯩꯈꯣꯏꯁꯦ ꯑꯣꯟꯊꯣꯛꯅ ꯇꯥꯊꯤꯅ ꯅꯠꯇ꯭ꯔꯒ ꯑꯩꯈꯣꯏꯗ ꯇꯧꯕꯤꯔꯤꯕ ꯇ꯭ꯔꯤꯠꯃꯦꯟꯁꯦ ꯑꯩꯈꯣꯏ ꯄꯦꯟꯗꯦ꯫ ꯁꯤꯗꯤ BJPꯒꯤ ꯋꯥ ꯂꯩꯇꯦ, ꯀꯣꯡꯒ꯭ꯔꯦꯁꯀꯤ ꯂꯩꯇꯦ, ꯑꯣꯜ ꯑꯣꯔꯒꯅꯥꯏꯖꯦꯁꯟ ꯌꯨꯅꯤꯠꯁ ꯄꯨꯝꯅꯃꯛꯅ ꯑꯩꯈꯣꯏꯁꯦ ꯂꯣꯏꯅ ꯄꯨꯛꯅꯤꯡꯁꯤ ꯅꯨꯡꯁꯤꯔꯒ ꯂꯩꯕ ꯄꯣꯠꯅꯤ꯫ ꯀꯔꯤꯅꯣ ꯇꯧꯕꯤꯔꯤꯁꯤꯕꯣ ꯑꯩꯈꯣꯏꯁꯦ ꯍꯥꯏꯕꯁꯤ ꯑꯩꯈꯣꯏ ꯄꯨꯝꯅꯃꯛꯅ ꯍꯪꯉꯤꯕꯅꯤ꯫ ꯑꯗꯨꯕꯨ ꯂꯥꯛꯏꯕ 18ꯁꯨꯕ ꯂꯣꯛ ꯁꯚꯥ ꯏꯂꯦꯛꯁꯟꯒꯤ ꯄꯣꯠꯁꯤꯗꯤ ꯃꯥꯅ ꯚꯥꯔꯠꯀꯤ ꯁꯪꯕꯤꯙꯥꯟꯗ ꯌꯥꯎꯔꯤꯕꯅꯤꯅ, ꯃꯥꯒꯤ ꯀꯣꯟꯁꯇꯤꯇ꯭ꯌꯨꯁꯟꯗꯨꯅ ꯄꯤꯔꯤꯕ ECI, ꯑꯩꯈꯣꯏꯒꯤ ꯏꯂꯦꯛꯁꯟ ꯀꯃꯤꯁꯟ ꯑꯣꯐ ꯏꯟꯗꯤꯌꯥ ꯍꯥꯏꯕꯁꯤ ꯀꯣꯟꯁꯇꯤꯇ꯭ꯌꯨꯁꯅꯦꯜ ꯃꯥꯁꯨ ꯕꯣꯗꯤ ꯑꯃꯅꯤ꯫ ꯃꯉꯣꯟꯗ ꯍꯛ ꯌꯥꯝ ꯄꯤꯔꯤ, ꯃꯉꯣꯟꯗ ꯄꯥꯋꯔ ꯌꯥꯝ ꯄꯤꯔꯤ꯫ ꯁꯨꯝꯕ ꯂꯥꯛꯄ ꯃꯇꯝꯗ ꯑꯩꯈꯣꯏ ꯁ꯭ꯇꯦꯠꯁꯤ ꯑꯩꯈꯣꯏꯅ ꯏꯔꯥꯡ ꯌꯥꯝ ꯂꯩ, ꯑꯩꯈꯣꯏ ꯃꯇꯝ ꯈꯔ ꯏꯔꯥꯡꯁꯤ ꯅꯦꯝꯊꯔꯒ ꯇꯧꯖꯒꯦ ꯍꯥꯏꯕꯗ ꯌꯥꯗꯕ ꯈꯔ ꯂꯥꯛꯏ꯫ ꯑꯗꯒꯤ ꯑꯩꯈꯣꯏ ꯌꯥꯎꯍꯧꯗ꯭ꯔꯦꯅ ꯈꯟꯕ ꯃꯇꯝꯗ ꯑꯩꯈꯣꯏꯒꯤ ꯁ꯭ꯇꯦꯠ ꯑꯃꯅ ꯁꯦꯟꯇꯔꯒꯤ ꯂꯩꯔꯤꯕ ꯑꯁꯤꯗꯒꯤ ꯈꯨꯗꯣꯡꯆꯥꯕ ꯂꯧꯖꯒꯗꯕ, ꯁꯦ ꯗꯦꯕꯂꯞꯃꯦꯟꯕꯨ ꯑꯣꯏꯔꯣ, ꯅꯠꯇ꯭ꯔꯒ ꯀꯟꯁꯇ꯭ꯔꯛꯁꯟ ꯑꯣꯏꯔꯣ, ꯍꯦꯜꯊ ꯁꯦꯛꯇꯔ ꯑꯣꯏꯔꯣ, ꯅꯠꯇ꯭ꯔꯒ ꯑꯦꯖꯨꯀꯦꯁꯅꯦꯜ ꯁꯦꯛꯇꯔ ꯑꯣꯏꯔꯣ, ꯍꯥꯏꯔꯤꯕ ꯁꯦꯛꯇꯔꯁꯤꯡꯁꯤꯒꯤ ꯆꯥꯎꯈꯠ ꯊꯧꯔꯥꯡꯗ ꯑꯩꯈꯣꯏꯗꯨ ꯈꯨꯗꯣꯡꯆꯥꯕꯁꯤ ꯑꯩꯈꯣꯏ ꯈꯔ ꯁꯣꯏꯗꯅꯃꯛ ꯋꯥꯠꯂꯛꯀꯅꯤ꯫ ꯑꯗꯨꯅ ꯑꯩꯈꯣꯏꯁꯤ ꯇꯣꯉꯥꯟꯅ ꯑꯩꯈꯣꯏꯒꯤꯁꯤ ꯏꯪꯊꯔꯒ ꯇꯧꯒꯦ ꯍꯥꯏꯕꯗ ꯁꯤꯒꯤꯁꯨ ꯈꯤꯇꯪ ꯌꯥꯗꯕ ꯑꯃ ꯂꯩꯕ ꯃꯥꯜꯂꯤ ꯀꯣ꯫ ꯑꯗꯨꯅ ꯏꯂꯦꯛꯁꯟ ꯀꯃꯤꯁꯟ ꯑꯣꯐ ꯏꯟꯗꯤꯌꯥꯅ ꯃꯥ ꯔꯨꯂꯤꯡ ꯃꯥꯅ ꯇꯧꯔꯛꯀꯗꯣꯏꯅꯤ꯫ ꯁꯤ ꯇꯧ, ꯁꯤ ꯇꯧ, ꯁ꯭ꯇꯦꯠꯁꯤꯒꯤꯅ ꯁꯤꯅꯤ, ꯁ꯭ꯇꯦꯠꯁꯤꯒꯤꯅ ꯁꯤꯅꯤ, ꯃꯍꯥꯔꯥꯁꯇ꯭ꯔꯅ ꯁꯤꯅꯤ, ꯒꯨꯖꯔꯥꯠꯅ ꯁꯤꯅꯤ, ꯅꯣꯔꯠ ꯏꯁꯅ ꯁꯤꯅꯤ ꯍꯥꯏꯕꯁꯤꯒꯤ ꯀꯌꯥꯠꯁꯤ ꯂꯣꯏꯅ ꯌꯥꯠꯂꯒ ꯂꯣꯏꯔꯀꯥꯟꯗ ꯃꯁꯤ ꯃꯥꯒꯤ ꯉꯁꯥꯏꯒꯤ ꯚꯥꯔꯠꯀꯤ ꯁꯪꯕꯤꯙꯥꯟꯗꯨꯒꯤ ꯃꯅꯨꯡꯗ ꯂꯩꯔꯨꯕꯅꯤꯅ ꯃꯥꯒꯤ ꯄꯥꯋꯔ ꯅꯠꯇ꯭ꯔꯒ ꯃꯥꯒꯤ ꯔꯨꯂꯤꯡ ꯅꯠꯇ꯭ꯔꯒ ꯃꯥꯒꯤ ꯁꯤꯁꯇꯦꯝ ꯑꯗꯨꯒ ꯃꯥꯒꯤ ꯑꯦꯗꯃꯤꯅꯤꯁꯇ꯭ꯔꯦꯁꯟ ꯄꯨꯝꯅꯃꯛꯁꯤ ꯉꯁꯤ ꯂꯥꯎꯊꯣꯔꯛꯑꯀꯥꯟꯗ ꯑꯩꯈꯣꯏꯅ ꯂꯣꯛ ꯁꯚꯥ ꯏꯂꯦꯛꯁꯟ ꯍꯥꯏꯕꯁꯤ ꯐꯪꯉꯤꯕꯅꯦ ꯍꯥꯏꯕ, ꯂꯥꯛꯏꯕꯅꯦ ꯍꯥꯏꯕꯀꯣ꯫ ꯑꯗꯨꯕꯨ ꯑꯩꯈꯣꯏꯅ ꯋꯥꯔꯧꯏ꯫ ꯑꯩꯈꯣꯏꯅ ꯀꯔꯤꯒꯤ ꯋꯥꯔꯧꯔꯤꯅꯣ? ꯑꯩꯈꯣꯏꯗꯤ ꯂꯥꯟꯁꯤ ꯌꯥꯝ ꯀꯟꯅ ꯇꯧꯏ꯫ ꯑꯗꯨꯒ ꯁꯦꯟꯇꯔꯅꯁꯨ ꯑꯩꯈꯣꯏꯗ ꯈꯤꯇꯪ ꯅꯨꯡꯁꯤ ꯆꯥꯟꯅꯅ ꯌꯦꯡꯕꯤꯕꯁꯤ ꯋꯥꯠꯄꯒꯨꯝꯅꯁꯨ ꯇꯧꯕ꯭ꯔꯥ ꯍꯥꯏꯕꯁꯤ ꯑꯩꯈꯣꯏ ꯅꯨꯄꯤ ꯑꯉꯥꯡ ꯃꯃꯥ ꯑꯣꯏꯕꯤꯁꯤꯡ ꯀꯔꯤꯁꯤꯡꯁꯤ ꯄꯨꯛꯅꯤꯡꯁꯤ ꯌꯥꯝ ꯅꯨꯡꯁꯤꯔꯒ ꯂꯩꯕ ꯑꯗꯨꯒꯨꯝꯕ ꯄꯨꯡꯖꯥ ꯑꯃꯅꯤ, ꯇꯥꯡꯀꯛ ꯑꯃꯅꯤ꯫ ꯑꯗꯨꯒ ꯂꯣꯏꯅꯅ ꯁꯤ ꯂꯩ ꯍꯥꯏꯗꯨꯅ ꯁꯤ ꯂꯩꯅ ꯂꯩꯅ ꯏꯂꯦꯛꯁꯟꯗꯤ ꯂꯥꯎꯊꯣꯛꯄꯤꯔꯛꯑꯦ꯫ ꯑꯗꯨ ꯏꯂꯦꯛꯁꯟꯗꯨꯗ ꯑꯩꯈꯣꯏꯁꯤ ꯆꯤꯊ ꯅꯥꯟꯊꯕ ꯌꯥꯗ꯭ꯔꯦ꯫ ꯑꯗꯨ ꯑꯣꯏꯔꯒꯗꯤ ꯉꯁꯥꯏꯒꯤ ꯑꯩꯈꯣꯏ ꯅꯨꯄꯤ ꯑꯣꯏꯕꯤ ꯃꯌꯥꯝꯁꯤꯅ, ꯃꯃꯥ ꯑꯣꯏꯔꯤꯕꯁꯤꯡꯁꯤꯅ, ꯅꯠꯇ꯭ꯔꯒ ꯑꯩꯈꯣꯏꯒꯤ ꯌꯥꯝꯅ ꯊꯧꯅꯥ ꯐꯕꯤ ꯃꯌꯥꯝ, ꯑꯩꯈꯣꯏꯒꯤ ꯂꯩꯕꯥꯛꯇꯤ ꯇꯁꯦꯡꯅ ꯄꯤꯛꯆꯔꯒꯁꯨ ꯌꯥꯝꯅ ꯃꯇꯤꯛ ꯃꯒꯨꯟꯗꯤ ꯂꯩꯕꯅꯤ, ꯃꯣꯏꯅ ꯈꯪꯗ ꯇꯧꯔꯤꯅꯤ꯫ ꯑꯩꯈꯣꯏꯒꯤ ꯂꯝꯁꯤꯗꯤ ꯌꯥꯝ ꯃꯇꯤꯛ ꯆꯥꯕꯤ ꯂꯩ, ꯃꯇꯤꯛ ꯆꯥꯕ ꯂꯩ, ꯊꯧꯅꯥ ꯐꯕ ꯂꯩ, ꯁꯥꯟꯅꯕꯗ ꯑꯩꯈꯣꯏ ꯑꯗꯨꯝ ꯃꯥꯡꯖꯤꯟ ꯊꯥꯕ ꯑꯗꯨꯒꯨꯝꯕ ꯄꯤꯛꯆꯔꯒꯁꯨ ꯑꯗꯨꯒꯤ ꯃꯇꯤꯛ ꯃꯒꯨꯟ ꯆꯦꯟꯕ ꯁ꯭ꯇꯦꯠ ꯑꯃꯅꯤ ꯑꯩꯁꯦ, ꯑꯩ ꯍꯥꯏꯖꯒꯦ ꯀꯣ꯫ ꯑꯗꯨꯅ ꯑꯩꯈꯣꯏꯅ ꯇꯧꯅꯤꯡ ꯇꯧꯅꯤꯡꯕ ꯇꯧꯕ, ꯅꯠꯇ꯭ꯔꯒ ꯉꯁꯤ ꯏꯂꯦꯛꯁꯟ ꯂꯥꯛꯑꯦ, ꯑꯣꯀꯦ, ꯃꯣꯏꯅ ꯅꯝꯗꯅ ꯑꯩꯈꯣꯏꯗ ꯔꯨꯂꯤꯡ ꯇꯧꯈ꯭ꯔꯦ, ꯑꯩꯈꯣꯏ ꯅꯥꯟꯊꯕ ꯌꯥꯗ꯭ꯔꯦ, ꯑꯩꯈꯣꯏꯁꯨ ꯊꯩꯗꯣꯛꯍꯧꯕ ꯌꯥꯗ꯭ꯔꯦ꯫ ꯑꯗꯨ ꯑꯣꯏꯔꯒꯗꯤ ꯑꯩꯈꯣꯏꯒꯤ ꯃꯤꯠꯌꯦꯡꯁꯦ, ꯑꯩꯈꯣꯏꯁꯦ ꯚꯣꯠ ꯊꯥꯗꯗꯅ ꯂꯣꯏꯅꯃꯛꯁꯦ ꯑꯩꯈꯣꯏꯁꯦ ꯁꯥꯏꯂꯦꯟꯇ ꯇꯣꯛꯑꯒꯗ꯭ꯔꯥ? ꯑꯩꯈꯣꯏ ꯍꯪꯕ ꯌꯥꯏꯑꯕ, ꯇꯣꯛꯑꯁꯤꯔꯥ? ꯌꯥꯝ ꯋꯥꯔꯧꯏ ꯑꯩꯈꯣꯏꯁꯤ꯫ ꯅꯔꯦꯟꯗ꯭ꯔ ꯃꯣꯗꯤꯖꯤꯅ ꯑꯩꯈꯣꯏꯕꯨ ꯈꯔ ꯊꯧꯁꯥꯕꯤꯗꯕ ꯃꯥꯜꯂꯤ, ꯑꯩꯈꯣꯏꯒꯤ ꯂꯥꯟꯁꯤ ꯌꯥꯝ ꯀꯨꯏꯅ ꯇꯧꯕꯤꯃꯜꯂꯤ, ꯑꯩꯈꯣꯏꯒꯤ ꯃꯤ ꯌꯥꯝ ꯁꯤꯃꯜꯂꯤ, ꯑꯩꯈꯣꯏ ꯉꯁꯤ ꯐꯥꯎꯕ ꯌꯨꯝꯗ ꯍꯟꯖꯤꯟꯕ ꯐꯪꯗ꯭ꯔꯤ, ꯃꯤ ꯀꯌꯥ ꯃꯄꯣꯠ ꯃꯔꯟ, ꯃꯌꯨꯝ ꯃꯀꯩ ꯃꯩ ꯆꯥꯛꯇꯅ ꯃꯥꯡꯈꯤꯕ ꯀꯌꯥ ꯌꯥꯎꯏ, ꯃꯄꯨꯔꯣꯏꯕ꯫ ꯑꯁꯤꯒꯨꯝꯕꯒꯤ ꯄꯣꯠꯁꯤꯒꯤ ꯅꯦꯝꯊꯅꯕ ꯄꯣꯠꯁꯤ, ꯁꯣꯂꯨꯁꯟꯁꯤ, ꯃꯤꯠꯌꯦꯡꯁꯤ ꯑꯃꯠꯇ ꯈꯨꯠꯁꯤ ꯊꯥꯔꯛꯇ꯭ꯔꯕ꯭ꯔꯥ ꯍꯥꯏꯕꯁꯤꯃꯗ ꯑꯩꯈꯣꯏꯁꯤ ꯆꯤꯡꯅꯔꯒ, ꯏꯃꯣꯁꯅꯦꯜ ꯑꯣꯏꯗꯅ, ꯄꯨꯛꯅꯤꯡꯁꯤ ꯌꯥꯝ ꯅꯨꯡꯁꯤꯔꯒ ꯑꯩꯈꯣꯏꯁꯤ ꯄꯦꯍꯧ ꯄꯦꯍꯧ ꯇꯧꯔꯤꯕ ꯇꯥꯡꯀꯛꯅꯦꯕꯀꯣ꯫ ꯑꯗꯨꯕꯨ ꯏꯂꯦꯛꯁꯟꯗꯤ ꯅꯥꯟꯊꯣꯛꯄ ꯌꯥꯗꯕꯅꯤꯅ ꯏꯂꯦꯛꯁꯟꯁꯤ ꯂꯥꯛꯑꯦ꯫ ꯑꯗꯨ ꯑꯣꯏꯔꯒꯗꯤ ꯑꯗꯨ ꯇꯧꯏ ꯍꯥꯏꯗꯅ ꯏꯂꯦꯛꯁꯟꯁꯤ ꯑꯩꯈꯣꯏ ꯇꯣꯛꯀꯗ꯭ꯔꯥ? ꯁꯤꯁꯨ ꯇꯣꯛꯄ ꯌꯥꯗꯦ꯫ ꯃꯔꯝꯗꯤ ꯃꯤꯒꯤ ꯃꯦꯟꯗꯦꯠ, ꯃꯤꯒꯤ, ꯑꯩꯈꯣꯏꯒꯤ ꯚꯣꯇꯤꯡ ꯔꯥꯏꯠꯇꯣ ꯑꯩ ꯀꯗꯥꯏꯗ ꯃꯥꯡꯍꯜꯂꯨꯅꯤ? ꯑꯩꯒꯤ ꯚꯣꯇꯤꯡ ꯔꯥꯏꯠꯁꯤ ꯏꯕꯦꯝꯃꯒꯤ ꯂꯩꯔꯤ, ꯑꯩꯒꯤ ꯂꯩꯔꯤ, ꯏꯅꯥꯎꯒꯤ ꯂꯩꯔꯤ, ꯂꯩꯔꯤ꯫ ꯂꯩꯔꯤꯕ ꯃꯌꯥꯝꯁꯤ ꯑꯩꯈꯣꯏ ꯚꯣꯇꯤꯡ ꯔꯥꯏꯠꯁꯤꯗꯤ ꯇꯧꯒꯗꯧꯕ ꯑꯩꯈꯣꯏꯅ ꯀꯔꯝꯕ ꯀꯥꯡꯂꯨꯞꯇ ꯅꯠꯇ꯭ꯔꯒ ꯀꯔꯝꯕ ꯗꯣꯜꯗ, ꯀꯔꯝꯕ ꯃꯤꯔꯦꯞꯇ, ꯃꯤꯁꯛꯇ ꯑꯩꯈꯣꯏꯅ ꯚꯣꯠꯁꯤ ꯄꯤꯔꯒ ꯑꯩꯈꯣꯏꯒꯤ ꯃꯤꯍꯨꯠ ꯑꯣꯏꯅ ꯑꯥꯒꯤ ꯄꯥꯔꯂꯤꯌꯥꯃꯦꯟꯠꯀꯤ ꯂꯩꯃꯥꯏ ꯇꯥꯅ ꯑꯩꯈꯣꯏꯁꯤ ꯊꯥꯗꯧꯔꯤꯅꯣ ꯍꯥꯏꯕꯒꯤ ꯋꯥꯍꯪ ꯑꯃ ꯂꯥꯛꯏ꯫ ꯉꯁꯤ ꯑꯩꯈꯣꯏꯗ ꯏꯂꯦꯛꯁꯟꯒꯤꯅꯦ ꯍꯥꯏꯗꯅ ꯊꯣꯛꯄꯤꯔꯛꯏꯕ ꯑꯩꯈꯣꯏ ꯇꯝꯄꯥꯛꯇ ꯍꯥꯏꯇꯥꯔꯦ, ꯚꯦꯂꯤꯗ ꯑꯩꯈꯣꯏ ꯇꯔꯨꯛꯅꯤ꯫ ꯀꯣ, ꯇꯔꯨꯛꯁꯤꯒꯤ ꯃꯅꯨꯡꯗ ꯌꯪ ꯌꯪ ꯂꯥꯎꯕꯁꯤ ꯃꯤ ꯑꯍꯨꯝꯗꯤ ꯌꯪ ꯌꯪ ꯂꯥꯎꯏ ꯍꯥꯏꯅ ꯂꯧꯖꯒꯦ꯫ ꯑꯩ ꯃꯔꯤꯃꯛꯁꯨ ꯍꯥꯏꯅꯤꯡꯗ꯭ꯔꯤ, ꯑꯍꯨꯝꯃꯛꯇꯤ ꯌꯥꯝꯅ ꯌꯪ ꯌꯪ ꯂꯥꯎꯏ, ꯃꯇꯤꯛ ꯂꯣꯏꯅ ꯆꯥꯏ ꯊꯣꯛꯂꯛꯏꯕꯁꯤꯡꯁꯤ꯫ ꯑꯗꯨꯒ ꯇꯁꯦꯡꯅ ꯑꯩꯈꯣꯏ ꯅꯨꯄꯤꯁꯤꯡꯅ ꯃꯤꯠꯌꯦꯡ ꯑꯃ ꯌꯦꯡꯍꯧꯕ ꯌꯥꯏ꯫ ꯃꯔꯝꯗꯤ ꯀꯨꯏꯗ꯭ꯔꯤ, ꯑꯩꯈꯣꯏ ꯊꯥ ꯑꯃꯅꯤꯒꯤ, ꯑꯩ ꯇꯥꯔꯤꯛꯇꯤ ꯑꯩ ꯆꯞ ꯆꯥꯅ ꯍꯥꯏꯕ ꯉꯝꯖꯗ꯭ꯔꯦ꯫ ꯑꯗꯨꯒ ꯑꯩꯈꯣꯏꯁꯤ ꯅꯨꯄꯤꯁꯤꯡꯒꯤ ꯕꯤꯜ ꯑꯃ, ꯑꯩꯈꯣꯏꯒꯤ ꯔꯤꯖꯥꯔꯕꯦꯁꯟꯒꯤ ꯑꯃ ꯄꯥꯁ ꯇꯧꯈ꯭ꯔꯦꯗꯅ, ꯇꯧꯈ꯭ꯔꯦ ꯍꯥꯏꯕꯀꯣ꯫ ꯑꯩꯈꯣꯏꯒꯤ ꯋꯨꯃꯦꯟ, ꯑꯩꯈꯣꯏꯒꯤ ꯔꯤꯖꯥꯔꯕꯦꯁꯟꯒꯤ 33%ꯀꯤ ꯑꯃ, ꯃꯗꯨꯃꯗꯤ ꯃꯣꯗꯤꯒꯤ ꯍꯥꯛꯇꯛꯇ ꯚꯥꯔꯠꯀꯤ ꯅꯨꯄꯤꯁꯤꯡꯗꯤ ꯌꯥꯝ ꯍꯔꯥꯎꯈꯤ꯫ ꯑꯩꯈꯣꯏꯒꯤꯅ ꯂꯥꯟꯁꯤ ꯂꯩꯕꯗꯒꯤ ꯑꯩꯈꯣꯏꯅ ꯍꯔꯥꯎꯕꯁꯤ ꯉꯝꯈꯤꯗꯕꯅꯦꯕ꯫ ꯁꯤꯒꯨꯝꯕ ꯑꯃ ꯀꯨꯏꯔꯕ ꯄꯣꯠꯅꯤ ꯃꯁꯤ꯫ ꯗꯦꯕꯤ ꯒꯧꯔꯥ ꯍꯥꯏꯅ ꯂꯩꯔꯝꯕ ꯃꯃꯥꯡꯉꯩꯒꯤ ꯁꯤꯒꯤ ꯄ꯭ꯔꯥꯏꯝ ꯃꯤꯅꯤꯁꯇꯔꯁꯤꯒꯤ ꯍꯥꯛꯇꯛꯇꯒꯤ ꯃꯁꯤꯒꯤ ꯄꯣꯠꯁꯤ ꯄꯨꯈꯠꯂꯛꯄꯗ, ꯄꯨꯈꯠꯂꯛꯄꯗ, ꯄꯨꯈꯠꯂꯛꯄꯗ ꯑꯗꯨꯝ ꯐꯦꯜ ꯑꯣꯏꯗꯅ, ꯑꯣꯏꯗꯅ, ꯑꯣꯏꯗꯅ ꯂꯥꯛꯄꯗꯨꯅ, ꯍꯟꯗꯛꯀꯤ ꯁꯤꯗꯗ ꯑꯩꯈꯣꯏꯁꯤ ꯐꯪꯉꯤ꯫ ꯑꯗꯨꯅ ꯁꯤꯒꯨꯝꯕꯁꯤ ꯈꯨꯗꯣꯜꯅꯦꯅ ꯑꯩꯈꯣꯏꯅ, ꯁꯔꯀꯥꯔꯁꯤꯒꯤ ꯈꯨꯗꯣꯜꯅꯦꯅ ꯑꯩꯈꯣꯏ ꯂꯧꯗꯕ ꯉꯝꯗꯦ, ꯂꯧꯗꯕ ꯌꯥꯔꯣꯏ꯫ ꯑꯗꯨꯒ ꯁꯤꯗ ꯑꯩꯈꯣꯏꯒꯤ ꯆꯞ ꯆꯥꯕ ꯔꯤꯖꯥꯔꯕꯦꯁꯟꯁꯤꯡ ꯑꯁꯤꯗꯤ ꯑꯦꯁꯦꯝꯕ꯭ꯂꯤꯗ, ꯂꯣꯛ ꯁꯚꯥꯗ, ꯍꯟꯗꯛꯇꯤ ꯅꯨꯄꯤꯁꯨ ꯌꯥꯝ ꯊꯣꯛꯑꯦ꯫ ꯅꯨꯄꯤ ꯌꯥꯝ, 16% ꯅꯨꯄꯤ ꯐꯪꯈ꯭ꯔꯦꯕ ꯍꯧꯖꯤꯛꯇꯤ꯫ ꯑꯩꯈꯣꯏꯒꯤꯁꯤꯅ ꯑꯩꯈꯣꯏ ꯏꯔꯥꯡꯁꯤꯅ ꯍꯛꯃꯟꯗꯅ ꯑꯩꯈꯣꯏꯁꯤ ꯇꯁꯦꯡꯅ ꯑꯗꯣꯝꯗ ꯃꯥꯏ ꯑꯣꯟꯁꯤꯟꯕ ꯉꯝꯗ꯭ꯔꯦ, ꯑꯩꯈꯣꯏꯒꯤ ꯅꯨꯄꯤ ꯃꯤꯊꯣꯛ ꯄꯨꯊꯣꯛꯄ ꯉꯝꯗ꯭ꯔꯦ ꯀꯣ꯫ ꯑꯩꯈꯣꯏꯁꯨ ꯄꯨꯊꯣꯛꯄ ꯀꯔꯤꯒꯤ ꯌꯥꯗꯅꯤ? ꯑꯌꯥꯕ ꯂꯩꯔꯕꯅꯤꯅ꯫ ꯑꯗꯨꯕꯨ ꯑꯩꯈꯣꯏꯒꯤ ꯍꯧꯖꯤꯛ ꯂꯩꯔꯤꯕ ꯏꯔꯥꯡꯁꯤꯅ ꯃꯔꯝ ꯑꯣꯏꯔꯒ ꯑꯩꯈꯣꯏꯁꯤ ꯊꯩꯗꯣꯛꯑꯒ ꯂꯩꯔꯦ, ꯑꯩꯈꯣꯏꯁꯤ ꯅꯥꯊꯩꯔꯒ ꯂꯩꯔꯦ꯫ ꯄꯥꯡꯒꯟ ꯊꯣꯛꯀꯦ ꯇꯧꯏ, ꯈꯤꯇꯪ ꯏꯇꯨ ꯏꯃꯥꯟ ꯁꯣꯟꯒꯨꯝ ꯇꯧꯏ ꯇꯧꯗꯅ ꯑꯩꯈꯣꯏꯁꯤ ꯂꯩꯕꯅꯤ ꯁꯨꯃꯥꯏꯅꯀꯣ꯫ ꯑꯗꯨꯅ ꯑꯩꯅ ꯍꯥꯏꯖꯅꯤꯡꯉꯤꯕ ꯄꯣꯠꯇꯤ, ꯂꯣꯛ ꯁꯚꯥ ꯏꯂꯦꯛꯁꯟ 18 ꯁꯨꯕꯁꯤ ꯂꯥꯛꯏꯕꯁꯤ ꯑꯩꯈꯣꯏ ꯅꯥꯟꯊꯣꯛꯍꯟꯕ ꯌꯥꯗꯦ꯫ ꯑꯩꯈꯣꯏꯒꯤ ꯃꯤꯍꯨꯠ, ꯑꯩꯈꯣꯏꯒꯤ ꯊꯣꯛꯂꯛꯏꯕꯁꯤꯡꯁꯤ ꯃꯇꯤꯛ ꯂꯣꯏꯅ ꯆꯥꯏ, ꯂꯣꯏꯅꯃꯛ ꯃꯍꯩ ꯃꯁꯤꯡ ꯍꯩ꯫ ꯑꯗꯨꯒ ꯃꯁꯤꯗ ꯑꯩꯈꯣꯏꯅ ꯚꯣꯠꯁꯤ ꯑꯩꯈꯣꯏ ꯋꯥꯔꯕꯅꯤ, ꯂꯥꯟ ꯇꯧꯔꯕꯅꯤ ꯍꯥꯏꯗꯅ, ꯑꯩꯈꯣꯏ ꯃꯤꯁꯤ ꯃꯤꯅꯥ ꯌꯥꯝ ꯅꯪꯃꯜꯂꯦ ꯍꯥꯏꯗꯅ ꯑꯩꯈꯣꯏꯁꯤ ꯀꯅꯥꯝꯇꯗ ꯑꯩꯈꯣꯏ ꯚꯣꯠꯁꯤ ꯄꯤꯊꯣꯛꯑꯔꯣꯏ, ꯄꯤꯔꯔꯣꯏ, ꯑꯩꯈꯣꯏ ꯇꯨꯃꯤꯟꯅ ꯂꯩꯔꯒꯦꯅꯦꯅ ꯍꯥꯏꯕꯁꯤ ꯃꯁꯤꯃ ꯈꯤꯇꯪ ꯈꯟꯊꯍꯟꯖꯅꯤꯡꯉꯤ꯫ ꯃꯔꯝꯗꯤ ꯑꯩꯈꯣꯏꯒꯤ ꯔꯥꯏꯠꯇꯨꯗꯤ ꯃꯥꯡꯍꯟꯕ ꯌꯥꯗꯦ꯫ ꯑꯗꯨꯒ ꯃꯤꯗꯨꯗꯤ ꯑꯩꯅ ꯑꯄꯥꯝꯕ ꯈꯟꯕ ꯇꯥꯏ꯫ ꯑꯄꯥꯝꯕꯗꯨ ꯈꯟꯕꯗ ꯑꯥꯗ ꯊꯥꯔꯤꯕ ꯅꯠꯇ꯭ꯔꯒ ꯑꯥꯗ ꯑꯩꯈꯣꯏꯅ ꯃꯤꯍꯨꯠ ꯑꯣꯏꯅ ꯆꯠꯂꯤꯕꯁꯦ ꯃꯇꯤꯛ ꯆꯥꯕ, ꯃꯍꯩ ꯍꯩꯕ, ꯃꯁꯥꯗ ꯁ꯭ꯀꯤꯜ ꯂꯩꯕ, ꯀꯔꯝꯕ ꯁ꯭ꯀꯤꯜ? ꯄꯣꯂꯤꯇꯤꯀꯦꯜ ꯁ꯭ꯀꯤꯜ ꯀꯣ, ꯄꯣꯂꯤꯇꯤꯀꯦꯜ ꯁ꯭ꯀꯤꯜꯁꯤ ꯂꯩꯕ ꯃꯤ, ꯉꯥꯡꯕꯗ ꯐꯕ ꯃꯤ, ꯀꯤꯔꯣꯏꯗꯧꯕ ꯃꯤ, ꯁꯤꯒꯨꯝꯕ ꯆꯞ ꯆꯥꯅ ꯑꯥꯗ ꯄꯥꯜꯂꯤꯕ ꯁꯔꯀꯥꯔ ꯑꯁꯤꯗ ꯃꯥꯌꯣꯛꯅꯕ ꯉꯝꯒꯗꯕ ꯑꯗꯨꯒꯨꯝꯕ ꯃꯤꯁꯛꯇꯨ ꯑꯩꯈꯣꯏꯅ ꯈꯟꯐꯝ ꯊꯣꯛꯏ, ꯃꯗꯨ ꯑꯩꯈꯣꯏ ꯈꯟꯕꯤꯒꯗꯕꯅꯤ꯫ ꯑꯗꯨꯒ ꯑꯩꯈꯣꯏꯅ ꯇꯁꯦꯡꯅ ꯑꯩꯈꯣꯏ ꯅꯨꯄꯤꯁꯤꯡꯅ ꯉꯁꯥꯏ ꯑꯩ ꯍꯥꯏꯖꯕꯗꯣ, ꯀꯅꯥ ꯑꯃꯅ ꯑꯩꯈꯣꯏꯒꯤ "ꯃꯁꯤ ꯌꯥꯎꯔꯨꯗꯅ ꯀꯩꯗꯧꯔꯨꯒꯅꯣ, ꯁꯤꯒꯤ ꯚꯣꯠꯁꯤ ꯑꯥꯔꯊ ꯂꯩꯇꯦ" ꯍꯥꯏꯕꯁꯨ ꯌꯥꯎꯏ꯫ ꯑꯗꯩ ꯀꯅꯥ ꯑꯃꯅ ꯑꯃꯨꯛ ꯍꯥꯏ, "ꯀꯩꯅꯣ ꯁꯤ, ꯑꯩꯈꯣꯏꯒꯤ ꯚꯣꯠ ꯑꯃ ꯂꯥꯛꯏꯕꯅꯤꯅ ꯑꯩꯈꯣꯏꯗꯨ ꯇꯣꯛꯇꯅ ꯂꯩꯕ ꯌꯥꯗꯦ, ꯀꯩꯅꯣ ꯈꯔ ꯍꯣꯠꯅꯁꯤ, ꯆꯣꯡꯁꯤ, ꯆꯦꯟꯁꯤ" ꯍꯥꯏꯕꯁꯨ ꯌꯥꯎꯏ꯫ ꯁꯨꯃꯥꯏꯅꯀꯣ꯫ ꯑꯗꯨꯅ ꯑꯩꯈꯣꯏꯒꯤ ꯃꯤꯠꯌꯦꯡꯁꯦ, ꯑꯩꯈꯣꯏ ꯅꯨꯄꯤꯁꯤꯡꯁꯤ ꯆꯞ ꯃꯥꯟꯅꯔꯒ, ꯑꯩꯈꯣꯏꯒꯤ ꯂꯩꯕꯥꯛꯁꯤ ꯅꯨꯄꯤꯅ ꯉꯥꯛꯄꯒ ꯆꯞ ꯃꯥꯟꯅꯩ꯫ ꯍꯟꯗꯛꯀꯤ ꯂꯥꯟꯗ ꯅꯨꯄꯤ ꯃꯌꯥꯝꯁꯤꯅ ꯉꯥꯛꯄꯒ ꯃꯥꯟꯅꯩ꯫ ꯑꯩꯈꯣꯏꯒꯤ ꯅꯨꯄꯤꯁꯤꯡꯁꯤ ꯊꯥꯒꯠꯇꯕ ꯉꯝꯗꯦ꯫ ꯑꯗꯨꯅ ꯁꯨꯃꯥꯏꯅ ꯂꯩꯔꯤꯕ ꯑꯩꯈꯣꯏꯗ ꯄꯨꯀꯩ ꯑꯣꯏꯔꯤꯕ, ꯂꯟꯒꯩ ꯑꯣꯏꯔꯤꯕ ꯑꯩꯈꯣꯏꯒꯤ ꯋꯨꯃꯦꯟ ꯐꯣꯛ, ꯅꯨꯄꯤꯒꯤ ꯈꯨꯖꯣꯛꯁꯦ, ꯁꯤꯒꯤ ꯅꯨꯄꯤꯒꯤ ꯑꯩꯈꯣꯏꯒꯤ ꯆꯐꯨ ꯑꯆꯧꯕꯁꯦ, ꯃꯁꯤꯒꯤꯁꯦ, ꯁꯤꯅ ꯑꯩꯈꯣꯏꯒꯤ ꯂꯩꯕꯥꯛꯁꯤꯗꯤ ꯇꯁꯦꯡꯅ ꯑꯩꯈꯣꯏꯅ ꯄꯥꯟꯕꯒꯨꯝꯕ ꯑꯃꯅꯦ ꯍꯥꯏꯕ꯫ ꯀꯟꯈ꯭ꯔꯦꯕ ꯁꯤꯗꯤ, ꯑꯥꯔꯃꯤ ꯕꯇꯥꯂꯤꯌꯟ ꯕꯇꯥꯂꯤꯌꯟꯒ ꯑꯩꯈꯣꯏ ꯂꯝꯕꯥ ꯇꯧꯔꯤ ꯍꯥꯏꯕꯀꯣ꯫ ꯑꯗꯨꯅ ꯁꯤꯒꯨꯝꯕ ꯁꯤꯡꯅ ꯂꯩꯔꯤꯕ ꯑꯩꯈꯣꯏꯒꯤ ꯏꯅꯥꯎꯁꯤꯡ ꯅꯠꯇ꯭ꯔꯒ ꯑꯩꯈꯣꯏꯒꯤ ꯅꯨꯄꯤꯒꯤ ꯀꯥꯡꯂꯨꯞꯁꯤꯡ ꯀꯣ, ꯏꯆꯥꯁꯤꯡ ꯄꯨꯝꯅꯃꯛꯅ ꯃꯁꯤ ꯏꯂꯦꯛꯁꯟ ꯑꯁꯤꯕꯨꯗꯤ ꯑꯩꯈꯣꯏꯅ ꯅꯨꯡꯉꯥꯏꯇꯕ ꯀꯌꯥ ꯂꯩꯔꯒꯁꯨ ꯉꯥꯏꯍꯥꯛꯇꯤ ꯅꯦꯝꯊꯔꯒ ꯑꯩꯈꯣꯏꯒꯤ ꯑꯆꯨꯝꯕ ꯃꯤꯍꯨꯠꯇꯨꯗꯤ ꯑꯩꯈꯣꯏ ꯈꯟꯕꯤꯅꯕ ꯃꯗꯨꯃꯗꯤ ꯑꯩꯒꯤ ꯃꯥꯏꯀꯩꯗꯤ ꯊꯝꯖꯔꯤ꯫ ꯌꯥꯝ ꯐꯖꯩ ꯑꯣꯖꯥꯁꯨ, ꯏꯂꯦꯛꯁꯟꯁꯦ ꯑꯩꯈꯣꯏ ꯇꯧꯒꯗꯧꯔꯕꯅꯤꯅ ꯁꯨꯡꯁꯣꯏ ꯁꯣꯏꯗꯅ ꯌꯥꯎꯍꯟꯅꯤꯡꯕꯒꯤ, ꯂꯣꯏꯅꯃꯛ ꯃꯤꯈꯜ ꯑꯁꯤꯗ ꯁꯔꯨꯛ ꯌꯥꯍꯟꯅꯤꯡꯕꯒꯤ ꯑꯗꯨꯒꯨꯝꯕꯒꯤ ꯀꯩꯅꯣꯁꯨ ꯊꯝꯕꯤꯔꯦ꯫ ꯃꯊꯪꯁꯦ ꯑꯩ MPMCCꯒꯤ ꯚꯥꯏꯁ ꯄ꯭ꯔꯦꯁꯤꯗꯦꯟꯠꯇ ꯂꯥꯛꯆꯒꯦ, ꯑꯩ ꯏꯆꯦꯃꯥꯗ ꯂꯥꯛꯀꯦ꯫ ꯏꯆꯦꯃꯥ, ꯑꯩꯈꯣꯏ ꯑꯩ ꯀꯩꯅꯣ ꯑꯝꯇꯪ ꯂꯧꯈꯠꯆꯒꯦ, ꯄꯥꯎ ꯑꯝꯇꯪ, ꯍꯥꯏꯕꯗꯤ ꯑꯩꯈꯣꯏꯁꯦ ꯁꯥꯏꯀꯨꯜꯒꯤ ꯑꯦꯔꯤꯌꯥꯁꯤꯗꯩꯗ ꯀꯨꯀꯤꯅ ꯇꯥꯕ ꯔꯤꯂꯤꯐ ꯀꯦꯝꯞꯁꯤꯡꯁꯤꯗꯩꯗ ꯍꯧꯖꯤꯛ MPCCꯒꯤ ꯄ꯭ꯔꯦꯁꯤꯗꯦꯟꯠ ꯀꯦ ꯃꯦꯘꯆꯟꯗ꯭ꯔꯒꯤ ꯂꯨꯆꯤꯡ ꯃꯈꯥꯗ, ꯂꯝꯖꯤꯡ ꯃꯈꯥꯗ ꯑꯩꯈꯣꯏ ꯄꯣꯠꯆꯩꯅꯆꯤꯡꯕ, ꯑꯩꯈꯣꯏ ꯇꯦꯡꯕꯥꯡ ꯄꯣꯠꯂꯝ ꯄꯤꯔꯨꯕꯒꯤ ꯃꯇꯥꯡꯗ ꯁꯤꯁꯤꯒꯤ ꯀꯩꯅꯣꯁꯤꯃ ꯑꯩꯈꯣꯏꯒꯤ ꯚꯤꯗꯤꯑꯣ ꯐꯨꯇꯦꯖꯅꯆꯤꯡꯕ ꯀꯩꯅꯣ ꯃꯌꯥꯝ ꯑꯃꯁꯨ ꯊꯣꯛꯂꯛꯑꯦ꯫ ꯑꯗꯣ ꯃꯁꯤꯗꯩꯗ ꯑꯩ ꯀꯣꯠ ꯑꯝꯇꯪ ꯇꯧꯖꯒꯦ, ꯑꯩꯈꯣꯏꯒꯤ ꯁꯦꯛꯃꯥꯏꯒꯤ ꯌꯨꯅꯤꯠꯀꯤ ꯑꯩꯈꯣꯏꯒꯤ ꯑꯔꯥꯝꯕꯥꯏ ꯇꯦꯡꯒꯣꯜꯒꯤ ꯀꯃꯥꯟꯗꯔ ꯍꯥꯏꯕ ꯇꯥꯔꯦ, ꯃꯥꯒꯤ ꯔꯣꯕꯤꯟ ꯃꯉꯥꯡꯅ ꯊꯥꯗꯣꯔꯛꯄ ꯆꯦꯔꯣꯜꯗ ꯑꯩꯈꯣꯏ ꯍꯧꯖꯤꯛꯁꯦ, ꯏꯆꯦꯃ ꯂꯥꯛꯆꯅꯤꯡꯕꯁꯦ, ꯏꯂꯦꯛꯁꯟ ꯃꯌꯥ ꯌꯧꯔꯛꯁꯤꯜꯂꯛꯄꯁꯤꯗ ꯈꯪꯍꯧꯗꯅ ꯀꯗꯥꯏꯗꯩꯅꯣ ꯀꯩꯒꯤꯅꯣ ꯈꯪꯗꯦ, ꯋꯤꯗꯥꯎꯠ ꯅꯣ ꯑꯩꯈꯣꯏꯒꯤ ꯔꯤꯖꯟ ꯑꯝꯇ ꯌꯥꯎꯗꯅ ꯅꯣꯡꯃꯩ ꯀꯥꯞꯄꯁꯦ ꯍꯦꯛꯇ ꯈꯪꯂꯦꯞ ꯂꯦꯞꯈ꯭ꯔꯕꯅꯦꯕ꯫ ꯑꯗꯣ ꯃꯁꯤ ꯂꯦꯞꯄꯦ ꯍꯥꯏꯅ ꯑꯩꯈꯣꯏꯅ ꯂꯥꯟꯁꯦ ꯂꯣꯏꯔꯦ, ꯋꯥꯔꯣꯏꯁꯤꯟꯒ ꯄꯨꯔꯛꯑꯀꯥꯟꯗ ꯑꯩꯈꯣꯏ ꯂꯣꯏꯁꯤꯜꯂꯦ, ꯏꯪꯉꯕꯅꯤ ꯍꯥꯏꯅ ꯂꯧꯕ ꯌꯥꯕ ꯄꯣꯠꯇꯨꯗꯤ ꯑꯣꯏꯗ꯭ꯔꯤ꯫ ꯑꯗꯨꯅ ꯁꯤꯗ ꯑꯩꯈꯣꯏꯒꯤ ꯀꯩꯅꯣꯅ ꯃꯥꯒꯤ ꯁꯣꯁꯤꯌꯦꯜ ꯃꯦꯗꯤꯌꯥ ꯄꯣꯁꯇ ꯊꯝꯃꯛꯄ ꯃꯇꯦꯛ ꯑꯝꯇꯪ ꯑꯩ ꯁꯨꯃꯥꯏꯅ ꯊꯝꯖꯒꯦ꯫ ꯄꯥꯔꯇꯤꯁꯦ ꯑꯇꯣꯞꯄ ꯀꯝꯃꯨꯅꯤꯇꯤ ꯌꯥꯎꯗꯕ꯭ꯔꯥ? ꯃꯩꯇꯩꯅ ꯀꯝꯗꯧꯅ ꯀꯨꯀꯤꯁꯤꯡꯗꯨꯗ ꯍꯔꯥꯎꯅ ꯚꯤꯗꯤꯑꯣ ꯅꯝꯃꯤꯕꯅꯣ? ꯑꯗꯨꯒꯨꯝꯕ ꯑꯩꯈꯣꯏꯒꯤ ꯀꯟꯅ ꯑꯩꯈꯣꯏꯒꯤ ꯃꯇꯦꯡ ꯄꯥꯡꯕ ꯆꯠꯄ ꯉꯝꯃꯤꯕ ꯃꯩꯇꯩꯁꯤꯡ ꯑꯃꯗꯤ ꯄꯣꯂꯤꯇꯤꯀꯦꯜ ꯄꯥꯔꯇꯤꯗꯨ ꯆꯞ ꯆꯥꯕ ꯄꯔꯥ ꯑꯃ ꯌꯥꯝꯅꯃꯛ ꯇꯉꯥꯏ ꯐꯗꯦ ꯍꯥꯏꯕꯅꯆꯤꯡꯕ, ꯑꯗꯨꯒ ꯃꯥꯏꯀꯩ ꯑꯗꯣꯝꯗꯗꯤ ꯑꯩꯈꯣꯏꯒꯤ ꯍꯥꯏꯔꯤꯕ ꯄꯥꯔꯇꯤꯁꯦ ꯑꯩꯈꯣꯏ ꯆꯪꯍꯜꯂꯔꯣꯏ, ꯑꯩꯈꯣꯏ ꯆꯪꯍꯟꯕ ꯁꯨꯡꯌꯥ ꯌꯥꯔꯣꯏ, ꯊꯤꯡꯒꯅꯤ ꯍꯥꯏꯕꯒꯤ ꯀꯩꯅꯣ ꯇꯧꯕ ꯋꯥꯔꯣꯜ ꯑꯃꯁꯨ ꯐꯣꯡꯗꯣꯔꯛꯏꯕ꯫ ꯑꯗꯨ ꯄꯨꯟꯅ ꯁ꯭ꯋꯥꯏ ꯃꯇꯥꯡꯁꯤꯗ ꯍꯥꯏꯕ ꯇꯥꯔꯦ, ꯏꯆꯦꯃ ꯀꯃꯥꯏꯅ ꯊꯝꯕꯤꯅꯤꯡꯉꯤ? ꯇꯁꯦꯡꯕꯗꯤ ꯑꯩꯈꯣꯏꯒꯤ ꯍꯧꯖꯤꯛꯀꯤ ꯂꯥꯟꯁꯦ ꯂꯣꯏꯕ ꯅꯠꯇ꯭ꯔꯤ꯫ ꯍꯥꯏꯗꯤ ꯑꯩꯈꯣꯏꯅ ꯚꯣꯠ ꯃꯌꯥ ꯌꯧꯔꯛꯄꯁꯤꯗ ꯍꯥꯏꯇꯥꯔꯦ, MPꯒꯤ ꯏꯂꯦꯛꯁꯟ ꯃꯌꯥꯁꯤꯗꯗ ꯑꯩꯈꯣꯏꯅ ꯉꯁꯥꯏꯒꯤ ꯂꯥꯟꯁꯦ ꯂꯣꯏꯔꯕꯣꯏ ꯍꯥꯏꯗꯅ, ꯍꯥꯏꯗꯤ ꯇꯨꯃꯤꯟꯅ ꯂꯩꯈꯤꯕ, ꯅꯣꯡꯃꯩ ꯀꯥꯞꯄꯛꯇ꯭ꯔꯕꯅꯤꯅ ꯃꯩꯇꯩꯅꯁꯨ ꯍꯟꯗ꯭ꯔꯦ, ꯑꯗꯒꯤꯗꯤ ꯑꯇꯣꯞꯄ ꯀꯥꯡꯕꯨꯗꯨꯅꯁꯨ ꯀꯥꯞꯄꯛꯇ꯭ꯔꯕꯅꯤꯅ ꯑꯩꯈꯣꯏꯅ ꯁꯥꯏꯂꯦꯟ ꯑꯣꯏꯅ ꯂꯩ ꯍꯥꯏꯅ ꯈꯟꯕꯒꯤ ꯋꯥꯅꯤ꯫ ꯇꯁꯦꯡꯅ ꯍꯧꯖꯤꯛ ꯍꯧꯖꯤꯛ ꯗꯤꯁꯄ꯭ꯂꯦꯁ ꯑꯣꯏꯗꯅ ꯂꯩꯔꯤꯕ ꯃꯤ 50,000-60,000, ꯑꯗꯨꯗꯒꯤꯗꯤ ꯍꯧꯖꯤꯛ ꯃꯌꯨꯝ ꯃꯀꯩ ꯃꯩ ꯊꯥꯗꯣꯛꯄꯤꯈ꯭ꯔꯕ, ꯑꯗꯒꯤ ꯍꯧꯖꯤꯛ ꯐꯥꯎꯕ ꯑꯩꯈꯣꯏꯅ ꯑꯇꯣꯞ ꯑꯇꯣꯞꯄ ꯁꯥꯏꯠꯇ ꯄꯂꯦꯜ ꯌꯧꯁꯟꯕ ꯉꯝꯗ꯭ꯔꯕ, ꯇꯣꯔꯕꯨꯡ ꯕꯪꯂꯥ ꯂꯣꯝꯗ ꯆꯪꯗꯅ ꯆꯨꯔꯥꯆꯥꯟꯄꯨꯔ ꯌꯧꯁꯟꯕ ꯉꯝꯗ꯭ꯔꯕ, ꯑꯗꯩ ꯀꯪꯂꯥꯇꯣꯡꯕꯤꯔꯣꯝꯗꯒꯤ ꯁꯦꯛꯃꯥꯏ ꯂꯥꯟꯁꯤꯜꯂꯒ ꯑꯩꯈꯣꯏ ꯑꯁꯣꯝꯗ ꯆꯠꯄ ꯉꯝꯗꯅ ꯂꯩꯔꯤꯕꯁꯦ, ꯁꯤꯅ ꯇꯥꯛꯄꯗꯤ ꯁꯨꯡꯂꯣꯏ ꯂꯣꯏꯗ꯭ꯔꯤ ꯂꯥꯟꯁꯦ꯫ ꯑꯗꯨꯗ ꯃꯁꯤꯗ ꯑꯩꯈꯣꯏꯅ ꯈꯤꯇꯪ ꯆꯤꯡꯅꯅꯤꯡꯉꯥꯏ ꯑꯣꯏꯕ ꯄꯣꯠ ꯑꯃꯗꯤ, ꯑꯁꯨꯛ ꯀꯨꯏꯅ ꯊꯥ 11, ꯊꯥ 11 ꯁꯨꯃꯥꯏꯅ ꯁꯥꯡꯊꯅ ꯂꯥꯛꯂꯕ, ꯊꯥ 11 ꯍꯦꯜꯂꯛꯂꯕ ꯍꯥꯏꯇꯥꯔꯦ, ꯍꯟꯗꯛꯀꯤ ꯃꯦꯒꯤ ꯇꯥꯡ 3ꯗ ꯆꯍꯤ ꯑꯃ ꯐꯥꯒꯗꯧꯔꯤꯕꯅꯤ꯫ ꯃꯁꯤꯒꯤ ꯄꯣꯠꯁꯤꯗꯅ, ꯑꯁꯨꯛ ꯀꯨꯏꯕꯁꯤꯗꯅ ꯈꯥꯝꯗ꯭ꯔꯒ, ꯀꯅꯥꯒꯨꯝꯕ ꯑꯃꯗꯤ ꯌꯥꯎꯔꯤꯑꯕ ꯃꯅꯨꯡꯁꯤꯗ, ꯍꯥꯏꯗꯤ ꯃꯅꯤꯡꯗ ꯅꯣꯏ ꯉꯥꯏꯍꯥꯛ ꯂꯦꯞꯈꯣ, ꯃꯇꯝ ꯈꯔ ꯂꯦꯞꯈꯣ, ꯏꯂꯦꯛꯁꯟꯁꯦ ꯇꯧꯕ ꯂꯣꯏꯔꯀꯥꯟꯗ ꯇꯧ ꯍꯥꯏꯔꯤꯕ꯭ꯔꯥ? ꯈꯪꯍꯧꯗꯅ ꯈꯪꯇꯣꯛ ꯇꯣꯛꯄꯁꯤꯁꯨ, ꯃꯁꯤꯁꯨ ꯌꯥꯝ ꯀ꯭ꯋꯦꯁꯅꯦꯕꯜ ꯑꯣꯏꯕ ꯍꯥꯏꯇꯥꯔꯦ꯫ ꯑꯩꯈꯣꯏ ꯄ꯭ꯔꯖꯥ ꯃꯌꯥꯝꯅ, ꯃꯤꯆꯝ ꯃꯌꯥꯝꯅ ꯂꯣꯏꯅ ꯍꯪꯅꯔꯤꯕꯅꯦꯕ꯫ ꯃꯁꯤꯁꯤꯗ ꯇꯁꯦꯡꯅ ꯑꯩꯈꯣꯏꯁꯨ ꯑꯉꯛꯄ ꯐꯥꯎꯔꯦ꯫ ꯑꯗꯨꯒ ꯂꯥꯟ ꯂꯣꯏꯈ꯭ꯔꯦ ꯍꯥꯏꯅ ꯇꯧꯕꯗꯤ ꯑꯣꯏꯔꯝꯂꯣꯏ꯫ ꯆꯪꯂꯒ ꯃꯇꯦꯡ ꯄꯥꯡꯉꯨꯔꯤꯗꯨꯁꯨ ꯀꯔꯝꯕ ꯒ꯭ꯔꯥꯎꯟꯗꯅꯣ, ꯀꯔꯤꯗꯅꯣ, ꯁꯤꯁꯨ ꯄ꯭ꯔꯖꯥꯅ ꯑꯗꯨꯝ ꯍꯪꯅꯔꯛꯀꯅꯤ, ꯃꯔꯝꯗꯤ ꯂꯥꯟꯁꯤ ꯂꯦꯞꯇ꯭ꯔꯤꯕꯅꯤꯅ ꯍꯥꯏꯕ ꯇꯥꯔꯦ꯫ ꯑꯗꯨꯒ ꯁꯤꯒꯨꯝꯕ, ꯑꯗꯒꯤ ꯇꯣꯉꯥꯟ ꯇꯣꯉꯥꯟꯕ ꯏꯂꯦꯛꯁꯟ ꯃꯌꯥꯒꯤꯗꯗꯤ ꯑꯃꯅ ꯑꯃꯒꯤ ꯑꯁꯣꯏꯕ ꯊꯤꯅꯔꯒ ꯃꯍꯩ ꯃꯍꯩ ꯄꯪꯍꯨꯟ ꯍꯨꯟꯅꯕ ꯇꯧꯅꯕ, ꯃꯁꯤꯗꯤ ꯑꯩꯈꯣꯏꯒꯤ ꯑꯥꯒꯦꯗꯩ ꯍꯥꯏꯇꯥꯔꯦ, ꯃꯃꯥꯡ ꯃꯃꯥꯡꯗꯩ ꯂꯥꯛꯈꯤꯕ ꯄꯣꯂꯤꯇꯤꯀꯦꯜ ꯄꯥꯔꯇꯤꯁꯤꯡꯁꯦ ꯑꯗꯨꯝ ꯍꯨꯟꯅꯩ꯫ ꯑꯗꯨꯕꯨ ꯃꯤꯒꯤ ꯑꯇꯝꯅꯅ ꯄꯔꯁꯣꯅꯦꯜ ꯑꯣꯏꯅ ꯍꯥꯏꯇꯥꯔꯦ, ꯃꯤ ꯑꯃꯒꯤ ꯀꯦꯔꯤꯌꯔ ꯁꯣꯛꯀꯗꯕ, ꯃꯥꯒꯤ ꯑꯇꯝꯅꯅꯒ ꯉꯥꯡ ꯁꯛꯇꯅ ꯍꯨꯟꯅꯕꯤ ꯇꯧꯅꯕꯤ, ꯁꯤꯒꯨꯝꯕꯗꯤ ꯑꯩꯈꯣꯏ ꯇꯁꯦꯡꯅ ꯄꯥꯝꯖꯗꯦꯀꯣ꯫ ꯑꯗꯨꯒ ꯑꯩꯈꯣꯏꯒꯤ ꯅꯨꯄꯤꯁꯤꯡꯒꯤꯁꯨ ꯑꯩꯈꯣꯏ ꯃꯩꯔꯥ ꯄꯥꯏꯕꯤ ꯏꯃꯥ ꯏꯕꯦꯟ ꯃꯌꯥꯝ ꯑꯃ, ꯏꯃꯥꯁꯤꯡ ꯃꯌꯥꯝ ꯑꯃ ꯍꯧꯖꯤꯛꯁꯨ ꯑꯗꯨꯝ ꯑꯍꯤꯡ ꯌꯥꯏꯔꯦꯛꯇꯅ ꯈꯨꯟ ꯉꯥꯛꯄ ꯃꯌꯥꯝ ꯑꯃ, ꯏꯆꯥꯁꯤꯡ ꯃꯌꯥꯝ ꯑꯃ ꯂꯩꯔꯤ꯫ ꯑꯁꯤꯁꯤꯡꯁꯤ ꯃꯈꯣꯏꯁꯤ ꯀꯔꯝꯍꯥꯏꯅ ꯇꯧꯗꯅ, ꯍꯥꯏꯗꯤ ꯀꯔꯤꯒꯨꯝꯕ ꯃꯇꯝ ꯑꯃꯠꯇꯗ ꯍꯦꯛꯇ ꯍꯧꯔꯛꯄ ꯌꯥꯕꯒꯤ ꯑꯗꯨꯒꯨꯝꯕꯒꯤ ꯊꯥꯖꯕ ꯂꯩꯕꯗꯒꯤꯅꯦꯕ ꯍꯧꯖꯤꯛ ꯃꯐꯝ ꯃꯔꯥꯡ ꯈꯪꯗꯅ ꯌꯨꯝꯗ ꯍꯟꯖꯟꯗꯅ ꯂꯩꯅꯔꯤꯕ ꯃꯌꯥꯝꯁꯦ꯫ ꯑꯗꯨꯕꯨ ꯃꯌꯥꯝꯅ ꯈꯔ ꯑꯃꯗꯤ ꯀꯩꯊꯦꯜ ꯐꯝꯕꯤ ꯏꯃꯥ ꯏꯕꯦꯟꯁꯤꯡ ꯐꯪꯉꯦ, ꯈꯨꯟ ꯉꯥꯛꯄ ꯌꯥꯎꯔꯨꯕ ꯏꯃꯥ ꯏꯕꯦꯟꯁꯤꯡ ꯐꯪꯉꯦ, ꯈꯔ ꯑꯃꯗꯤ CSO ꯀꯥꯡꯕꯨ ꯑꯃꯁꯨ ꯑꯩꯈꯣꯏ ꯚꯣꯠ ꯌꯥꯎꯔꯣꯏ, MP ꯏꯂꯦꯛꯁꯟꯁꯦ ꯑꯩꯈꯣꯏ ꯁꯨꯛꯌꯥꯎ ꯌꯥꯎꯔꯣꯏ ꯍꯥꯏꯔꯤꯕ꯫ ꯃꯁꯤ ꯑꯇꯩꯒꯤ ꯅꯠꯇꯦ, ꯂꯥꯟꯁꯤꯅ ꯑꯗꯨꯛꯀꯤ ꯃꯇꯤꯛ ꯁꯥꯡꯊꯅ ꯇꯧꯔꯛꯂꯕꯅꯤꯅ ꯄꯦꯟꯅꯗꯕꯗꯒꯤ ꯍꯥꯏꯕꯅꯦꯕ꯫ ꯄꯦꯟꯅꯗꯕꯗꯒꯤ ꯍꯥꯏꯕꯅꯤ, ꯃꯌꯥꯝꯁꯤꯅ ꯁꯨꯛꯄꯦꯟ ꯄꯦꯟꯅꯗ꯭ꯔꯦ ꯍꯥꯏꯇꯥꯔꯦ꯫ ꯑꯁꯨꯛ ꯀꯨꯏꯅꯕꯨ ꯂꯥꯟ ꯇꯧꯕꯁꯤ ꯀꯅꯥꯅ ꯇꯧꯍꯜꯂꯤꯅꯣ? ꯃꯁꯤꯒꯤ ꯃꯊꯛꯇ ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯖꯤꯅ ꯋꯥꯍꯩ ꯑꯃ ꯐꯥꯎꯕ ꯍꯥꯏꯕꯤꯗꯕꯁꯦ ꯌꯥꯝ ꯋꯥꯔꯧꯔꯦ꯫ ꯄ꯭ꯔꯖꯥꯁꯤꯡꯁꯦ ꯑꯩꯈꯣꯏ ꯋꯥꯔꯧꯔꯦ, ꯑꯗꯒꯤ ꯏꯆꯥꯁꯤꯡ ꯋꯥꯔꯧꯔꯦ꯫ ꯍꯧꯖꯤꯛ ꯐꯥꯎꯕꯗ ꯃꯃꯥꯡꯗ ꯑꯩꯈꯣꯏꯒꯤ ꯐꯥꯗꯅ ꯄꯨꯟꯗꯅ ꯁꯤꯈ꯭ꯔꯦ ꯈꯪꯗ꯭ꯔꯦ, ꯆꯪꯈ꯭ꯔꯦ ꯈꯪꯗꯦ ꯇꯧꯗꯅ ꯂꯩꯔꯤꯕ ꯍꯦꯃꯥꯟꯖꯤꯠ ꯑꯃꯁꯨꯡ ꯂꯤꯡꯊꯣꯏꯉꯝꯕꯤꯒꯤ ꯃꯁꯥ ꯍꯧꯖꯤꯛ ꯍꯧꯖꯤꯛ ꯑꯔꯣꯏꯕ ꯃꯊꯧ ꯃꯉꯝ ꯄꯥꯡꯊꯣꯛꯇ꯭ꯔꯤꯕꯅꯦꯕ꯫ ꯍꯥꯏꯔꯤꯕ ꯏꯃꯨꯡꯁꯤꯗ ꯆꯩꯊꯦꯡ ꯐꯪꯂꯤꯕ ꯏꯃꯨꯡꯗꯨꯗꯤ ꯍꯧꯖꯤꯛ ꯀꯔꯤ ꯑꯣꯏꯔꯝꯒꯗꯒꯦꯕ? ꯁꯤꯒꯨꯝꯕ ꯄꯦꯟꯅꯗꯕ ꯃꯌꯥꯝ, ꯑꯗꯒꯤ ꯏꯃꯨꯡ ꯌꯨꯝꯗ ꯍꯟꯖꯤꯟꯐꯝ ꯂꯩꯇꯗꯅ, ꯌꯨꯝꯁꯦ ꯄꯤꯛꯑꯁꯨ ꯆꯥꯎꯔꯁꯨ ꯂꯥꯏꯔꯁꯨ ꯏꯅꯥꯛ ꯈꯨꯜꯂꯁꯨ ꯑꯩ ꯑꯩꯒꯤ ꯌꯨꯝ ꯍꯥꯏꯁꯤꯗꯤ ꯏꯁꯥꯅ ꯉꯥꯏꯍꯥꯛꯇ ꯑꯣꯏꯔꯁꯨ ꯄꯣꯊꯥꯔꯨꯒꯦ, ꯌꯨꯝꯁꯦ ꯀꯔꯝ ꯀꯥꯟꯗ ꯌꯧꯗꯒꯦ ꯍꯥꯏꯗꯅ ꯈꯟꯅꯔꯤꯕ ꯄꯣꯠꯁꯤ ꯆꯍꯤ ꯑꯃꯔꯣꯝ ꯌꯨꯝꯗ ꯆꯪꯕ ꯐꯪꯉꯛꯇꯕ, ꯌꯨꯝꯗꯗꯤ ꯆꯪꯕꯗꯤ ꯂꯥꯏꯔꯗꯅ ꯑꯩꯒꯤ ꯃꯐꯝ ꯖꯒꯥꯗꯨꯗꯩꯗꯨꯗ ꯍꯦꯛꯇ ꯌꯨꯝ ꯂꯩꯔꯝꯃꯤ ꯍꯥꯏꯕꯒꯤ ꯃꯃꯤ ꯐꯥꯎꯕ ꯇꯥꯍꯟꯗꯈꯩ ꯂꯝꯄꯥꯛ ꯑꯣꯟꯊꯣꯛꯇꯅ ꯇꯦꯝꯊꯣꯛꯇꯅ ꯁꯦꯝꯃꯛꯄ꯫ ꯁꯤ ꯄꯨꯝꯅꯃꯛꯁꯦ ꯀꯔꯝꯍꯥꯏꯅ ꯇꯧꯗꯅ ꯇꯧꯕꯨ ꯇꯧꯕꯤꯒꯦ ꯍꯥꯏꯔꯒꯗꯤ ꯄ꯭ꯔꯥꯏꯝ ꯃꯤꯅꯤꯁꯇꯔꯅ ꯃꯤꯠꯌꯦꯡ ꯆꯪꯕꯤꯔꯒꯗꯤ ꯁꯤ ꯍꯦꯛꯇ ꯇꯧꯕ, ꯍꯥꯏꯗꯤ ꯑꯩꯈꯣꯏꯅ ꯁꯤꯒꯤ ꯏꯔꯥꯡꯁꯦ ꯅꯦꯝꯊꯍꯟꯅꯕ ꯁꯣꯂꯨꯁꯟ ꯄꯣꯔꯛꯄꯗꯨꯗꯤ ꯍꯧꯖꯤꯛ ꯄꯣꯔꯛꯏꯁꯤꯉꯥꯏ ꯃꯇꯝ ꯈꯔꯒꯤ ꯑꯣꯏꯔꯒꯁꯨ, ꯑꯗꯨꯒ ꯚꯣꯠ ꯂꯣꯏꯔꯕ ꯃꯇꯨꯡꯗꯗꯤ ꯀꯔꯤ ꯑꯃꯨꯛ ꯊꯣꯛꯂꯛꯀꯗꯒꯦ ꯑꯩꯈꯣꯏ ꯇꯝꯕ ꯉꯝꯕ ꯅꯠꯇ꯭ꯔꯤꯑꯕ꯫ ꯇꯝꯕ ꯉꯝꯕ ꯅꯠꯇꯕꯅꯤꯅ ꯃꯁꯤ ꯀꯅꯥꯅ ꯁꯥꯟꯅꯕ ꯑꯃ ꯌꯥꯎꯔꯤ ꯍꯥꯏꯕꯁꯤꯃꯗꯤ ꯏꯆꯨꯝꯗ ꯆꯨꯝꯃꯕ ꯄꯣꯠ ꯑꯣꯏꯔꯦꯕ꯫ ꯍꯥꯏꯗꯤ ꯂꯦꯞꯄꯨ ꯍꯥꯏꯔꯒꯅ ꯍꯦꯛ ꯂꯦꯞꯄ, ꯇꯧ ꯍꯥꯏꯔꯒꯅ ꯍꯦꯛ ꯇꯧꯕ, ꯑꯗ ꯇꯧꯕ ꯍꯥꯏꯗꯤ ꯉꯁꯥꯏꯒꯤ ꯑꯗꯨꯝ ꯊꯥꯗꯣꯛꯇꯅ ꯂꯩꯕꯒꯤ ꯇꯥꯏꯞꯇ ꯃꯆꯦꯠ ꯃꯆꯦꯠ ꯆꯤꯐꯦꯠ ꯆꯤꯐꯦꯠ ꯂꯣꯏꯔꯝꯕꯗꯣ ꯍꯧꯖꯤꯛ ꯄꯨꯔꯥ ꯁꯥꯏꯂꯦꯟꯇ ꯂꯩꯈ꯭ꯔꯤꯁꯦ ꯀꯔꯝꯍꯥꯏꯅ ꯊꯣꯛꯂꯛꯄꯅꯣ ꯍꯥꯏꯕꯒꯤ ꯄꯣꯠꯇꯨꯅꯦꯕ ꯃꯌꯥꯝꯅ ꯍꯪꯅꯔꯤꯁꯦ꯫ ꯑꯗꯨꯅ ꯑꯩꯈꯣꯏ ꯌꯥꯝ ꯄꯦꯟꯗꯦ ꯍꯟꯗꯛꯀꯤ ꯂꯩꯗ꯫ ꯑꯗꯨꯅ ꯃꯌꯥꯝꯅ ꯄꯦꯟꯗ꯭ꯔꯦ ꯍꯥꯏꯔꯒꯁꯨ ꯏꯃꯥ ꯏꯕꯦꯟꯁꯤꯡ, CSOꯁꯤꯡ, ꯀꯩꯊꯦꯜ ꯐꯝꯕꯤ, ꯏꯆꯤꯜ ꯏꯅꯥꯎ, ꯏꯃꯥ ꯏꯕꯦꯟ ꯄꯨꯝꯅꯃꯛꯁꯦ ꯂꯣꯏꯅ ꯄꯦꯟꯅꯗ꯭ꯔꯦ꯫ ꯅꯨꯄꯤꯁꯤꯡꯗꯤ ꯄꯦꯟꯅꯗ꯭ꯔꯤꯉꯩ ꯆꯩꯔꯛꯁꯤꯗꯩꯁꯤꯗ ꯑꯩꯈꯣꯏ CMꯒꯤ ꯕꯪꯒ꯭ꯂꯣ ꯃꯃꯥꯡꯗ ꯑꯩꯈꯣꯏꯒꯤ ꯕꯣꯔ ꯂꯥꯏ ꯈꯣꯏꯔꯝꯕꯒꯤ ꯇꯥꯏꯞꯇ ꯃꯌꯥꯝ ꯑꯃ ꯀꯤꯔꯤ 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 ꯏꯟꯅꯗꯅ ꯉꯁꯤ 5-10ꯅꯤꯁꯦ ꯇꯧꯔꯤ꯫ ꯑꯗꯨꯒ ꯑꯣꯅꯔꯦꯕꯜ CMꯅꯕꯨꯗꯤ ꯍꯥꯏꯕꯤꯔꯦ, ꯁꯤꯗ ꯂꯥꯛꯂꯤꯕꯁꯤꯡꯁꯦ CM ꯍꯥꯏꯕꯁꯤꯗꯤ ꯃꯌꯥꯝꯒꯤꯅꯤ, ꯑꯩꯒꯤ ꯕꯪꯒ꯭ꯂꯣꯗ ꯑꯩꯒꯤ ꯄ꯭ꯔꯖꯥꯅ ꯂꯥꯛꯄꯕꯨ ꯀꯔꯤ ꯑꯊꯤꯡꯕ ꯄꯤꯔꯨꯗꯒꯦꯅ꯫ ꯑꯗꯨꯗꯤ ꯅꯍꯥꯟꯈꯩꯅ ꯂꯥꯛꯇꯕꯅ ꯀꯔꯤꯒꯤ? ꯍꯟꯗꯛꯇ ꯌꯥꯝ ꯅꯛꯁꯤꯜꯂꯛꯄ, ꯚꯣꯠ ꯃꯌꯥ ꯅꯛꯁꯤꯜꯂꯛꯄ ꯀꯣꯏꯁꯟ ꯃꯌꯥꯝ ꯑꯃ ꯃꯁꯤ ꯃꯁꯥꯅ ꯍꯪꯉꯛꯄ ꯇꯥꯕꯅꯦꯕ꯫ ꯏꯆꯝ ꯆꯝꯖꯕ ꯁꯥꯇ꯭ꯔꯁꯤꯡꯗꯨꯅ ꯄ꯭ꯔꯣꯇꯦꯁ ꯔꯦꯂꯤ ꯑꯃ, ꯁꯥꯏꯂꯦꯟ ꯄ꯭ꯔꯣꯇꯦꯁ ꯔꯦꯂꯤ ꯑꯃ ꯆꯠꯄ ꯃꯇꯝꯗꯗꯤ ꯆꯪꯍꯟꯗꯗꯅ, ꯑꯗꯒꯤꯗꯤ ꯑꯦꯄꯣꯏꯟꯃꯦꯟ ꯑꯝꯇ ꯂꯧꯖꯒꯦ, CM ꯑꯃꯨꯛꯇ ꯎꯅꯖꯒꯦ ꯍꯥꯏꯕꯗ ꯉꯁꯤ ꯐꯥꯎꯕ ꯐꯪꯗ꯭ꯔꯤꯑꯕ ꯑꯩꯈꯣꯏꯅ꯫ ꯑꯩꯈꯣꯏꯁꯨ ꯑꯗꯨꯃꯥꯏꯅ ꯇꯧꯗꯅ ꯁꯤꯒꯨꯝꯕ ꯀꯣꯏꯁꯟ ꯃꯌꯥꯝ ꯑꯃ ꯂꯥꯛꯏ꯫ ꯁꯤꯒꯨꯝꯕ ꯃꯤ ꯀꯥꯡꯂꯨꯞ ꯈꯔꯁꯤꯅ ꯑꯩꯈꯣꯏꯒꯤ ꯅꯨꯄꯤ ꯀꯥꯡꯂꯨꯞ ꯂꯣꯏꯅꯃꯛꯄꯨ ꯆꯦꯟꯊꯍꯜꯂꯦꯕ꯫ ꯃꯁꯤ ꯇꯧꯕꯤꯒꯅꯨ ꯌꯥꯔꯒꯗꯤ꯫ ꯍꯥꯏꯗꯤ ꯑꯩꯈꯣꯏꯅ ꯑꯆꯪꯕ ꯃꯤ, ꯑꯆꯨꯝꯕ ꯃꯤ, ꯑꯗꯩ ꯀꯅꯥꯅꯣ ꯅꯦꯁꯅꯦꯜꯒꯤ ꯊꯥꯛꯇ, ꯏꯟꯇꯔꯅꯦꯁꯅꯦꯜꯒꯤ ꯊꯥꯛꯇ, ꯑꯗꯒꯤ ꯃꯅꯤꯄꯨꯔꯒꯤ ꯄꯨꯋꯥꯔꯤꯕꯨ ꯃꯃꯨꯠ ꯇꯥꯅ ꯈꯪꯕ ꯃꯤ, ꯑꯗꯨꯒꯨꯝꯕ ꯑꯆꯪꯕ, ꯑꯗꯒꯤꯗꯤ ꯑꯩꯈꯣꯏꯒꯤ ꯁꯤꯒꯨꯝꯕ ꯃꯤꯁꯛ ꯑꯃ ꯈꯜꯂꯀꯥꯟꯗ ꯑꯩꯈꯣꯏꯅ ꯄꯥꯔꯂꯥꯃꯦꯟꯇ ꯊꯥꯒꯠꯁꯤ꯫ ꯑꯗꯨ ꯑꯣꯏꯔꯒꯗꯤ ꯉꯁꯥꯏ ꯑꯣꯄꯣꯖꯤꯁꯟꯗ ꯂꯩꯒꯦꯔꯥ, ꯑꯃꯗ ꯂꯩꯒꯦꯔꯥꯀꯣ, ꯑꯇꯣꯞꯄ ꯄꯥꯔꯇꯤ ꯑꯣꯏꯒꯦꯔꯥ, ꯉꯁꯥꯏꯒꯤ ꯁꯤꯅ ꯂꯥꯎꯔꯨꯕ ꯃꯇꯝꯗ ꯈꯖꯤꯛꯇ ꯑꯣꯏꯔꯁꯨ ꯃꯔꯣꯟ ꯑꯃ ꯊꯣꯛꯂꯛꯀꯅꯦꯕ꯫ ꯃꯔꯣꯟ ꯊꯣꯛꯇꯕ, ꯊꯥꯒꯠꯈ꯭ꯔꯦꯅ ꯊꯥꯒꯠꯈ꯭ꯔꯒ ꯀꯔꯤꯒꯨꯝꯕꯤ ꯑꯃꯠꯇꯁꯨ ꯍꯥꯏꯗꯕ, ꯑꯩꯈꯣꯏꯅ ꯂꯩꯔꯤꯕ ꯍꯧꯖꯤꯛ ꯍꯧꯖꯤꯛ ꯃꯤ ꯑꯁꯨꯛ ꯌꯥꯝꯕ, ꯃꯤ 250ꯔꯣꯝ ꯁꯤꯖꯤꯜꯂꯛꯂꯕ, ꯃꯌꯨꯝ ꯂꯩꯔꯛꯇ꯭ꯔꯕ, ꯇꯧꯐꯝ ꯈꯪꯉꯛꯇ꯭ꯔꯕ, ꯆꯥꯅꯤꯡꯉꯥꯏ ꯊꯛꯅꯤꯡꯉꯥꯏ ꯂꯩꯇꯗꯅ ꯍꯧꯖꯤꯛ ꯂꯩꯔꯤꯕ ꯐꯤꯕꯝꯁꯤꯕꯨ ꯀꯌꯥꯝ ꯀꯨꯏꯅ ꯑꯁꯨꯝꯅ ꯂꯩꯈꯤꯒꯗꯣꯏꯅꯣ ꯍꯥꯏꯅ, ꯑꯗꯨꯅ ꯄꯦꯟꯅꯗꯗꯅꯅꯦꯕ ꯚꯣꯠ ꯊꯥꯗꯔꯣꯏꯅ ꯇꯧꯅꯔꯛꯏꯁꯦ, ꯑꯇꯩꯒꯤ ꯅꯠꯇꯦꯕ꯫ ꯑꯗꯨꯕꯨ ꯑꯃ ꯑꯣꯏꯔꯦ, ꯑꯃ ꯑꯣꯏꯔꯦ, ꯑꯩꯈꯣꯏꯒꯤ ꯏꯂꯦꯛꯁꯟ ꯀꯃꯤꯁꯟ ꯑꯣꯐ ꯏꯟꯗꯤꯌꯥꯅꯗꯤ ꯁꯤ ꯇꯧꯗꯕ ꯌꯥꯗꯕ, ꯑꯩꯈꯣꯏꯒꯤ ꯔꯥꯏꯠꯁꯦ ꯃꯥꯡꯍꯟꯕ ꯌꯥꯗꯕꯅꯤꯅ, ꯃꯌꯥꯝ ꯄꯨꯝꯅꯃꯛ ꯑꯃꯠꯇ ꯑꯣꯏꯅ ꯀꯔꯤꯝꯇ ꯁꯥꯎꯕ ꯈꯣꯠꯄ ꯂꯩꯕꯤꯗꯅ, ꯑꯩꯈꯣꯏꯅ ꯀꯅꯥꯕꯨ ꯑꯆꯪꯕ ꯃꯤ, ꯍꯥꯏꯗꯤ ꯄꯥꯔꯂꯥꯃꯦꯟ ꯌꯧꯍꯟꯗꯅ ꯑꯩꯈꯣꯏꯒꯤ ꯏꯁꯨꯁꯤꯕꯨ, ꯑꯩꯈꯣꯏꯒꯤ ꯁꯣꯂꯨꯁꯟ ꯑꯃ ꯄꯨꯔꯛꯄ ꯉꯝꯒꯗꯕ ꯃꯤꯗꯣ, ꯃꯗꯨꯅꯦꯕ ꯃꯌꯥꯝꯅ ꯈꯟꯁꯦ ꯍꯥꯏꯁꯦ꯫ ꯑꯃꯒꯤ ꯑꯃꯒꯤ ꯋꯥꯐꯝ ꯁꯨꯡꯅꯠ ꯅꯠꯇꯕꯤꯗ, ꯏꯁꯥꯒꯤ ꯃꯥꯏꯟꯁꯦꯠꯇ ꯃꯌꯥꯝꯅ ꯂꯣꯏꯅ ꯈꯟꯕꯤꯔꯣ, ꯀꯅꯥꯕꯨ ꯊꯥꯒꯠꯂꯒꯗꯤ ꯍꯦꯟꯅ ꯑꯩꯈꯣꯏ ꯃꯃꯥꯡ ꯃꯃꯥꯡꯗ ꯀꯌꯥ ꯑꯃ ꯌꯦꯡꯈ꯭ꯔꯦ, ꯀꯌꯥ ꯑꯃ ꯇꯧꯈ꯭ꯔꯦ, ꯑꯗꯨꯑꯣꯏꯗꯤ ꯀꯔꯝꯕ ꯃꯤꯕꯨ ꯊꯥꯒꯠꯂꯒꯗꯤ ꯍꯦꯟꯅ ꯑꯩꯈꯣꯏꯒꯤ ꯁꯣꯂꯨꯁꯟ ꯄꯨꯔꯛꯇꯅ ꯏꯃꯥ ꯂꯩꯕꯥꯛꯁꯦ ꯇꯪꯗꯨ ꯂꯩꯇꯥꯅ ꯁꯤꯒꯤ ꯍꯥꯟꯅꯒꯤ ꯐꯤꯕꯝꯒꯨꯝꯅ ꯃꯇꯝ ꯈꯔ ꯆꯪꯖꯔꯒꯁꯨꯀꯣ, ꯂꯩꯕ ꯌꯥꯒꯗꯒꯦ ꯍꯥꯏꯕ ꯄꯣꯠꯇꯨꯅꯦꯕ ꯑꯩꯈꯣꯏꯅ ꯍꯧꯖꯤꯛ ꯈꯟꯕ ꯃꯇꯝ ꯌꯧꯔꯤꯁꯦ꯫ ꯑꯗꯨꯅ ꯚꯣꯠ ꯊꯥꯗꯗ꯭ꯔꯒꯗꯤ, ꯊꯥꯗꯗꯕ ꯍꯥꯏꯁꯦ ꯑꯩꯈꯣꯏ ꯈꯛꯇꯒꯤ ꯃꯥꯡꯖꯕ ꯅꯠꯇꯦ, ꯊꯥꯗꯗ꯭ꯔꯤꯕ ꯚꯣꯠꯇꯣ ꯑꯗꯣ ꯃꯥꯡꯍꯟꯕ ꯅꯠꯇꯦꯕ꯫ ꯑꯗꯣ ꯑꯩꯈꯣꯏꯅ ꯄꯥꯝꯗꯕ ꯀꯅꯥꯒꯨꯝꯕ ꯒ꯭ꯔꯨꯞ ꯑꯃꯗ ꯑꯗꯨꯝ ꯆꯠꯈꯤꯗꯣꯏꯅꯦꯕ, ꯀꯥꯟꯅꯗꯦꯕ꯫ ꯏꯁꯥꯒꯤ ꯔꯥꯏꯠꯇꯤ ꯏꯁꯥꯅ ꯃꯐꯝ ꯈꯪꯅ ꯇꯧꯁꯤ, ꯑꯩꯈꯣꯏ ꯚꯣꯠ ꯂꯣꯏꯅꯃꯛ ꯊꯥꯗꯁꯤ꯫ ꯑꯗꯨꯒ ꯅꯨꯄꯤ ꯑꯣꯏꯕꯤ ꯈꯨꯗꯤꯡꯃꯛ, ꯏꯃꯥ ꯏꯕꯦꯟ ꯑꯁꯥꯎꯕ ꯈꯨꯗꯤꯡꯃꯛꯇꯣ ꯐꯥꯊꯕꯤꯔꯒ, ꯑꯩꯈꯣꯏꯅ ꯀꯔꯝꯍꯥꯏꯅ ꯇꯧꯗꯅ ꯁꯣꯂꯨꯁꯟꯁꯦ ꯄꯣꯔꯛꯄ ꯉꯝꯒꯗꯕ ꯃꯤꯁꯛ, ꯂꯥꯎꯕ ꯉꯝꯒꯗꯕ, ꯅꯦꯁꯅꯦꯜꯒꯤ ꯊꯥꯛꯇ, ꯏꯟꯇꯔꯅꯦꯁꯅꯦꯜꯒꯤ ꯊꯥꯛꯇ ꯌꯧꯒꯗꯕ ꯃꯤꯁꯛ ꯈꯜꯂꯒ, ꯑꯩ ꯑꯩꯒꯤ ꯗꯥꯏꯇꯗꯣ, ꯑꯩꯈꯣꯏꯗ ꯄꯤꯔꯤꯕ ꯑꯙꯤꯀꯥꯔꯁꯦ ꯃꯥꯡꯍꯟꯒꯨꯝꯁꯤ, ꯁꯤꯅꯤ ꯑꯩꯅ ꯍꯥꯏꯖꯅꯤꯡꯉꯤꯗꯤ꯫ ꯌꯥꯝ ꯅꯨꯡꯉꯥꯏꯖꯩ꯫ ꯑꯩ ꯃꯊꯪꯁꯦ ꯏꯆꯦ ꯁꯨꯖꯥꯇꯥꯗ, ꯏꯆꯦꯗ ꯂꯥꯛꯆꯒꯦ꯫ ꯏꯆꯦ, ꯍꯧꯖꯤꯛꯁꯦ ꯑꯩꯈꯣꯏ ꯍꯥꯟꯅ ꯃꯃꯥꯡꯒꯤ ꯏꯂꯦꯛꯁꯟ ꯑꯗꯨꯃꯥꯏꯅ ꯃꯄꯥꯟ ꯊꯣꯛꯅ ꯑꯩꯈꯣꯏꯒꯤ ꯐ꯭ꯂꯦꯒ ꯆꯤꯡꯈꯠꯇꯅ, ꯀꯦꯝꯄꯦꯟ ꯆꯠꯇꯅ, ꯂꯥꯡꯕ ꯈꯣꯠꯄꯒꯁꯦ ꯊꯣꯏꯅ ꯇꯧꯗ꯭ꯔꯒꯁꯨ, ꯃꯃꯥꯡꯒ ꯃꯥꯟꯅꯗꯕ ꯍꯟꯗꯛꯁꯦ ꯀꯔꯝꯕ ꯃꯑꯣꯡꯗ ꯂꯥꯛꯀꯦ ꯍꯥꯏꯕ ꯃꯇꯝꯗ, ꯑꯩꯈꯣꯏꯅ ꯁꯣꯁꯤꯌꯦꯜ ꯃꯦꯗꯤꯌꯥꯒꯤ ꯄ꯭ꯂꯦꯠꯐꯣꯝꯁꯤꯗꯗꯤ ꯑꯗꯨꯃꯛ ꯑꯩꯈꯣꯏ ꯄ꯭ꯔꯣꯄꯥꯒꯟꯗꯥ ꯁꯟꯗꯣꯛꯄꯅꯆꯤꯡꯕ, ꯑꯃꯅ ꯑꯃ ꯍꯨꯟꯅꯕꯅꯆꯤꯡꯕ, ꯁꯤꯒꯤ ꯀꯦꯝꯄꯦꯟ ꯑꯗꯨꯝ ꯁꯤꯒꯤ ꯄꯣꯠꯁꯤꯗꯤ ꯂꯩꯔꯤ꯫ ꯁꯤ ꯀꯦꯝꯄꯦꯟ ꯃꯔꯛꯁꯤꯗ ꯑꯩꯈꯣꯏꯒꯤ BJPꯅ ꯀꯣꯡꯒ꯭ꯔꯦꯁꯄꯨ ꯑꯩꯈꯣꯏꯒꯤ ꯍꯨꯟꯕ ꯅꯠꯇ꯭ꯔꯒ ꯆꯩꯕ, ꯀꯣꯡꯒ꯭ꯔꯦꯁꯅꯁꯨ BJPꯕꯨ ꯍꯨꯟꯕ, ꯁꯨꯝꯅ ꯇꯧꯕꯒꯤ ꯑꯋꯥꯏ ꯑꯈꯨꯝꯒꯤ ꯄꯣꯠ ꯃꯌꯥꯝ ꯑꯃꯁꯨ ꯂꯩꯔꯤ꯫ ꯃꯔꯛꯁꯤꯗꯩꯗ ꯑꯩꯈꯣꯏꯒꯤ CSOꯁꯤꯡꯅ ꯀꯔꯤ ꯍꯥꯏ, ꯂꯝꯗꯝ ꯑꯁꯤꯒꯤ ꯏꯔꯥꯡꯁꯤ ꯇꯣꯉꯥꯟ ꯇꯣꯉꯥꯟꯕ, ꯑꯗꯒꯤ ꯍꯟꯗꯛꯀꯤ ꯊꯣꯛꯏꯕ ꯏꯔꯥꯡꯁꯤꯗꯁꯨ ꯑꯗꯨꯝ ꯃꯤꯌꯥꯝꯒ ꯅꯛꯅꯅ ꯆꯠꯂꯒ ꯑꯆꯧꯕ ꯊꯧꯗꯥꯡꯁꯤꯡ ꯂꯧꯗꯨꯅ ꯂꯥꯛꯏꯕ CSOꯁꯤꯡ ꯀꯔꯤ ꯍꯥꯏꯔꯤ, ꯑꯗꯩ ꯑꯩꯈꯣꯏꯒꯤ ꯀꯩꯊꯦꯜ ꯐꯝꯕꯤ, ꯀꯩꯊꯦꯜ ꯏꯃꯥ ꯈꯔꯗꯤ ꯚꯣꯠ ꯊꯥꯗꯕꯁꯤ ꯌꯥꯎꯔꯣꯏ ꯍꯥꯏꯕꯁꯨ ꯂꯩꯔꯤ꯫ ꯑꯗꯨꯒ ꯑꯩꯈꯣꯏꯒꯤ ꯂꯥꯟꯖꯦꯟꯅꯔꯛꯑꯒ ꯂꯩꯕꯁꯤꯡꯁꯤꯅ ꯑꯃꯨꯛ ꯃꯈꯣꯏꯅ ꯑꯃꯨꯛ ꯀꯔꯤ ꯍꯥꯏꯔꯤ ꯍꯥꯏꯕ ꯑꯆꯧꯕ ꯑꯁꯤꯁꯨ ꯋꯥꯍꯪ ꯑꯃꯅꯤ ꯊꯣꯛꯂꯛꯏꯁꯦ꯫ ꯁ꯭ꯋꯥꯏ ꯑꯦꯔꯤꯌꯥꯁꯤꯗ ꯄꯨꯟꯅ ꯑꯣꯚꯔꯑꯣꯜ ꯑꯣꯏꯅ ꯏꯆꯦ ꯀꯃꯥꯏꯅ ꯊꯝꯕꯤꯅꯤꯡꯉꯤ? ꯁꯤꯒꯤ ꯃꯇꯥꯡꯁꯦ ꯑꯗꯨꯅꯦ ꯑꯩꯅ ꯍꯥꯏ, ꯁꯣꯁꯤꯌꯦꯜ ꯃꯦꯗꯤꯌꯥꯗ ꯇꯧꯅꯕꯁꯦꯀꯣ, ꯊꯥꯏꯅ ꯊꯥꯏꯅꯒꯤ ꯑꯗꯨꯝ ꯊꯥꯅꯔꯒ ꯇꯧꯕꯁꯦ, ꯑꯩꯈꯣꯏꯅ ꯈꯟꯒꯗꯕꯗꯤ ꯐꯥꯔꯁꯇ ꯊꯥꯒꯠꯅꯔꯤꯕꯁꯤꯡꯁꯦ, ꯁꯦꯡꯅ ꯍꯥꯏꯔꯕꯗ ꯑꯩꯈꯣꯏꯅ ꯍꯥꯟꯅ ꯂꯥꯟ ꯊꯥ 11 ꯂꯥꯟ ꯇꯧꯔꯛꯄ ꯃꯇꯝꯗ ꯊꯥꯒꯠꯅꯕꯗꯨꯗꯤꯀꯣ, ꯑꯗꯨꯅ ꯑꯩꯈꯣꯏ ꯑꯦꯅꯤꯃꯤ, ꯑꯩꯈꯣꯏ ꯂꯥꯟ ꯁꯣꯛꯅꯔꯤꯕꯅꯤꯅ ꯑꯆꯨꯝ ꯑꯔꯥꯟ ꯑꯗꯨꯗ ꯇꯧꯅꯕꯩ ꯋꯥꯅꯦꯕ꯫ ꯍꯧꯖꯤꯛ ꯊꯥꯒꯠꯄꯁꯦ, ꯍꯧꯖꯤꯛ ꯊꯥꯒꯠꯅꯔꯤꯕ ꯄꯣꯠꯁꯤꯗꯤ ꯀꯅꯥꯅꯣ ꯍꯥꯏꯕꯗ ꯑꯇꯣꯞꯄ ꯐꯨꯔꯨꯞ ꯑꯝꯇꯅ ꯅꯠꯇꯦꯕ, ꯑꯩꯈꯣꯏ ꯃꯁꯦꯟ ꯐꯨꯔꯨꯞꯅꯦꯕ꯫ ꯑꯗꯣ ꯃꯄꯥꯟ ꯂꯝꯒꯤ ꯃꯤꯅ ꯌꯦꯡꯉꯛꯄ ꯃꯇꯝꯗꯗꯤ ꯀꯔꯤꯅꯣꯅꯦ, ꯂꯥꯟꯁꯨ ꯀꯟꯅ ꯇꯧꯋꯦ, ꯃꯩꯇꯩ ꯃꯣꯏ ꯑꯃꯠꯇꯅꯤꯁꯨ ꯍꯥꯏ, ꯑꯄꯨꯟꯕꯅꯤ, ꯁꯛꯇꯝ ꯀꯥꯏꯕ ꯌꯥꯔꯣꯏꯁꯨ ꯍꯥꯏ꯫ ꯑꯗꯨꯒ ꯍꯧꯖꯤꯛ ꯄꯣꯂꯤꯇꯤꯛꯁꯀꯤ ꯃꯇꯝꯁꯤꯗꯅ ꯀꯔꯤꯅꯣ, ꯃꯣꯏ ꯏꯂꯦꯛꯁꯟ ꯃꯇꯝꯁꯤ ꯀꯔꯤꯅꯣ ꯍꯥꯏꯕ ꯃꯤꯅ ꯈꯟꯅꯈꯤꯅꯦꯕ꯫ ꯑꯗꯣ ꯑꯩꯈꯣꯏꯒꯤ ꯏꯃꯥꯒꯤ ꯃꯩꯔꯥ ꯁꯥꯏꯠꯇ ꯑꯣꯏꯅꯗꯤ ꯂꯣꯏꯅꯃꯛꯁꯦ ꯈꯪꯈ꯭ꯔꯦ ꯀꯣ, ꯀꯅꯥꯅ ꯀꯩꯗꯧꯕ, ꯀꯅꯥꯅ ꯀꯩꯗꯧꯕ ꯂꯣꯏꯅꯃꯛ ꯈꯪꯉꯦ꯫ ꯈꯪꯉꯕꯅꯤꯅ ꯍꯧꯖꯤꯛꯇꯤ ꯃꯗꯨ ꯃꯃꯥꯡꯒꯤ ꯑꯣꯏꯒꯦꯔꯥ, ꯃꯅꯤꯡꯒꯤ ꯑꯣꯏꯒꯦꯔꯥ, ꯑꯦꯅꯤ ꯄꯥꯔꯇꯤ ꯑꯣꯏꯔꯁꯅꯨ, ꯃꯗꯨ ꯄꯨꯝꯅꯃꯛꯇꯣ ꯍꯧꯖꯤꯛ ꯑꯗꯨꯃꯥꯏꯅ ꯁꯣꯁꯤꯌꯦꯜ ꯃꯦꯗꯤꯌꯥꯗ ꯊꯥꯗꯣꯛ ꯊꯥꯖꯤꯟ ꯇꯧꯔꯒ ꯚꯣꯠ ꯈꯣꯝꯗꯣꯏ ꯁꯔꯨꯛꯄꯨꯗꯤ ꯃꯥꯏ ꯃꯥꯏꯒꯤ ꯏꯃꯨꯡꯗꯀꯣ, ꯃꯥꯒꯤ ꯃꯃꯥ ꯈꯪꯖꯗꯕ ꯑꯍꯜ ꯂꯃꯟ ꯂꯩꯗꯅ, ꯃꯗꯨꯗ ꯑꯣꯏꯅ ꯒ꯭ꯌꯥꯟ ꯇꯥꯍꯜꯂꯒ, ꯃꯗꯨꯗ ꯑꯣꯏꯅ ꯃꯣꯏꯅ ꯑꯄꯥꯝꯕ ꯑꯄꯥꯝꯕꯗꯣ, ꯑꯦꯅꯤ ꯄꯥꯔꯇꯤꯅ ꯃꯥꯏ ꯃꯥꯏ ꯑꯄꯥꯝꯕꯗꯣ ꯏꯃꯨꯡ ꯃꯅꯨꯡꯗꯨꯗ ꯑꯣꯏꯅ ꯍꯥꯏꯅꯔꯒ, ꯃꯗꯨꯃꯥꯏꯅ ꯑꯣꯏꯅ ꯏꯂꯦꯛꯁꯟꯁꯦ ꯚꯣꯠ ꯊꯥꯗꯕꯅ ꯍꯦꯟꯅ ꯐꯒꯅꯤ ꯈꯜꯂꯦ꯫ ꯑꯗꯨꯒ ꯑꯩꯈꯣꯏꯒꯤ ꯔꯤꯂꯤꯐ ꯀꯦꯝꯞꯇ ꯂꯩꯔꯤꯕ ꯈꯣꯠꯂꯤꯕꯁꯨ, ꯍꯣꯏ, ꯋꯥꯔꯝꯃꯅꯤ, ꯑꯩꯈꯣꯏꯅꯁꯨ ꯍꯦꯟꯅ ꯈꯪꯉꯤ, ꯌꯥꯝ ꯊꯤꯅ ꯋꯥꯏ꯫ ꯑꯩꯈꯣꯏꯁꯨ ꯉꯥꯏꯔꯦ, ꯉꯁꯤ ꯁꯦꯠꯄ ꯗ꯭ꯔꯦꯁꯁꯦ ꯍꯌꯦꯡ ꯀꯩꯁꯨ ꯁꯦꯠꯅꯤꯡꯕ ꯅꯠꯇꯦ, ꯁꯨꯜꯕ꯭ꯔꯥ ꯀꯣ꯫ ꯑꯗꯣ ꯑꯩꯈꯣꯏꯁꯨ ꯉꯝꯗꯕꯅꯤꯅ ꯑꯩꯈꯣꯏꯁꯨ ꯍꯣꯠꯅꯕ ꯌꯥꯕꯗꯤ ꯍꯣꯠꯅꯩ, ꯑꯗꯨ ꯑꯣꯏꯕꯗꯤ ꯉꯝꯗ꯭ꯔꯦ꯫ ꯑꯗꯨ ꯏꯂꯦꯛꯁꯟꯗꯤ ꯂꯥꯛꯁꯜꯂꯦ꯫ ꯃꯁꯤꯗꯩꯁꯤꯗ ꯑꯩꯈꯣꯏꯅ ꯃꯣꯏꯗ ꯔꯤꯀ꯭ꯋꯦꯁ ꯇꯧꯅꯤꯡꯉꯤ, ꯑꯩꯈꯣꯏꯁꯨ ꯄꯥꯝꯗ ꯄꯥꯝꯗꯅ ꯊꯥꯗꯗꯣꯏꯅꯦꯕ ꯚꯣꯠꯁꯦ꯫ ꯑꯩꯈꯣꯏꯁꯨ ꯇꯁꯦꯡꯅ ꯑꯩ ꯅꯍꯥꯟ ꯃꯦꯗꯤꯌꯥꯗ ꯑꯗꯨꯝ ꯇꯥꯡ 7ꯀꯤ ꯃꯦꯗꯤꯌꯥ ꯊꯣꯛꯄꯗ ꯑꯗꯨꯝ ꯍꯥꯏꯗꯨꯅꯦꯕ, ꯑꯣꯏꯔꯛꯏꯕ ꯐꯤꯕꯝ ꯑꯗꯨꯗꯒꯤ ꯑꯣꯜꯂꯛꯏꯕ ꯁꯤꯆꯨꯋꯦꯁꯟꯁꯤꯅ ꯑꯩꯈꯣꯏ ꯊꯣꯛꯂꯛꯇ ꯌꯥꯗꯗꯅ ꯄ꯭ꯔꯦꯁ ꯃꯤꯠꯁꯤ ꯇꯧꯕꯅꯤ ꯑꯗꯨꯝ ꯍꯥꯏꯗꯨꯅꯦꯕ꯫ ꯑꯗꯨꯅ ꯍꯧꯖꯤꯛꯇꯤ ꯑꯩꯈꯣꯏꯅ ꯑꯃꯨꯛ ꯈꯟꯗꯣꯏꯁꯦ, ꯑꯩꯅ ꯚꯣꯠ ꯅꯝꯕ ꯃꯇꯝꯗ ꯑꯩꯒꯤ ꯑꯦꯅꯤ ꯑꯄꯥꯝꯕꯗꯨ ꯈꯜꯂꯒ, ꯑꯩꯅ ꯉꯁꯤ ꯏꯔꯝꯗꯝ ꯑꯩꯒꯤ ꯌꯨꯝꯗ ꯍꯟꯕ ꯉꯝꯗꯕꯁꯦ ꯑꯩꯅ ꯉꯁꯤ ꯊꯥꯗꯖꯔꯤꯕꯁꯤꯅ ꯏꯁꯣꯔꯅ ꯄꯤꯕꯅꯤ ꯈꯜꯂꯒꯀꯣ, ꯃꯗꯨꯅ ꯃꯪꯒꯣꯜ ꯑꯣꯏꯔꯒ ꯑꯩꯒꯤ ꯏꯔꯝꯗꯝꯗ ꯑꯩꯒꯤ ꯌꯨꯝꯗꯨꯗ ꯑꯃꯨꯛꯇꯪ ꯍꯟꯕ ꯉꯝꯕ ꯄꯤꯅꯕꯤꯌꯨ ꯍꯥꯏꯔꯒ ꯑꯗꯣꯂꯣꯝꯗ ꯑꯣꯏꯅ ꯕꯣꯔ ꯅꯤꯔꯒꯅꯦ ꯊꯥꯗꯍꯧꯕꯅ ꯍꯦꯟꯅ ꯐꯅꯤ ꯈꯜꯂꯦ꯫ ꯃꯔꯝꯗꯤ ꯀꯔꯤꯒꯨꯝꯕ ꯑꯩꯈꯣꯏꯅ ꯊꯥꯗꯗꯕ ꯇꯥꯔꯒꯗꯤ, ꯍꯧꯖꯤꯛ ꯑꯩꯈꯣꯏꯒꯤꯗꯤ ꯁꯦꯡꯅ ꯍꯥꯏꯔꯕꯗ ꯑꯩꯈꯣꯏꯒꯤꯗꯤ ꯃꯅꯤ ꯄꯋꯥꯔ, ꯃꯁꯜ ꯄꯋꯥꯔꯁꯦ ꯑꯗꯨꯝ ꯂꯥꯛꯇꯦ ꯍꯥꯏ ꯌꯥꯔꯣꯏ, ꯑꯗꯨꯝ ꯂꯥꯛꯀꯅꯦꯕꯁꯦ꯫ ꯃꯁꯤ ꯂꯥꯛꯄ ꯃꯇꯝꯗꯗꯤ ꯃꯥꯏ ꯃꯥꯏ ꯉꯝꯖꯕꯤꯅ ꯑꯗꯨꯝ ꯂꯧꯈꯤꯗꯅ ꯑꯗꯨꯝ ꯍꯥꯟꯅꯒꯤ ꯍꯥꯃꯨ ꯍꯥꯃꯨ ꯇꯥꯕꯒꯤ ꯀꯟꯗꯤꯁꯟ ꯑꯃ ꯂꯥꯛꯀꯅꯦꯕ꯫ ꯑꯗꯨꯅ ꯑꯩꯒꯤ ꯔꯥꯏꯠꯇꯨꯗꯤ ꯑꯦꯅꯤ ꯑꯄꯥꯝꯕ ꯑꯩꯅ ꯍꯥꯏꯁꯤꯅꯦ, ꯑꯃ ꯍꯥꯏꯕ ꯂꯩꯇꯦ, ꯑꯄꯥꯝꯕ ꯑꯩꯒꯤ ꯊꯃꯣꯏꯅ ꯑꯃꯗꯤ ꯄꯥꯝꯃꯝꯒꯅꯤꯗꯅ, ꯁꯣꯏꯗꯅ ꯀꯩꯒꯨꯝꯕ ꯀꯩꯅꯣ ꯃꯆꯦꯠ ꯑꯝꯇ ꯑꯣꯏꯔꯁꯨ ꯄꯥꯝꯕ ꯌꯥꯎꯕꯗꯣ, ꯃꯗꯨꯗ ꯁꯠ ꯂꯥꯎꯅ ꯄꯤꯊꯣꯛꯈꯤꯕꯅ ꯐꯅꯦꯅ ꯈꯜꯂꯦꯕ꯫ ꯑꯗꯨꯅ ꯚꯣꯠ ꯃꯥꯡꯍꯜꯂꯒꯗꯤ ꯍꯌꯦꯡ ꯑꯗꯨꯒꯤ ꯄꯣꯠꯇ ꯆꯠꯅꯔꯒ ꯍꯌꯦꯡ ꯃꯣꯏ ꯃꯣꯏ ꯈꯨꯗꯣꯡꯆꯥꯕ ꯂꯧꯅꯔꯒ ꯄꯥꯝꯗꯕ ꯄꯣꯠꯇꯣ ꯑꯃꯨꯛ ꯊꯣꯛꯂꯛꯀꯅꯤ ꯍꯥꯏꯕ ꯄꯣꯠꯁꯦ, ꯃꯁꯤ ꯑꯃꯇꯪ ꯄ꯭ꯔꯖꯥ ꯃꯤꯌꯥꯝꯗ ꯊꯝꯅꯤꯡꯉꯤ꯫ ꯔꯤꯂꯤꯐ ꯀꯦꯝꯞꯇ ꯂꯩꯔꯤꯕꯁꯤꯡꯗꯨꯁꯨ ꯏꯃꯥ ꯏꯕꯦꯜꯁꯤꯡ ꯋꯥꯔꯝꯒꯅꯤ, ꯏꯕꯨꯡ ꯏꯄ꯭ꯋꯥꯁꯤꯡ ꯋꯥꯔꯝꯒꯅꯤ, ꯏꯆꯥꯁꯤꯡ ꯋꯥꯔꯝꯒꯅꯤ꯫ ꯀꯩꯗꯧꯕꯒꯤ ꯑꯩꯈꯣꯏꯅ ꯉꯁꯤ ꯏꯆꯥ ꯌꯨꯝꯗ ꯂꯩꯕ ꯏꯆꯥꯁꯤꯐꯥꯎꯗ ꯄꯤꯖ ꯄꯤꯖꯅꯁꯨ ꯍꯦꯟꯅ ꯄꯤꯖꯅꯤꯡꯕꯅꯤꯅ ꯍꯣꯠꯅꯅꯕ ꯍꯣꯠꯅꯔꯤꯅꯤ꯫ ꯃꯣꯏꯗꯤ ꯑꯗꯨꯁꯨ ꯂꯩꯇꯕꯅꯤ꯫ ꯁꯣꯔꯣꯛꯇ ꯃꯣꯏꯅ ꯁꯔꯞ ꯈꯔ ꯌꯣꯟꯖꯕ ꯈꯔ ꯇꯧꯕꯗꯨꯁꯨ ꯀꯨꯏꯅ ꯌꯣꯟꯁꯤꯜꯂꯛꯄꯗ ꯑꯩ ꯑꯣꯏꯔꯒꯁꯨ ꯏꯀꯥꯏꯕ ꯑꯃꯗꯤ ꯄꯣꯛꯂꯛꯇꯣꯏꯅꯦꯕ꯫ ꯁꯣꯔꯣꯛꯇ ꯂꯦꯞꯄꯒ ꯑꯩꯒꯤ ꯁꯔꯞ ꯁꯥꯖꯕ, ꯀꯦꯟꯗꯜ ꯌꯣꯟꯕꯒ ꯍꯥꯏꯕꯁꯦ ꯑꯃꯔꯣꯝꯗꯗꯤ ꯌꯥꯝꯅ ꯅꯨꯡꯉꯥꯏꯇꯕ ꯄꯣꯠꯅꯦꯕ꯫ ꯑꯗꯨꯕꯨ ꯃꯤꯅꯨꯡꯁꯤ ꯈꯪꯕꯤꯕꯁꯨ ꯌꯥꯎꯏ, ꯈꯪꯕꯤꯗꯕꯁꯨ ꯌꯥꯎꯋꯦꯕ꯫ ꯑꯗꯨꯅ ꯃꯉꯣꯟꯗ ꯀꯌꯥꯃꯨꯛ ꯃꯥ ꯃꯁꯥ ꯃꯇꯣꯟꯗ ꯋꯥꯍꯟꯕꯗꯤ ꯅꯠꯇꯦꯕ꯫ ꯃꯁꯤ ꯄꯨꯝꯅꯃꯛꯁꯦ ꯄꯥꯜꯂꯤꯕ ꯁꯔꯀꯥꯔ ꯑꯃꯕꯨ ꯑꯣꯏꯔꯣ ꯑꯃꯕꯨ ꯑꯣꯏꯔꯣ, ꯑꯦꯅꯤ ꯄꯥꯜꯂꯛꯄ ꯄꯣꯠꯇꯨꯅ ꯁꯣꯏꯍꯟꯕꯗꯒꯤ ꯉꯥꯛꯇꯅꯦꯕ꯫ ꯃꯣꯏꯅ ꯑꯩꯈꯣꯏ ꯀꯟꯕꯤꯒꯅꯦꯅ ꯊꯥꯒꯠꯈ꯭ꯔꯒ ꯃꯣꯏꯅ ꯑꯩꯈꯣꯏꯕꯨ ꯍꯥꯠꯇꯣꯛꯂꯛꯄ ꯄꯣꯠ ꯑꯣꯏꯅ ꯂꯥꯛꯑꯦꯕ꯫ ꯑꯗꯨꯅ ꯃꯔꯝ ꯑꯣꯏꯔꯒ ꯍꯟꯗꯛꯁꯤꯗ ꯑꯩꯈꯣꯏꯅ ꯈꯜꯂꯒꯀꯣ, ꯑꯦꯅꯤ ꯄꯥꯔꯁꯟ ꯃꯣꯏꯅ ꯄꯥꯝꯖꯕ ꯑꯃꯈꯛꯇꯪ ꯈꯤꯇꯪꯗ ꯄꯥꯝꯕ ꯑꯣꯏꯔꯒꯁꯨ ꯃꯗꯨꯗ ꯄꯤꯊꯣꯛꯈꯤꯕꯅ ꯐꯅꯦꯅ ꯈꯜꯂꯦ꯫ ꯅꯠꯇ꯭ꯔꯒꯗꯤ ꯁꯣꯏꯗꯅ ꯄꯋꯥꯔꯁꯤꯗꯤ ꯀꯝꯄꯜꯁꯔꯤ ꯁꯤꯖꯤꯟꯅꯔꯛꯀꯅꯤ, ꯑꯦꯅꯤ ꯁꯤꯖꯤꯟꯅꯔꯛꯀꯅꯤ꯫ ꯑꯩꯈꯣꯏꯒꯤꯗꯤ ꯍꯥꯟꯅꯗꯒꯤꯁꯨ ꯑꯗꯨꯝ ꯃꯁꯜ ꯄꯋꯥꯔ, ꯃꯅꯤ ꯄꯋꯥꯔꯁꯦ ꯑꯗꯨꯝ ꯁꯤꯖꯤꯟꯅꯔ ꯂꯥꯛꯄꯅꯤꯅ ꯍꯩꯅꯕꯤ ꯑꯃ ꯑꯣꯏꯈ꯭ꯔꯦꯕ꯫ ꯑꯩꯈꯣꯏꯒꯤ ꯏꯂꯦꯛꯁꯟ, ꯑꯩꯈꯣꯏꯒꯤ ꯄꯣꯂꯤꯇꯤꯛꯁ ꯐꯖꯅ ꯅꯤꯌꯣꯝ ꯆꯨꯝꯅ ꯇꯧꯕꯁꯦ ꯑꯩꯈꯣꯏ ꯃꯅꯤꯄꯨꯔꯗ ꯁꯨꯡꯂꯩ ꯂꯩꯇꯦꯕ꯫ ꯑꯗꯨꯅ ꯃꯔꯝ ꯑꯣꯏꯔꯒ ꯏꯁꯥ ꯏꯁꯥꯒꯤ ꯚꯣꯠꯇ ꯃꯥꯡꯍꯟꯕꯤꯗꯕ, ꯑꯄꯥꯝꯕ ꯃꯤꯗ 10ꯗ ꯇꯥꯒꯦ ꯇꯥꯁꯅꯨ, 200ꯗ ꯇꯥꯒꯦ ꯇꯥꯁꯅꯨ, 300ꯗ ꯇꯥꯒꯦ ꯇꯥꯁꯅꯨ, ꯃꯥꯡꯖꯈꯤꯁꯅꯨ, ꯊꯥꯗꯤ ꯊꯥꯗꯕꯤꯌꯨ ꯍꯥꯏꯕꯁꯦ ꯃꯁꯤꯃ ꯊꯝꯅꯤꯡꯉꯤ꯫ ꯅꯠꯇ꯭ꯔꯒꯗꯤ ꯌꯥꯝ ꯂꯨꯔꯅꯤ꯫ ꯑꯩꯈꯣꯏ ꯍꯧꯖꯤꯛ ꯍꯤꯡꯕ ꯆꯪꯕ ꯈꯪꯕ ꯉꯝꯗ꯭ꯔꯦ꯫ ꯑꯩꯈꯣꯏꯁꯨ ꯅꯨꯡꯉꯥꯏꯇꯦ, ꯂꯣꯏꯅꯃꯛ ꯅꯨꯡꯉꯥꯏꯇꯦ, ꯎꯔꯨꯕ ꯈꯨꯗꯤꯡꯃꯛꯇ ꯂꯣꯏ ꯅꯨꯡꯉꯥꯏꯇꯦ꯫ ꯉꯔꯥꯡ ꯑꯉꯥꯡ ꯅꯨꯄꯤ ꯃꯆꯥꯅꯒ ꯃꯄꯥꯒꯤ ꯐꯣꯇꯣꯗꯣ ꯇꯧꯔꯒ ꯀꯞꯄꯛꯄ ꯚꯥꯏꯔꯦꯜ ꯑꯣꯏꯔꯛꯄꯒꯗꯣ ꯌꯥꯝꯅ ꯅꯨꯡꯉꯥꯏꯇꯦꯕ ꯑꯩꯗꯤ꯫ ꯑꯗꯨꯅ ꯇꯧꯐꯝꯁꯨ ꯈꯪꯗꯕ, ꯑꯩꯈꯣꯏꯒꯤ ꯀꯩ ꯍꯥꯏꯅꯤ, ꯏꯁꯥ ꯏꯇꯣꯝꯅ ꯄ꯭ꯔꯣꯛ ꯄ꯭ꯔꯣꯛ ꯆꯥꯛꯄꯗꯣ ꯑꯣꯏ ꯂꯩꯔꯦꯕ꯫ ꯑꯗꯣ ꯁꯨꯝꯕ ꯈꯔ ꯍꯥꯏꯔꯨꯔꯒꯅ ꯐꯥꯒꯦ ꯄꯨꯟꯒꯦꯁꯨ ꯍꯦꯛꯇ ꯇꯧꯕ꯫ ꯑꯗꯣ ꯈꯪꯗꯦ, ꯗꯦꯃꯣꯀ꯭ꯔꯦꯁꯤꯁꯦ ꯑꯩꯈꯣꯏ ꯃꯅꯤꯄꯨꯔꯗ ꯏꯂꯩ ꯂꯩꯇ꯭ꯔꯕ ꯃꯥꯜꯂꯦ, ꯃꯥꯡꯉꯕ ꯃꯥꯜꯂꯦ꯫ ꯑꯗꯣ ꯁꯤꯅꯤ ꯑꯩꯅ ꯁꯨꯔꯕ꯭ꯔꯥ ꯍꯥꯏꯅꯤꯡꯕꯗꯤ꯫ ꯌꯥꯝ ꯅꯨꯡꯉꯥꯏꯖꯩ ꯏꯆꯦ꯫ ꯑꯩꯈꯣꯏꯒꯤ ꯍꯧꯖꯤꯛ ꯂꯥꯟꯁꯤꯅ ꯄꯤꯔꯤꯕ ꯆꯩꯊꯦꯡꯁꯤꯗꯤ ꯈꯨꯟꯅꯥꯏ ꯂꯣꯟꯁꯤꯗ ꯑꯁꯨꯛꯀꯤ ꯃꯇꯤꯛ ꯁꯥꯊꯤꯅ ꯑꯩꯈꯣꯏ ꯏꯂꯦꯛꯁꯟ ꯃꯌꯥ ꯂꯥꯛꯄꯁꯤꯗ ꯅꯣꯡꯃꯩ ꯀꯥꯞꯄ ꯈꯔ ꯂꯦꯞꯄ ꯀꯥꯟꯗ, ꯃꯤꯁꯤ ꯃꯤꯅꯥ ꯈꯔ ꯂꯦꯞꯄ ꯀꯥꯟꯗ ꯑꯩꯈꯣꯏꯅ ꯀꯩꯅꯣ ꯇꯧꯕꯗꯤ ꯌꯥꯔꯣꯏ꯫ ꯁꯥꯊꯤꯅ ꯑꯩꯈꯣꯏꯒꯤ ꯈꯨꯟꯅꯥꯏ ꯂꯣꯟꯁꯤꯗ ꯄꯤꯔꯤꯕꯁꯦ, ꯄꯟꯕꯗ ꯑꯩꯈꯣꯏ ꯌꯨꯝ ꯏꯀꯩ ꯃꯩ ꯂꯣꯏ ꯊꯥꯗꯣꯛꯑꯝꯃꯀꯥꯟꯗ ꯂꯥꯛꯑꯀꯥꯟꯗ ꯑꯩ ꯇꯥꯡꯖꯔꯀꯥꯟꯗ ꯔꯤꯂꯤꯐ ꯀꯦꯝꯗ ꯂꯩꯕ ꯍꯥꯏꯕꯁꯤ ꯁꯤꯗꯩ ꯍꯦꯟꯅ ꯑꯩꯈꯣꯏ ꯑꯃꯃꯝ ꯄꯨꯊꯣꯛꯑ ꯍꯥꯏꯗ꯭ꯔꯒꯁꯨ ꯄꯜꯂꯨꯗ꯭ꯔꯒꯁꯨ ꯑꯩꯈꯣꯏ ꯂꯣꯏꯅꯃꯛ ꯈꯪꯉꯕꯅꯤ ꯍꯥꯏꯕ ꯇꯥꯔꯦ꯫ ꯃꯁꯤꯗ ꯑꯦꯛꯖꯥꯖꯔꯦꯠ ꯇꯧꯔꯒ ꯀꯩꯅꯣ ꯇꯧꯗ꯭ꯔꯒꯁꯨ ꯌꯥꯝꯅ ꯍꯦꯟꯅ ꯏꯆꯦꯅꯁꯨ ꯌꯥꯝ ꯀꯩꯅꯣ ꯇꯧꯅ ꯊꯝꯕꯤꯈ꯭ꯔꯦ꯫ ꯑꯩ ꯃꯊꯪꯒꯤꯁꯦ ꯑꯩꯗꯤ BJPꯒꯤꯗ ꯑꯣꯖꯥꯗ ꯑꯃꯨꯛ ꯂꯥꯛꯆꯒꯦ꯫ ꯑꯣꯖꯥ, ꯑꯩꯈꯣꯏ ꯁꯣꯂꯨꯁꯟ ꯄꯨꯔꯛꯄꯁꯤꯃꯗꯤ ꯌꯥꯝ ꯗꯔꯀꯥꯔ ꯑꯣꯏꯔꯦ ꯍꯥꯏꯕꯁꯤꯃꯗꯤ ꯑꯩꯈꯣꯏ ꯃꯃꯥꯡꯗꯁꯨ ꯑꯣꯖꯥꯅꯁꯨ ꯄꯟꯕꯤꯔꯦ꯫ ꯁꯤꯃꯗꯤ ꯑꯩꯈꯣꯏ ꯍꯧꯖꯤꯛ ꯅꯤꯗ ꯑꯣꯐ the ꯑꯋꯥꯔꯁꯦ ꯑꯣꯏꯔꯒ ꯂꯩꯔꯕꯅꯦ꯫ ꯑꯗꯨꯅ ꯑꯩꯈꯣꯏ BJP ꯍꯟꯗꯛꯀꯤ ꯏꯂꯦꯛꯁꯟꯁꯤꯗꯩꯗ ꯑꯩꯈꯣꯏ ꯁꯤꯗꯁꯨ ꯁꯔꯀꯥꯔꯁꯦ ꯄꯥꯏꯅ ꯄꯥꯏꯅ ꯗꯕꯜ ꯏꯟꯖꯤꯟꯅꯦ ꯍꯥꯏꯔꯤꯕꯅꯤ꯫ ꯑꯩꯈꯣꯏ ꯁꯣꯂꯨꯁꯟꯁꯦ ꯄꯨꯔꯛꯄ ꯉꯝꯗ꯭ꯔꯒ ꯑꯩꯈꯣꯏ ꯏꯂꯦꯛꯁꯟꯁꯦ ꯂꯣꯏꯔꯀꯥꯟꯗ ꯑꯃꯨꯛ ꯀꯔꯝ ꯍꯥꯏꯅ ꯄꯨꯔꯛꯀꯅꯤ ꯍꯥꯏꯕꯁꯤꯁꯨ ꯑꯩꯈꯣꯏꯒꯤ ꯄ꯭ꯔꯖꯥꯁꯤꯡꯒꯤꯗꯒꯤ ꯊꯣꯛꯂꯛꯄ ꯑꯆꯧꯕ ꯋꯥꯍꯪ ꯑꯃꯅꯤ꯫ ꯑꯗꯨꯒ ꯑꯩꯈꯣꯏꯒꯤ ꯀꯩꯅꯣꯁꯤ ꯉꯔꯥꯡ ꯅꯍꯥꯟꯁꯤ ꯑꯁꯥꯝꯒꯤ ꯑꯩꯈꯣꯏꯒꯤ ꯀꯩꯅꯣꯗ ꯑꯁꯥꯝꯒꯤ ꯇ꯭ꯔꯤꯕ꯭ꯌꯨꯟ ꯄꯥꯎꯆꯦ ꯑꯃꯒꯤ ꯑꯩꯈꯣꯏꯒꯤ ꯄꯥꯎꯃꯤꯅ ꯎꯅꯕ ꯃꯇꯝꯗ ꯃꯇꯝ ꯀꯨꯏꯅ ꯋꯥ ꯉꯥꯡꯗꯅ ꯃꯅꯤꯄꯨꯔꯒꯤ ꯃꯔꯝꯁꯤꯗ ꯊꯣꯛꯏꯕ ꯀ꯭ꯔꯥꯏꯁꯤꯁꯁꯦ ꯇꯨꯃꯤꯟꯅ ꯂꯩꯔꯨꯔꯕ, ꯄꯪꯁꯤꯜꯂꯨꯔꯕ ꯄ꯭ꯔꯥꯏꯝ ꯃꯤꯅꯤꯁꯇꯔ ꯍꯥꯏꯕ ꯇꯥꯔꯦ, ꯃꯍꯥꯛꯅ ꯃꯅꯤꯄꯨꯔꯁꯤꯗ ꯃꯇꯝ ꯆꯥꯅ ꯑꯩꯈꯣꯏꯅ ꯃꯤꯠꯌꯦꯡ ꯆꯪꯍꯧꯕꯗꯒꯤ ꯏꯔꯥꯡꯁꯦ ꯐꯒꯠꯂꯛꯂꯤꯕꯅꯤ ꯍꯥꯏꯕ ꯋꯥꯐꯝꯁꯤꯡꯁꯤꯗ ꯊꯝꯈꯤꯕꯁꯤꯒꯤ ꯃꯇꯥꯡꯗ ꯃꯅꯤꯄꯨꯔꯒꯤ ꯄ꯭ꯔꯖꯥ ꯁꯦꯛꯁꯟ ꯃꯌꯥꯝꯗꯒꯤ ꯇꯣꯉꯥꯟ ꯇꯣꯉꯥꯟꯕ ꯋꯥꯍꯪ ꯑꯃꯗꯤ ꯍꯪꯉꯛꯏꯁꯦ, ꯑꯩꯈꯣꯏꯒꯤ ꯄ꯭ꯔꯖꯥꯁꯤꯡꯒꯤ ꯏꯟꯇꯔꯦꯁꯇ ꯇꯁꯦꯡꯅ ꯇꯧꯔꯛꯏꯕ ꯏꯟꯇꯔꯚꯦꯟꯂꯥ ꯅꯠꯇ꯭ꯔꯒ ꯑꯩꯈꯣꯏ ꯏꯂꯦꯛꯁꯟ ꯃꯌꯥꯒꯤ ꯑꯣꯏꯔꯛꯏꯕ꯭ꯔꯥ? ꯃꯁꯤ ꯈꯔ ꯉꯟꯅ ꯇꯧꯔꯝꯃꯒꯗꯤ ꯑꯥꯎꯠꯀꯝꯁꯦ ꯑꯇꯣꯞꯄ ꯉꯁꯥꯏꯒꯤ ꯇꯔꯟꯑꯥꯎꯠꯁꯦ ꯑꯃ ꯂꯥꯛꯑꯝꯕꯁꯨ ꯌꯥꯏ ꯍꯥꯏꯕꯅꯆꯤꯡꯕ ꯋꯥꯐꯝ ꯃꯌꯥꯝ ꯑꯃꯁꯨ ꯍꯪꯉꯤ꯫ ꯁꯣꯂꯨꯁꯟ ꯄꯨꯔꯛꯄ ꯉꯝꯗꯕꯒꯤ ꯃꯔꯝꯁꯦ ꯁ꯭ꯋꯥꯏꯁꯤꯗꯩꯗ ꯀꯃꯥꯏꯅ ꯊꯝꯕꯤꯅꯤꯡꯉꯤ, ꯑꯣꯖꯥ? ꯀꯩꯅꯣꯅꯤ, ꯑꯩꯈꯣꯏꯒꯤ ꯏꯂꯦꯛꯁꯟ ꯂꯥꯛꯄꯅ ꯃꯔꯝ ꯑꯣꯏꯔꯒ, ꯁꯤꯅꯗꯤ ꯈꯔ ꯍꯦꯟꯅ ꯃꯔꯝ ꯑꯣꯏꯒꯅꯤ ꯐꯦꯛꯇꯔꯁꯦ꯫ ꯃꯣꯁ ꯏꯝꯄꯣꯔꯇꯦꯟ ꯐꯦꯛꯇꯔꯗꯤ ꯑꯩꯈꯣꯏꯅ ꯍꯧꯖꯤꯛ ꯈꯤꯇꯪ ꯁꯥꯏꯂꯦꯟꯠ ꯂꯩꯔꯤꯁꯤ, ꯑꯩꯈꯣꯏꯒꯤ ꯀꯝꯃꯨꯅꯤꯇꯤ ꯑꯅꯤ ꯅꯠꯇ꯭ꯔꯒ ꯑꯍꯨꯝ ꯑꯩꯈꯣꯏꯒꯤ ꯏꯔꯥꯡ ꯂꯩꯔꯝꯕꯁꯤ ꯏꯂꯦꯛꯁꯟꯁꯤꯅ ꯃꯔꯝ ꯑꯣꯏꯔꯒ ꯍꯥꯏꯔꯤꯕ ꯑꯁꯣꯝꯒꯤ ꯁꯥꯏꯠ ꯍꯥꯏꯔꯁꯤꯀꯣ, ꯑꯁꯣꯝꯒꯤ ꯁꯥꯏꯠꯇꯨꯁꯨ ꯏꯂꯦꯛꯁꯟꯁꯤ ꯌꯥꯎꯗꯣꯔꯤꯕꯅꯤ, ꯑꯩꯈꯣꯏꯔꯣꯝꯒꯤ ꯁꯥꯏꯠꯁꯤꯁꯨ ꯏꯂꯦꯛꯁꯟꯁꯤ ꯌꯥꯎꯗꯣꯔꯤꯕꯅꯤ꯫ ꯑꯗꯨꯅ ꯏꯂꯦꯛꯁꯟꯁꯤꯅ ꯁꯦꯗꯨꯜ ꯇꯧꯔꯛꯄꯅꯤꯅ ꯑꯩꯈꯣꯏꯒꯤ ꯀꯥꯞꯅꯕ ꯅꯠꯇ꯭ꯔꯒ ꯑꯩꯈꯣꯏꯒꯤ ꯃꯥꯟꯖꯥꯡ ꯃꯠꯀꯗꯧꯒꯤ ꯂꯥꯛꯄ, ꯅꯨꯄꯤ ꯑꯉꯥꯡ ꯔꯦꯞ ꯇꯧꯕ ꯅꯠꯇꯕ ꯀ꯭ꯔꯥꯏꯝ ꯃꯌꯥꯝ ꯀꯥꯁꯤ ꯈꯔ ꯅꯦꯝꯊꯔꯞ ꯇꯧꯔꯤꯁꯤ ꯃꯣꯏꯁꯨ ꯏꯂꯦꯛꯁꯟꯗ ꯕꯤꯖꯤ ꯈꯔ ꯑꯣꯏꯔꯤꯕ ꯑꯁꯤꯅ ꯃꯔꯝ ꯑꯣꯏꯒꯅꯤ꯫ ꯑꯗꯒꯤ ꯑꯩꯈꯣꯏꯁꯨ ꯑꯩꯈꯣꯏꯔꯣꯝꯒꯤꯁꯤ ꯏꯂꯦꯛꯁꯟꯗ ꯈꯔ ꯑꯗꯨꯃꯛ ꯃꯥꯅ ꯁꯦꯗꯨꯜ ꯇꯧꯔꯛꯑꯕꯅꯤꯅ ꯅꯥꯟꯊꯣꯛꯄꯗꯤ ꯌꯥꯗ꯭ꯔꯕꯅꯤꯅ ꯃꯁꯤꯅ ꯃꯔꯝ ꯑꯣꯏꯔꯒ ꯈꯔ ꯍꯧꯖꯤꯛꯁꯤ ꯂꯩꯕꯅꯤ꯫ ꯑꯗꯨ ꯅꯣꯡꯃ ꯗꯣꯡ ꯍꯦꯛꯇ ꯍꯧꯔꯛꯀꯅꯤ, ꯇꯧꯔꯛꯀꯦꯁꯨ ꯌꯥꯏ꯫ ꯑꯗꯩ ꯅꯣꯡꯃꯩ ꯀꯥꯞꯄꯦ ꯍꯥꯏꯕꯁꯨ ꯑꯣꯏꯕ ꯌꯥꯕ ꯂꯩ꯫ ꯑꯗꯨꯒꯤꯗꯤ ꯑꯩꯈꯣꯏꯅ ꯒꯥꯔꯦꯟꯇꯤ ꯇꯧꯕ ꯉꯝꯗꯦ꯫ ꯑꯗꯒꯤ ꯊꯝꯖꯅꯤꯡꯕ ꯑꯃꯒ ꯉꯁꯥꯏꯒꯤ ꯑꯩꯈꯣꯏꯒꯤ ꯏꯅꯥꯎ ꯏꯕꯦꯝꯃ ꯀꯩꯅꯣꯅ, ꯀꯥꯅꯝꯕꯂꯥꯅ ꯍꯥꯏꯕꯤꯈꯤꯕꯗꯣ, ꯌꯥꯝꯅ ꯃꯇꯝ ꯆꯥꯗꯅ ꯑꯩꯈꯣꯏꯒꯤ CMꯒꯤ ꯕꯪꯂꯣ ꯃꯃꯥꯡꯗ ꯅꯨꯄꯤ ꯃꯤꯌꯥꯝ ꯈꯔ, ꯃꯁꯤ ꯑꯩꯈꯣꯏꯅ ꯌꯥꯝ ꯆꯤꯡꯅꯕ ꯃꯑꯣꯡꯗ ꯇꯠꯇꯅ, ꯑꯗꯒꯤ ꯑꯣꯟꯊꯣꯛꯄ ꯃꯁꯤꯡ ꯄꯣꯄꯨꯂꯦꯁꯟ ꯀꯣ, ꯌꯥꯝꯅ ꯒꯨꯗ ꯁꯥꯏꯖꯗ ꯃꯁꯤ ꯆꯪꯉꯤꯕ ꯇꯧꯔꯤꯕꯁꯤ, ꯃꯁꯤ ꯃꯥꯒꯤ ꯏꯂꯦꯛꯁꯟ ꯃꯣꯗꯦꯜ ꯀꯣꯗ ꯑꯣꯐ ꯀꯟꯗꯛꯇꯨ ꯀꯥꯏꯔꯣꯏꯗ꯭ꯔꯥ, ꯅꯠꯇ꯭ꯔꯒ ꯃꯁꯤ ꯀꯥꯏꯐꯝ ꯊꯣꯛꯏ, ꯃꯁꯤ ꯑꯩꯈꯣꯏ ꯌꯥꯅꯤꯡꯗꯦ ꯍꯥꯏꯅ ꯍꯥꯏꯕꯗꯨ ꯌꯥꯏ, ꯍꯥꯏꯕꯤꯕ ꯌꯥꯏ, ꯆꯤꯡꯅꯕ ꯐꯥꯎꯕ ꯆꯤꯡꯅꯕ ꯌꯥꯏ꯫ ꯃꯔꯝꯗꯤ ꯑꯗꯨꯕꯨ ꯑꯩꯈꯣꯏꯅ ꯊꯤꯒꯠꯄꯗꯤ ꯊꯤꯒꯠꯄ ꯇꯥꯔꯦ꯫ ꯀꯔꯤꯒꯤꯅꯣ, ꯋꯥꯏ, ꯀꯔꯤꯒꯤꯅꯣ such a lot ꯅꯠꯇ꯭ꯔꯒ such a huge or a good size of women are gathering in the gate of Chief Minister, Honourable Chief Minister? ꯀꯔꯤꯒꯤꯅꯣ ꯁꯨꯃꯥꯏꯅ such a lot ꯀꯩꯅꯣꯁꯤ ꯆꯪꯁꯤꯜꯂꯛꯏꯕꯁꯤ ꯀꯔꯤ ꯃꯔꯝꯒꯤꯅꯣ ꯍꯥꯏꯁꯤ, ꯃꯁꯤ ꯑꯩꯈꯣꯏ ꯅꯨꯄꯤ ꯃꯌꯥꯝ ꯊꯤꯒꯠꯃꯤꯟꯅꯒꯗꯕꯅꯤ꯫ ꯑꯗꯨꯒ ꯅꯠꯇꯕ ꯇꯧꯔꯝꯃꯒꯁꯨ ꯃꯗꯨ ꯄ꯭ꯔꯨꯐꯀ ꯂꯣꯏꯅꯅ ꯗꯣꯀꯨꯃꯦꯟꯇꯦꯁꯟ ꯇꯧꯗꯅ ꯀꯣ, ꯁꯥꯈꯤ ꯁꯥꯕꯣꯟ ꯅꯥꯏꯅ ꯇꯧꯔꯒ ꯁꯨꯝ ꯑꯔꯥꯟꯕ ꯇꯧꯔꯝꯃꯦ ꯍꯥꯏꯔꯒꯗꯤ ꯑꯩꯒꯤ BJPꯒꯤ ꯆꯤꯐ ꯃꯤꯅꯤꯁꯇꯔ ꯍꯥꯏꯕ ꯂꯩꯇꯦ, ꯃꯥꯒꯤ ꯀꯣꯡꯒ꯭ꯔꯦꯁꯀꯤ ꯂꯤꯗꯔ ꯍꯥꯏꯕ ꯂꯩꯇꯦ, ꯑꯗꯨꯝ ꯃꯔꯥꯟꯗꯨꯒꯤ ꯃꯇꯨꯡ ꯏꯟꯅ ꯑꯗꯨꯝ ꯂꯩꯖꯅꯤ꯫ ꯃꯁꯤ ꯑꯩꯈꯣꯏ ꯃꯌꯥꯝꯅ ꯊꯤꯗꯣꯛꯁꯤ ꯑꯗꯨꯝ, ꯑꯗꯨꯃꯛꯁꯨ ꯃꯁꯤꯒꯤ ꯌꯥꯅꯤꯡꯗꯕ ꯂꯩꯕꯤꯔꯤꯕꯗꯨ꯫ ꯑꯗꯨꯒ ꯍꯣꯏ, ꯋꯥꯃꯟꯈꯤꯕꯅ ꯃꯤꯑꯣꯏ ꯈꯔ, ꯂꯤꯗꯔ, ꯁꯤ ꯏꯕꯦꯝꯃ ꯂꯤꯗꯔꯅꯤ ꯀꯣ, ꯃꯩꯔꯥꯒꯤ ꯂꯤꯗꯔꯅꯤ, ꯏꯕꯦꯝꯃꯁꯨ ꯀꯅꯥꯒꯨꯝꯕ ꯁꯪꯁꯊꯥꯟ ꯑꯃꯒꯤ ꯅꯠꯇ꯭ꯔꯒ ꯃꯦꯝꯃ, ꯆꯥꯎꯕ, ꯇꯣꯝꯕꯤ, ꯇꯣꯝꯕ ꯂꯩꯔꯤꯕꯁꯤꯡꯁꯤ ꯑꯩꯈꯣꯏ ꯂꯤꯗꯔꯁꯤꯡꯁꯤ ꯑꯣꯏꯅ ꯀꯧꯔ ꯀꯧꯔꯒ, ꯁꯤꯅꯤ ꯑꯋꯥꯕꯅ ꯁꯤꯅꯤ, ꯅꯠꯇ꯭ꯔꯒ ꯑꯃꯨꯛꯇꯪ ꯎꯅꯖꯔꯒ ꯑꯩꯈꯣꯏ ꯑꯣꯅꯔꯦꯕꯜꯁꯤ ꯎꯅꯔꯒ ꯑꯩꯈꯣꯏꯒꯤ ꯄꯦꯟꯗꯕꯁꯤ ꯍꯥꯏꯍꯧꯒꯦ ꯍꯥꯏꯕ ꯈꯟꯕ ꯀꯥꯡꯂꯨꯞꯁꯨ ꯂꯥꯛꯑꯝꯒꯅꯤ꯫ ꯑꯗꯒꯤ ꯑꯩꯈꯣꯏ ꯀꯔꯝ ꯇꯧꯔꯒꯗꯤ, ꯃꯇꯧ ꯀꯔꯝ ꯇꯧꯔꯒꯗꯤ ꯑꯩꯈꯣꯏꯗ ꯈꯤꯇꯪ ꯐꯒꯅꯤ, ꯅꯠꯇ꯭ꯔꯒ ꯀꯔꯝꯕ ꯃꯇꯝꯗ ꯂꯥꯟꯁꯤ ꯏꯪꯊꯕ ꯉꯝꯗꯣꯏꯅꯣ ꯀꯥꯏꯅ ꯍꯪꯅꯤꯡꯕ ꯒ꯭ꯔꯨꯞꯁꯨ ꯂꯩꯔꯝꯒꯅꯤ꯫ ꯑꯗꯨꯒꯨꯝꯕꯁꯨ ꯂꯥꯛꯑꯝꯒꯅꯤ ꯁꯣꯏꯗꯅ꯫ ꯆꯨꯝꯅꯒꯤ ꯑꯔꯥꯟꯕ ꯉꯥꯛꯇ ꯑꯩꯈꯣꯏꯅ ꯄꯩꯁꯥ ꯉꯥꯛꯇ, ꯄꯩꯁꯥ ꯃꯔꯝ ꯆꯥꯗꯅ ꯄꯩꯁꯥ ꯍꯦꯛꯇ ꯄꯤꯕ ꯌꯥꯕ ꯄꯣꯠ ꯅꯠꯇꯦ꯫ ꯑꯗꯩ ꯃꯔꯝ ꯆꯥꯗꯅ ꯄꯩꯁꯥ ꯄꯤꯔꯣꯅꯦ ꯍꯥꯏꯔꯨꯕꯁꯨ ꯌꯥꯕ ꯅꯠꯇꯦ꯫ ꯑꯩ ꯍꯥꯏꯔꯨꯔꯦ ꯍꯥꯏꯁꯨ ꯀꯅꯥ ꯄꯤꯔꯛꯀꯗꯣꯏꯅꯣ? ꯍꯦꯛꯇ ꯄꯤꯕꯁꯨ ꯌꯥꯕ ꯅꯠꯇꯦ꯫ ꯑꯗꯨꯅ ꯑꯗꯨꯒꯨꯝꯕ ꯚꯣꯠ ꯈꯣꯝꯕ ꯍꯥꯏꯁꯤ ꯑꯩꯅ ꯑꯩꯒꯤ ꯄꯥꯔꯇꯤꯒꯤ ꯀꯣ, ꯑꯩꯅ ꯑꯦꯐꯤꯂꯦꯠ ꯇꯧꯔꯤꯕ ꯗꯣꯜ ꯑꯗꯨꯒꯤ ꯀꯥꯟꯅꯕ ꯀꯥꯍꯟꯅꯤꯡꯕ ꯍꯥꯏꯁꯤ ꯃꯁꯥꯅ ꯇꯥꯅꯤ꯫ It is quite natural. ꯑꯗꯒꯤ ꯑꯩꯈꯣꯏꯒꯤ ꯀꯩꯅꯣꯒꯤꯗ, INCꯒꯤꯗ, ꯏꯟꯗꯤꯌꯥꯟ ꯅꯦꯁꯅꯦꯜ ꯀꯣꯡꯒ꯭ꯔꯦꯁꯀꯤꯗ ꯕꯤꯂꯣꯡ ꯇꯧꯔꯤꯕ, ꯑꯦꯐꯤꯂꯦꯠ ꯇꯧꯔꯤꯕ ꯃꯤꯑꯣꯏꯁꯤꯡꯅ ꯃꯥꯒꯤ ꯀꯦꯟꯗꯤꯗꯦꯠꯄꯨ ꯀꯥꯟꯅꯅꯕ ꯍꯥꯏꯕꯁꯤ ꯂꯥꯏ ꯇꯤꯟ ꯈꯨꯔꯨꯝꯗꯅ, ꯑꯗꯒꯤ ꯑꯩꯒꯤ ꯂꯦꯕꯔ ꯍꯣꯠꯅꯗꯅ, ꯄꯨꯊꯣꯛꯇꯅ ꯍꯣꯠꯅꯅꯔꯤ ꯉꯥꯛꯇꯅꯤꯀꯣ, ꯉꯝꯅ ꯉꯝꯅꯕ꯫ ꯑꯗꯨꯒꯤꯗꯤ ꯑꯗꯨ they are all hopeful candidates꯫ ꯂꯣꯏꯅꯃꯛꯁꯤ BJPꯒꯤꯁꯨ ꯍꯣꯞꯐꯨꯜ ꯑꯣꯏꯖꯔꯤ ꯀꯣ, ꯑꯗꯩ INCꯒꯤꯁꯨ ꯑꯗꯨꯃꯛ ꯍꯣꯞꯐꯨꯜ ꯑꯣꯏꯕꯤꯔꯝꯒꯅꯤ, ꯑꯗꯨꯝ ꯑꯣꯏꯕꯤꯌꯨ꯫ ꯑꯗꯒꯤ ꯑꯃꯨꯛꯀ ꯑꯩꯈꯣꯏꯒꯤ ꯑꯊꯋꯥꯂꯦꯒꯤ ꯒ꯭ꯔꯨꯞꯇ ꯂꯩꯕꯤꯔꯤꯕ ꯏꯕꯨꯡꯉꯣꯁꯤꯁꯨ ꯂꯩꯕꯥꯛꯀꯤ ꯑꯣꯏꯅ ꯇꯧꯕꯗꯤ ꯇꯧꯈ꯭ꯔꯦꯕ ꯃꯣꯏꯁꯦ꯫ ꯑꯗꯒꯤ ꯑꯃꯔꯣꯝꯗ ꯈ꯭ꯋꯥꯏꯗꯒꯤ ꯃꯇꯤꯛ ꯆꯥꯕ ꯍꯥꯏꯁꯦ ꯑꯩꯈꯣꯏꯅ ꯈꯟꯗꯣꯔꯤꯁꯤ, ꯈ꯭ꯋꯥꯏꯗꯒꯤ ꯃꯇꯤꯛ ꯆꯥꯕꯁꯤ ꯁꯤꯅꯤ ꯍꯥꯏꯕꯁꯦ ꯑꯩꯈꯣꯏꯅ ꯍꯥꯏꯕ ꯉꯝꯕ ꯅꯠꯇꯦ꯫ ꯀꯣ, ꯑꯩꯈꯣꯏꯅ ꯍꯥꯏꯕ ꯌꯥꯕ ꯅꯠꯇꯦ, ꯃꯥꯅ ꯈ꯭ꯋꯥꯏ ꯃꯇꯤꯛ ꯆꯥꯔꯕꯅꯤ, ꯃꯥꯅ ꯈ꯭ꯋꯥꯏ ꯐꯔꯕꯅꯤ, ꯃꯥ ꯏꯟꯇꯔꯅꯦꯁꯅꯦꯜ ꯊꯥꯛꯇ ꯌꯧꯔꯕꯅꯤ, ꯑꯣꯔ ꯃꯥ ꯅꯦꯁꯅꯦꯜ ꯂꯦꯚꯦꯜꯗ ꯌꯧꯔꯕꯅꯤ, ꯑꯣꯔ ꯁ꯭ꯇꯦꯠ ꯂꯦꯚꯦꯜꯗ ꯌꯧꯔꯕꯅꯤ꯫ Forget all state level, national level or international level, forget all these levels. ꯑꯩꯕꯨ ꯍꯥꯏꯌꯨ ꯍꯥꯏꯇꯥꯔꯒꯗꯤ, who is the political leader? Who is the politician? ꯀꯅꯥꯅꯣꯕ politics ꯇꯧꯗꯣꯔꯤꯁꯦ? ꯑꯩꯗꯨ ꯑꯩꯒꯤ ꯁꯕꯖꯦꯛꯇ ꯅꯠꯇ꯭ꯔꯒ ꯑꯩꯒꯤꯗ ꯑꯩꯁꯦ ꯁ꯭ꯀꯣꯂꯥꯔ ꯑꯣꯏꯕꯗꯤ ꯌꯥꯏꯑꯕ, ꯑꯩ ꯂꯥꯏꯔꯤꯛ ꯌꯥꯝ ꯍꯩꯔꯛꯄꯁꯨ ꯌꯥꯏꯑꯕ, ꯑꯩꯉꯣꯟꯗ ꯒ꯭ꯌꯥꯟꯒꯤ ꯄꯨꯀꯩ ꯌꯥꯝ ꯂꯩꯔꯝꯒꯦꯁꯨ ꯌꯥꯏꯑꯕ, but maybe I'm zero in politics. ꯄꯣꯂꯤꯇꯤꯛꯁꯇ experience ꯌꯥꯎꯗꯅ, ꯍꯣꯠꯅꯕ ꯈꯔ, ꯑꯩꯉꯣꯟꯗ ꯆꯩꯊꯦꯡ ꯈꯔ ꯐꯪꯈ꯭ꯔꯕ, ꯁ꯭ꯇ꯭ꯔꯒꯜ ꯈꯔ ꯇꯧꯈ꯭ꯔꯕ ꯅꯠꯇ꯭ꯔꯒꯗꯤ ꯍꯦꯛꯇ ꯑꯗꯨꯒꯤ ꯐꯤꯜꯗ ꯆꯪꯉꯒ ꯑꯩ ꯂꯦꯞꯆꯔꯒꯦꯅꯦ ꯅꯠꯇ꯭ꯔꯒ ꯑꯩ ꯑꯣꯏꯔꯒꯦꯅꯦ ꯍꯥꯏꯕꯁꯨ ꯍꯦꯛꯇ ꯌꯥꯗꯦ꯫ ꯑꯗꯨꯅ ꯁꯤ ꯄꯤꯄꯜꯅ, ꯂꯩꯔꯤꯕ ꯃꯤꯌꯥꯝ ꯑꯁꯤꯅ ꯃꯗꯨ ꯆꯨꯝꯅ ꯈꯟꯕꯤꯔꯒ, ꯀꯅꯥꯅꯣ ꯃꯗꯨꯒꯤ ꯑꯦꯛꯁꯄꯔꯤꯌꯦꯟꯁ ꯂꯩꯕ ꯃꯤꯁꯤ ꯀꯅꯥꯅꯣ, ꯀꯅꯥꯅ ꯑꯦꯛꯁꯄꯔꯤꯌꯦꯟꯁ ꯌꯥꯎꯗ꯭ꯔꯤꯕꯅꯣ, ꯅꯠꯇ꯭ꯔꯒ ꯀꯅꯥꯅ ꯈꯔ ꯂꯥꯎꯔꯒ ꯍꯦꯛꯇ ꯑꯣꯏꯕ ꯌꯥꯒꯗꯧꯔꯤꯕ꯭ꯔꯥ, ꯈꯔ ꯆꯦꯜꯂꯨꯔꯒ ꯍꯦꯛꯇ ꯑꯣꯏꯕ ꯌꯥꯗ꯫ ꯄꯣꯂꯤꯇꯤꯛꯁ ꯍꯥꯏꯁꯦ, it's a very, very different and a very difficult field. ꯁꯤ ꯑꯣꯟꯊꯣꯛꯅ ꯁꯥꯊꯤꯈ꯭ꯔꯕ ꯂꯝ ꯑꯃꯅꯦ, ꯃꯥꯏꯀꯩ ꯑꯃꯅꯦ ꯍꯥꯏꯕ, ꯐ꯭ꯂꯣꯔ ꯑꯃꯅꯦ ꯍꯥꯏꯕ꯫ ꯑꯗꯨꯅ ꯑꯩꯈꯣꯏꯅ ꯃꯁꯤꯗ ꯁꯤꯅ ꯃꯇꯤꯛ ꯆꯥꯔꯦ, ꯃꯥꯁꯤ ꯏꯟꯇꯔꯅꯦꯁꯅꯦꯜ ꯂꯦꯚꯦꯜ ꯌꯧꯔꯦ, ꯅꯦꯁꯅꯦꯜ ꯂꯦꯚꯦꯜ ꯌꯧꯔꯦ, ꯁ꯭ꯇꯦꯠ ꯂꯦꯚꯦꯜ ꯌꯧꯔꯦ ꯀꯥꯏꯁꯤꯗꯤ, ꯑꯩꯗꯤ ꯂꯦꯚꯦꯜꯁꯤꯡꯗꯨꯗꯤ ꯑꯝꯇ ꯄꯟꯅꯔꯅꯨ ꯁꯤ꯫ ꯃꯔꯝꯗꯤ ꯃꯦꯕꯤ ꯍꯥꯎ ꯏꯟꯇꯦꯂꯦꯛ, ꯀꯌꯥꯝ ꯌꯥꯝ ꯍꯩꯅꯔꯒꯦ ꯍꯥꯏꯕ, ꯑꯍꯩꯕ ꯃꯌꯥꯝ ꯂꯩꯔꯤꯅ, ꯅꯨꯄꯥꯗꯁꯨ ꯅꯨꯄꯤꯗꯁꯨ ꯍꯥꯏꯅꯔꯛꯄ ꯌꯥꯏꯑꯕꯀꯣ꯫ ꯕꯠ ꯑꯦꯛꯁꯄꯔꯤꯌꯦꯟꯁ, ꯃꯥꯒꯤ ꯑꯦꯛꯇꯤꯚꯤꯇꯤꯁ, ꯃꯥꯒꯤ ꯁꯣꯁꯤꯌꯦꯜ ꯀꯅꯦꯛꯁꯟ, ꯃꯤꯌꯥꯝꯒ ꯀꯗꯥꯏꯐꯥꯎ ꯁꯝꯅꯈꯤꯕ ꯃꯤꯅꯣ, ꯅꯠꯇ꯭ꯔꯒ ꯃꯤꯌꯥꯝꯒꯤ ꯊꯕꯛ ꯇꯧꯈ꯭ꯔꯕ ꯅꯨꯄꯥꯔꯣ ꯅꯨꯄꯤꯔꯣ, ꯁꯤ ꯊꯤꯗꯣꯛꯐꯝ ꯊꯣꯛꯑꯦꯕ ꯑꯩꯈꯣꯏꯅ꯫ ꯑꯗꯨ ꯊꯤꯗꯣꯛꯑꯀꯥꯟꯗꯨꯗ ꯉꯁꯥꯏꯒꯤ ꯆꯨꯝꯃꯤꯅꯦ, ꯃꯥꯗꯤ ꯁꯤꯒꯤ ꯕꯦꯛꯒ꯭ꯔꯥꯎꯟ ꯑꯃ ꯂꯩꯔꯝꯃꯦꯅꯦ, ꯅꯠꯇ꯭ꯔꯒ ꯃꯥꯗꯨ ꯆꯨꯝꯅꯒꯤ ꯗꯣꯛꯇꯔꯦꯠꯅꯦꯌꯦ, ꯅꯠꯇ꯭ꯔꯒ ꯃꯥꯗꯨ PhDꯅꯦꯌꯦ, ꯃꯥꯗꯨ ꯑꯗꯨꯅꯦꯌꯦ, MPhilꯅꯦꯌꯦ ꯍꯥꯏꯕ, ꯑꯗꯨ ꯁꯕꯖꯦꯛꯅꯦꯌꯦ, ꯍꯤꯁꯇꯣꯔꯤꯌꯥꯟꯅꯦꯌꯦ ꯍꯥꯏꯕꯅ ꯆꯠꯅꯕ ꯌꯥꯗꯕ ꯈꯔ ꯂꯩꯒꯅꯤ ꯍꯥꯏꯕ ꯑꯩꯅ ꯍꯥꯏꯖꯕꯗꯤ ꯀꯣ꯫ ꯑꯗꯨꯅ ꯁꯣꯂꯨꯁꯟꯁꯤ ꯄꯨꯔꯛꯀꯗꯣꯏꯅꯤ꯫ ꯁꯣꯂꯨꯁꯟ ꯀꯅꯥꯅ ꯄꯨꯔꯛꯀꯅꯤ? ꯑꯩꯈꯣꯏ ꯃꯌꯥꯝꯁꯤꯅ ꯄ꯭ꯂꯦꯠꯐꯣꯝ ꯑꯣꯏꯔꯒ, ꯕꯦꯛꯒ꯭ꯔꯥꯎꯟ ꯑꯣꯏꯔꯒ, ꯃꯥꯒꯤ ꯂꯩꯃꯥꯏ ꯒ꯭ꯔꯥꯁꯔꯨꯠꯁꯤ ꯑꯣꯏꯔꯀꯥꯟꯗ ꯑꯩꯈꯣꯏꯅ ꯃꯤ ꯑꯃꯈꯛꯁꯤ, ꯑꯅꯤꯈꯛꯁꯤ ꯏꯂꯦꯛꯇꯦꯠ ꯇꯧꯔꯀꯥꯟꯗ ꯊꯥꯗꯣꯔꯤꯅꯦꯕ꯫ Then ꯃꯥꯅꯅꯦꯕ ꯑꯥꯗꯒꯤ ꯗꯤꯔꯦꯛꯁꯟ, ꯑꯥꯗ ꯆꯠꯅꯔꯤꯕ ꯂꯣꯟꯆꯠ, ꯑꯥꯗ ꯆꯠꯅꯔꯤꯕ ꯁꯤꯁꯇꯦꯝ, ꯃꯗꯨ ꯄꯣꯔꯛꯑꯦ ꯍꯥꯏꯔꯒ ꯁꯤꯗ ꯑꯦꯄ꯭ꯂꯥꯏ ꯇꯧꯔꯒ ꯂꯩꯕꯥꯛꯁꯤꯗ ꯃꯗꯨꯒꯤ ꯁꯥꯟꯇꯤ ꯀꯔꯝꯅ ꯄꯣꯔꯛꯀꯅꯤ? ꯃꯗꯨ ꯍꯥꯏꯕꯤꯕ ꯉꯝꯕ ꯃꯤꯅ ꯀꯅꯥꯅꯣ? ꯇꯥꯕꯤꯗꯧꯔꯤ ꯃꯤꯗꯨꯅ ꯀꯅꯥꯅꯣ? ꯍꯥꯏꯕꯤꯕ ꯉꯝꯕ ꯑꯃ ꯂꯩꯔꯅꯤ, ꯇꯥꯕꯤꯒꯗꯧꯕ ꯃꯤ ꯑꯃ ꯂꯩꯒꯅꯤ꯫ ꯍꯥꯏꯕꯤꯔꯤꯗꯨꯅ ꯍꯥꯏꯕꯗ ꯇꯥꯕꯤꯔꯣꯏꯗꯧꯗꯨꯅ ꯇꯥꯕꯤꯗ꯭ꯔꯒꯗꯤ, it is a still difficult. ꯑꯗꯨ ꯁꯣꯂꯨꯁꯟ ꯄꯣꯔꯛꯄꯁꯤ ꯌꯥꯔꯣꯏ ꯍꯥꯏꯕ꯫ ꯃꯔꯝ ꯑꯁꯤꯅ ꯁꯣꯂꯨꯁꯟꯁꯤ ꯄꯣꯔꯛꯄ ꯂꯪꯗꯥꯏꯁꯤ ꯑꯩꯈꯣꯏꯒꯤ ꯃꯤ ꯈꯠꯅꯕꯗꯀꯣ, ꯅꯠꯇ꯭ꯔꯒ ꯅꯨꯄꯥ ꯅꯨꯄꯤ ꯑꯩꯈꯣꯏꯒꯤ ꯂꯨꯍꯣꯡꯕꯒꯤ ꯈꯠꯅꯔꯛꯄꯗ ꯈꯤꯇꯪ ꯀꯝꯄ꯭ꯔꯣꯃꯥꯏꯁ ꯇꯧꯕꯗ, ꯑꯍꯜ ꯑꯃꯅ ꯊꯦꯝꯕꯗ ꯅꯠꯇ꯭ꯔꯒ ꯃꯥꯏꯀꯩ ꯑꯅꯤ ꯇꯥꯏꯁꯤꯟꯅꯕꯤꯕ ꯍꯥꯏꯕ ꯂꯩꯗꯅꯀꯣ, ꯁꯨꯃꯥꯏꯅ ꯇꯥꯏꯁꯤꯟꯅꯕꯤꯕꯁꯦ ꯁ꯭ꯇꯦꯠꯁꯤꯗ ꯊꯣꯛꯏꯕ ꯏꯔꯥꯡꯁꯤ ꯍꯧꯖꯤꯛ ꯐꯕ ꯅꯠꯇ꯭ꯔꯤ꯫ ꯉꯁꯥꯏ ꯃꯌꯥꯝꯅ ꯍꯥꯏꯅꯈ꯭ꯔꯦ, ꯐꯕ ꯅꯠꯇ꯭ꯔꯤ, ꯍꯌꯦꯡ ꯗꯣꯡ ꯍꯦꯛꯇ ꯍꯧꯔꯒꯦꯁꯨ ꯌꯥꯕ ꯂꯩ꯫ ꯁꯤꯒꯤ ꯑꯀꯤꯕ ꯑꯩꯈꯣꯏꯗ ꯂꯩ꯫ ꯑꯃꯨꯛ ꯏꯆꯥꯁꯤꯡꯁꯤꯕꯨ ꯃꯔꯝ ꯆꯥꯗꯅ ꯍꯥꯠꯄꯤꯒꯗ꯭ꯔꯥ, ꯍꯥꯠꯇꯣꯛꯄꯤꯒꯗ꯭ꯔꯥ ꯍꯥꯏꯕꯒꯤ ꯑꯀꯤꯕꯁꯨ ꯑꯩꯈꯣꯏ ꯐꯥꯎꯔꯤ꯫ ꯑꯗꯨ ꯁꯤꯗꯤ ꯑꯩꯈꯣꯏꯗꯤ ꯅꯝꯕꯔ 1ꯗ ꯑꯃꯨꯛꯇꯗꯤ ꯁꯥꯟꯇꯤ ꯄꯨꯔꯛꯄꯤꯌꯨ ꯍꯥꯏꯕ ꯄꯣꯠꯁꯦ ꯑꯩꯈꯣꯏꯗꯤ ꯈꯨꯔꯨꯝꯃꯒ ꯑꯩꯈꯣꯏꯗꯤ ꯄꯥꯔꯂꯥꯃꯦꯟꯗ ꯍꯥꯏꯐꯝ ꯊꯣꯛꯑꯦꯕ꯫ ꯑꯗꯨ ꯍꯥꯏꯕꯤꯒꯗꯧꯕ ꯅꯨꯄꯥ ꯅꯨꯄꯤꯗꯣ, ꯑꯗꯨꯗ ꯑꯩꯈꯣꯏꯒꯤ ꯚꯣꯠꯁꯤ ꯃꯥꯕꯨ ꯃꯤꯍꯨꯠ ꯑꯣꯏꯅ ꯑꯩꯈꯣꯏ ꯄꯤꯔꯒ ꯊꯥꯈꯤꯁꯤ ꯍꯥꯏꯕ꯫ ꯑꯗꯨꯅ ꯁꯥꯟꯇꯤ ꯍꯟꯖꯤꯜꯍꯟꯕ ꯍꯥꯏꯕ ꯄꯣꯠꯁꯦ, ꯁꯥꯟꯇꯤ ꯍꯟꯖꯤꯜꯍꯟꯕ ꯍꯥꯏꯕꯁꯤ ꯑꯩꯈꯣꯏ ꯃꯤ ꯈꯨꯖꯣꯛ ꯈꯔꯒꯤ ꯈꯨꯠꯇ ꯂꯩꯔꯤꯕꯁꯦ, ꯈꯨꯖꯣꯛ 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 ꯃꯌꯥꯝ ꯑꯁꯤꯅ ꯑꯩꯈꯣꯏꯒꯤ ꯃꯤꯍꯨꯠ ꯑꯃ ꯊꯥꯔꯀꯥꯟꯗ ꯑꯥꯗ ꯃꯗꯨꯒꯤ ꯆꯠꯅꯕꯤꯗ ꯃꯥꯅ ꯃꯗꯨꯒꯤ ꯂꯥꯎꯔꯒ ꯁꯤꯒꯤ ꯏꯍꯨꯜꯗꯣ, ꯄꯜꯁꯇꯣ ꯈꯪꯅ ꯑꯥꯗ ꯉꯥꯡꯕꯤꯔꯒ, ꯁꯛꯄꯤꯔꯒ, ꯃꯗꯨꯗ ꯇꯥꯕꯤꯒꯗꯧꯔꯤꯕ ꯃꯤ ꯑꯗꯨꯅ ꯇꯥꯕꯤꯔꯀꯥꯟꯗ ꯑꯩꯈꯣꯏꯁꯤ ꯔꯤꯁꯇꯣꯔ ꯇꯧꯕ ꯌꯥꯒꯅꯤ ꯍꯥꯏꯕ꯫ ꯑꯣꯖꯥꯅ ꯌꯥꯝ ꯐꯖꯅꯗꯤ ꯊꯝꯕꯤꯔꯤꯀꯣ꯫ ꯑꯩꯅ ꯃꯔꯝ ꯑꯝꯇꯪ ꯊꯠꯆꯔꯒ ꯑꯣꯖꯥ ꯋꯥꯐꯝ ꯑꯝꯇꯪ ꯄꯨꯈꯠꯆꯒꯦ꯫ ꯍꯧꯖꯤꯛ ꯑꯩꯈꯣꯏ ꯄ꯭ꯔꯖꯥ ꯃꯤꯌꯥꯝꯁꯤꯅ ꯍꯪꯉꯤꯁꯦ, ꯑꯣꯖꯥꯅ ꯍꯥꯏꯕꯗ ꯑꯩꯈꯣꯏꯒꯤ ꯑꯥꯗ ꯑꯩꯈꯣꯏꯒꯤ ꯏꯍꯨꯜꯁꯦ ꯈꯪꯅ ꯆꯠꯂꯒ ꯑꯥꯗ ꯄꯨꯈꯠꯄ ꯉꯝꯒꯗꯕ ꯃꯤꯗꯣ ꯍꯥꯏꯕꯅꯦꯕ꯫ ꯑꯗꯣ ꯍꯧꯖꯤꯛ ꯍꯧꯖꯤꯛꯁꯦ ꯑꯩꯈꯣꯏꯒꯤ ꯁꯤꯗꯁꯨ ꯕꯣꯠ ꯁꯦꯟꯇꯔ ꯑꯦꯟ ꯒꯚꯔꯟꯃꯦꯟꯇꯁꯨ, ꯀꯩꯅꯣꯗꯁꯨ, ꯁ꯭ꯇꯦꯠꯁꯤꯗꯁꯨ ꯑꯩꯈꯣꯏꯒꯤ ꯂꯩꯉꯥꯛ ꯄꯥꯏꯔꯤꯕ ꯑꯩꯈꯣꯏꯒꯤ BJPꯒꯤ ꯏꯟꯅꯔꯒꯤ MPꯁꯤ ꯍꯧꯖꯤꯛ ꯍꯧꯖꯤꯛꯁꯨ ꯀꯩꯅꯣ ꯑꯣꯏꯔꯤꯕꯅꯦꯕ꯫ ꯁꯤꯗ ꯃꯌꯥꯝꯁꯤꯅ ꯑꯩꯈꯣꯏꯅ ꯄꯨꯈꯠꯂꯒ ꯂꯩꯕꯥꯛꯀꯤꯁꯦ, ꯍꯥꯏꯕꯗꯤ what is happening in Manipur ꯍꯥꯏꯕꯁꯦ ꯃꯇꯥꯡ ꯆꯥꯅ ꯄꯨꯈꯠꯂꯒ ꯍꯧꯖꯤꯛ ꯑꯣꯟꯒꯣꯌꯤꯡ ꯀ꯭ꯔꯥꯏꯁꯤꯁꯁꯤꯗꯕꯨ ꯁꯨꯃꯥꯏꯅ ꯂꯦꯞꯇ꯭ꯔꯦ꯫ ꯑꯗꯨ ꯑꯣꯏꯇꯥꯔꯒꯗꯤ ꯑꯩꯈꯣꯏ ꯃꯊꯪꯗ ꯑꯃꯨꯛ ꯀꯔꯝꯕ ꯃꯑꯣꯡꯗ ꯑꯩꯈꯣꯏꯅ ꯊꯥꯖꯕ ꯊꯝꯗꯣꯔꯤꯕꯅꯣ? ꯃꯁꯤꯒꯤ ꯃꯦꯟꯗꯦꯠꯁꯦ ꯀꯃꯥꯏꯅ ꯄꯤꯗꯣꯏꯅꯣ? ꯃꯊꯪꯗꯗꯤ ꯏꯂꯦꯛꯁꯟ ꯂꯣꯏꯔꯒꯗꯤ ꯑꯃꯨꯛ ꯇꯧꯔꯛꯀꯗ꯭ꯔꯥ, ꯑꯃꯨꯛ ꯇꯧꯔꯛꯑꯣꯏꯗ꯭ꯔꯥ ꯍꯥꯏꯕꯁꯤꯒꯤ ꯑꯆꯧꯕ, it's a big question ꯍꯥꯏꯕ ꯇꯥꯔꯦ꯫ ꯁ꯭ꯋꯥꯏ ꯋꯥꯏꯁꯤꯗꯤ ꯀꯃꯥꯏꯅ ꯊꯝꯕꯤꯅꯤꯡꯉꯤ? ꯑꯩ ꯍꯥꯏꯖꯒꯦ, ꯏꯕꯦꯝꯃꯅ ꯍꯧꯖꯤꯛ ꯍꯪꯕꯤꯔꯤꯁꯤ, ꯍꯧꯖꯤꯛꯀꯤ ꯑꯩꯈꯣꯏꯒꯤ ꯁꯤꯒꯤ ꯁꯤꯡꯂꯤ ꯅꯥꯎꯔꯤ ꯈꯪꯅ, ꯃꯅꯤꯄꯨꯔꯒꯤ ꯍꯧꯖꯤꯛꯇ ꯂꯩꯔꯤꯕ ꯏꯔꯥꯡꯁꯤꯒꯤ ꯁꯤꯡꯂꯤ ꯅꯥꯎꯔꯤꯁꯤ ꯈꯪꯅ, ꯄ꯭ꯔꯖꯦꯟ ꯃꯁꯤꯒꯤ ꯄꯤꯄꯜꯁꯀꯤ ꯐꯤꯂꯤꯡꯗꯨ ꯈꯪꯅ, ꯑꯥꯗ ꯇꯝꯕꯤꯔꯨꯕ ꯉꯝꯕ ꯑꯗꯨꯒꯨꯝꯕ ꯃꯤ, ꯑꯗꯨꯒ ꯑꯥꯅ ꯇꯥꯕꯤꯒꯗꯕ ꯍꯥꯏꯅ ꯑꯩꯅ ꯍꯥꯏꯖꯕꯁꯤꯗ ꯉꯁꯥꯏꯒꯤ ꯗꯕꯜ ꯏꯟꯖꯤꯟ ꯍꯥꯏꯈꯤꯀꯣ꯫ ꯗꯕꯜ ꯏꯟꯖꯤꯟ ꯍꯥꯏꯈꯤꯕꯁꯤꯅ ꯉꯝꯗ꯭ꯔꯒ ꯍꯥꯏꯕ ꯑꯃ ꯍꯥꯏꯕꯤꯔꯤꯑꯕꯀꯣ꯫ ꯉꯝꯗ꯭ꯔꯒ ꯍꯥꯏꯕꯁꯤ ꯉꯝꯗꯦ ꯁꯤ ꯀꯔꯤꯅ ꯄ꯭ꯔꯨꯐ ꯇꯧꯈ꯭ꯔꯒꯦ? ꯉꯝꯗ꯭ꯔꯦ ꯁꯤ ꯀꯗꯥꯏꯗ ꯍꯥꯏꯗꯣꯏꯅꯣ? ꯍꯥꯏꯕꯗꯤ ꯑꯩꯈꯣꯏ ꯍꯟꯗꯛꯀꯤ ꯅ꯭ꯌꯨꯁ ꯀꯩꯅꯣꯗꯁꯨ ꯃꯌꯥꯝ ꯇꯧꯈꯤꯕꯗꯣ, ꯑꯩ ꯃꯇꯝ ꯐꯪꯍꯧꯗꯦ, ꯁꯨꯃꯥꯏꯅ ꯇꯧꯗꯦ ꯍꯥꯏꯕꯅꯆꯤꯡꯕ ꯋꯥ ꯑꯃꯈꯛ ꯄꯨꯈꯠꯈꯤꯕꯗꯣ, ꯍꯥꯏꯗꯤ ꯄ꯭ꯔꯖꯥꯒꯤ ꯄꯔꯁꯄꯦꯛꯇꯤꯞꯇꯒꯤ ꯍꯥꯏꯇꯥꯔꯦꯀꯣ, ꯍꯥꯏꯗꯤ ꯃꯣꯏꯅ ꯄꯦꯟꯅꯗꯕꯁꯦ ꯑꯗꯨꯅꯦꯕ ꯃꯣꯏꯅ ꯎꯔꯤꯁꯦ꯫ ꯁꯨꯃꯥꯏꯅ ꯇꯧꯈꯤꯕꯗꯣ ꯀꯔꯤꯒꯤ ꯌꯥꯗꯕꯅꯣ? ꯑꯗꯨ ꯑꯣꯏꯇꯥꯔꯒꯗꯤ, how will you give the mandate that, and then ꯂꯥꯛꯀꯗꯧꯔꯤꯕ ꯃꯊꯪꯒꯤ ꯅꯦꯛꯁ ꯏꯂꯦꯛꯁꯟꯗꯗꯤ ꯑꯃꯨꯛ ꯑꯗꯨꯒꯤꯗꯣ ꯀꯃꯥꯏꯅ ꯇꯧꯒꯅꯤ? ꯍꯧꯖꯤꯛ ꯍꯧꯖꯤꯛꯁꯨ when we have time, ꯍꯧꯖꯤꯛꯁꯦ ꯀꯩꯝꯇ ꯀꯩꯅꯣ ꯇꯧꯗ꯭ꯔꯀꯥꯟꯗ ꯃꯊꯪꯗꯗꯤ ꯍꯥꯏꯕ ꯄꯣꯠꯇꯨꯅꯦꯕ ꯂꯥꯛꯏꯁꯦ꯫ ꯄ꯭ꯔꯖꯥꯒꯤ ꯀꯩꯅꯣ ꯍꯥꯏꯕ ꯇꯥꯔꯦ꯫ 18ꯁꯨꯕ ꯂꯣꯛ ꯁꯚꯥ ꯏꯂꯦꯛꯁꯟꯁꯤꯒꯤ ꯁꯤꯗꯨꯜ ꯇꯧꯔꯤꯁꯤ ꯄꯥꯋꯔ ꯄꯥꯏꯔꯤꯕ ꯚꯥꯔꯠꯀꯤ ꯁꯪꯕꯤꯙꯥꯟꯗ, ꯑꯗꯒꯤ ꯄꯥꯔꯂꯥꯃꯦꯟꯠꯇ ꯂꯩꯔꯤꯕ ꯀꯣ, ꯁꯤꯒꯤ ꯄꯥꯋꯔ ꯄꯥꯏꯔꯤꯕ ꯁꯔꯀꯥꯔ ꯑꯁꯤꯒꯤ ꯁꯤꯅ ꯉꯝꯃꯒꯅꯤ ꯏꯂꯦꯛꯁꯟ ꯁꯤꯗꯨꯜ ꯇꯧꯔꯤꯁꯦ꯫ ꯁꯤꯃ ꯉꯝꯃꯦꯀꯣ꯫ ꯍꯧꯖꯤꯛ ꯇꯨꯃꯤꯟ ꯇꯨꯃꯤꯟ ꯂꯩꯕꯒꯨꯝ ꯇꯧꯏ, ꯀꯅꯥꯅꯣ ꯑꯃꯅꯗꯤ ꯀꯗꯥꯏꯗꯅꯣ ꯑꯃꯗꯤ ꯃꯦꯀꯥꯅꯤꯖꯝ ꯑꯃ ꯇꯧꯕ꯭ꯔꯥ, ꯇꯨꯃꯤꯟ ꯇꯨꯃꯤꯟꯅ ꯂꯩꯅ ꯍꯥꯏꯔꯤꯁꯤꯁꯨ, ꯁꯤꯃꯁꯨ ꯃꯣꯏ ꯉꯝꯃꯤꯕꯅꯤꯀꯣ꯫ ꯁꯤꯁꯨ ꯉꯝꯕꯩ ꯃꯅꯨꯡꯅꯦꯕ꯫ ꯅꯠꯇ꯭ꯔꯒꯗꯤ ꯑꯅꯤꯃꯛꯁꯦ ꯑꯗꯨꯝ ꯅꯍꯥꯟꯒꯤ ꯑꯩꯈꯣꯏꯅ ꯇꯣꯔꯕꯨꯡꯒꯤ ꯅꯠꯇ꯭ꯔꯒ ꯀꯩꯅꯣꯒꯤꯗ ꯑꯗꯨꯝ ꯆꯕꯨꯟ ꯆꯕꯨꯟ ꯈꯠꯅꯗꯅ ꯂꯩꯕꯗꯣ ꯉꯁꯤꯃꯛꯇꯤ ꯈꯤꯇꯪ ꯅꯦꯝꯗ꯭ꯔꯥ? ꯅꯦꯝꯃꯤꯀꯣ꯫ ꯑꯗꯨ ꯑꯣꯏꯔꯒꯗꯤ ꯃꯁꯤ ꯁꯣꯂꯨꯁꯟꯗꯤ ꯅꯠꯇꯦ꯫ ꯑꯗꯨ ꯑꯣꯏꯔꯒꯁꯨ ꯃꯣꯏꯅ ꯑꯩꯈꯣꯏꯒꯤ ꯁ꯭ꯋꯤꯆꯁꯤ ꯑꯣꯟ ꯑꯣꯐ ꯇꯧꯗꯅ ꯁꯦꯟꯇꯔꯅ ꯁꯥꯟꯅꯔꯦ ꯍꯥꯏꯕꯃꯛꯇꯤ ꯑꯩ ꯍꯥꯏꯖꯅꯤꯡꯗꯦ꯫ ꯑꯗꯨꯒ ꯃꯅꯤꯄꯨꯔꯗ ꯁꯤꯒꯨꯝꯕ ꯑꯃ ꯂꯩꯔꯦꯅꯦ ꯍꯥꯏꯕꯗ ꯑꯩꯈꯣꯏꯅ ꯄꯥꯝꯖꯈꯤꯕꯁꯤ ꯑꯣꯅꯔꯦꯕꯜ ꯄ꯭ꯔꯥꯏꯝ ꯃꯤꯅꯤꯁꯇꯔꯅ, ꯅꯔꯦꯟꯗ꯭ꯔ ꯃꯣꯗꯤꯖꯤꯅ ꯑꯃꯨꯛꯇꯪ ꯃꯅꯤꯄꯨꯔꯗ ꯂꯩꯕ ꯄ꯭ꯔꯖꯥ ꯏꯆꯥ ꯀꯣ, ꯑꯩꯒꯤ ꯄ꯭ꯔꯖꯥꯁꯤꯡ, ꯅꯨꯡꯁꯤꯔꯕ ꯏꯆꯤꯜ ꯏꯅꯥꯎꯁꯤꯡ, ꯅꯣꯏ ꯋꯥꯒꯅꯨ, ꯑꯩ ꯂꯩꯔꯤꯅꯦ ꯍꯥꯏꯕ ꯄꯣꯠꯁꯤ ꯍꯥꯏꯗꯕꯒꯤ ꯑꯩꯈꯣꯏ ꯋꯥꯔꯧꯖꯕꯅꯦꯕ꯫ ꯑꯩꯈꯣꯏ ꯌꯥꯝ ꯄꯦꯟꯅꯈꯤꯗꯦꯕꯀꯣ꯫ ꯀꯩꯅꯣ ꯇꯧꯔꯤꯁꯤꯕꯨ, ꯀꯩꯅꯣ ꯇꯧꯔꯤꯁꯤꯕꯨ ꯍꯥꯏꯅ ꯑꯝꯇꯪꯗꯤ ꯍꯥꯏꯕꯤꯔꯛꯄ ꯆꯨꯝꯃꯤꯅ ꯍꯥꯏꯁꯦ ꯑꯩꯈꯣꯏ ꯉꯁꯤꯁꯨ, ꯍꯧꯖꯤꯛꯁꯨ ꯍꯥꯏꯔꯤꯑꯕꯀꯣ꯫ ꯑꯗꯣ ꯍꯧꯖꯤꯛ ꯑꯩꯈꯣꯏꯅ ꯑꯗꯨ ꯍꯥꯏꯔꯛꯇꯦ ꯍꯥꯏꯗꯅ, ꯍꯣꯏ, ꯄꯥꯔꯠꯂꯤ 100ꯗ 100 ꯄꯨꯔꯥ ꯅꯤꯜ ꯑꯣꯏꯈꯤꯕ ꯅꯠꯇꯦ꯫ ꯑꯃꯤꯠ ꯁꯥꯍꯖꯤ ꯊꯥꯔꯛꯈꯤ, ꯑꯗꯨ ꯃꯥꯒꯤ with great knowledge of Prime Minister, with great knowledge of Prime Minister, our honourable Prime Minister, ꯃꯥꯒꯤ ꯒ꯭ꯔꯦꯠ ꯅꯣꯂꯦꯖꯇ ꯑꯃꯤꯠ ꯁꯥꯍ ꯂꯥꯛꯈꯤꯕꯅꯤ꯫ ꯋꯤꯗꯥꯎꯠ ꯍꯤꯁ ꯅꯣꯂꯦꯖ ꯀꯣ, ꯃꯥꯒꯤ ꯏꯪꯒꯤꯠ ꯌꯥꯎꯗꯅ ꯑꯃꯤꯠ ꯁꯥꯍꯅ ꯃꯊꯟꯇ ꯁꯤꯗ ꯑꯩꯈꯣꯏꯒꯤ ꯆꯥꯔꯇꯔ ꯄ꯭ꯂꯦꯟꯗ ꯂꯥꯛꯄ ꯌꯥꯔꯣꯏ꯫ So a part of some percentage ꯈꯔ ꯄꯦꯟꯗꯤ ꯄꯦꯟꯗꯦ, ꯃꯥꯒꯤꯗꯣ ꯑꯩꯈꯣꯏꯅ ꯄꯦꯜꯂꯦ ꯍꯥꯏꯕꯗꯤ ꯅꯠꯇꯦ꯫ ꯑꯗꯨꯕꯨ ꯃꯥ ꯄꯥꯔꯠꯂꯤ 100ꯗ ꯈꯖꯤꯛꯇꯪ ꯑꯣꯏꯔꯁꯨ ꯃꯥ ꯁꯔꯨꯛꯇꯤ ꯃꯅꯤꯄꯨꯔꯒꯤꯗꯃꯛ ꯊꯥꯔꯛꯑꯝꯃꯤ꯫ Then Amit Shah, honourable home minister, ꯁꯤꯗ ꯅꯨꯃꯤꯠ 3ꯅꯤ ꯂꯩꯔꯝꯃꯤ꯫ ꯍꯣꯏ, ꯃꯗꯨꯗ ꯑꯩꯈꯣꯏꯒꯤ ꯀꯅꯥꯒꯤ ꯃꯤꯆꯪꯗꯅ ꯈꯔ ꯍꯦꯟꯅ ꯃꯥꯅ ꯐꯥꯎꯕ, ꯀꯅꯥꯒꯤ ꯃꯤꯆꯪꯗꯅ ꯈꯔ ꯁꯣꯠꯊꯕ, ꯇꯣꯟꯊꯕ, ꯃꯗꯨꯗꯤ ꯂꯩꯔꯝꯕ ꯌꯥꯏ꯫ ꯃꯗꯨꯗꯤ ꯑꯩꯈꯣꯏꯅ ꯑꯣꯟꯂꯤ ꯒꯣꯗ ꯅꯣꯁ, ꯏꯁꯣꯔꯅ ꯈꯪꯒꯅꯤ, ꯑꯩꯈꯣꯏꯅ ꯈꯪꯕ ꯉꯝꯗ꯭ꯔꯦ꯫ ꯑꯗꯨꯅ ꯁꯨꯡꯌꯥꯎ ꯌꯥꯎꯗꯦꯅꯦ ꯍꯥꯏꯕꯃꯛꯇꯤ ꯍꯥꯏꯕ ꯌꯥꯗꯦ꯫ Then ꯑꯩꯈꯣꯏꯅ ꯄꯥꯔꯂꯥꯃꯦꯟꯗ ꯃꯥ ꯐ꯭ꯂꯣꯔꯗ ꯆꯥꯡꯌꯦꯡ ꯐꯥꯎ ꯇꯧꯕꯤꯈ꯭ꯔꯗꯨꯗꯤ, ꯑꯩꯈꯣꯏꯒꯤ ꯅꯣ ꯀꯟꯐꯤꯗꯦꯟꯁ ꯃꯣꯁꯟ ꯐꯥꯎꯕ ꯊꯥꯡꯒꯠꯄꯤꯈ꯭ꯔꯤꯅꯦꯕ, because of Manipur ꯏꯔꯥꯡ, ꯃꯅꯤꯄꯨꯔꯒꯤ ꯏꯔꯥꯡꯁꯤꯗ ꯊꯥꯡꯒꯠꯈ꯭ꯔꯤꯕ ꯄꯣꯠꯅꯦ ꯍꯥꯏꯕꯀꯣ꯫ ꯑꯗꯨꯅ ꯍꯧꯖꯤꯛ ꯑꯩꯈꯣꯏꯅ ꯉꯁꯥꯏꯒꯤ ꯗꯕꯜ ꯏꯟꯖꯤꯟꯗꯨꯅ ꯉꯝꯈꯤꯗ꯭ꯔꯒ ꯍꯧꯖꯤꯛ ꯀꯔꯝ ꯍꯥꯏꯅ ꯑꯃꯨꯛ ꯍꯟꯅ ꯉꯝꯗꯣꯔꯤꯕꯅꯣ ꯍꯥꯏꯕꯅꯦꯕꯀꯣ꯫ ꯉꯝꯅꯤ, ꯀꯔꯤ ꯉꯝꯃꯣꯏꯗꯣꯏꯅꯣ? ꯃꯔꯝꯗꯤ ꯂꯥꯟꯁꯤꯕꯨ ꯑꯗꯨꯃꯛ ꯂꯩꯍꯟꯗꯅ ꯂꯩꯕ ꯌꯥꯄꯣꯠꯇꯦ꯫ ꯃꯗꯨ ꯇꯛꯁꯤꯜꯂꯨꯅꯕ ꯃꯤꯗꯣ, ꯅꯨꯄꯥ ꯅꯨꯄꯤꯗꯣ, ꯑꯗꯨꯅꯗꯤ ꯀꯟꯅ ꯑꯩꯈꯣꯏꯒꯤ ꯏꯍꯨꯟꯁꯤ ꯈꯪꯉꯒ ꯑꯩꯈꯣꯏ ꯁꯣꯝꯗ ꯏ ꯇꯥꯔꯦ, ꯅꯥꯍꯤ ꯇꯥꯔꯦ ꯍꯥꯏꯕꯁꯤ ꯍꯥꯏꯔꯨꯕ ꯉꯝꯕ, ꯑꯃꯨꯛꯇꯗꯤ ꯑꯩꯈꯣꯏꯒꯤꯗ ꯍꯥꯏꯅ ꯍꯥꯏꯕ ꯉꯝꯕ ꯃꯤꯁꯛꯇꯣ, ꯑꯗꯨꯅ ꯇꯥꯕꯤꯒꯗꯕ ꯃꯤꯗꯨ ꯂꯥꯎꯔꯀꯥꯟꯗ ꯂꯥꯛꯀꯗꯕꯅꯦ ꯄꯣꯠꯁꯤꯗꯤ꯫ ꯅꯠꯇ꯭ꯔꯒꯗꯤ ꯑꯩꯈꯣꯏ ꯑꯗꯨꯝ ꯅꯣꯡꯃꯁꯨ ꯍꯌꯦꯡꯁꯨ ꯍꯪꯆꯤꯠꯁꯨ ꯒꯣꯡ ꯒꯥꯡ ꯒꯣꯡ ꯒꯥꯡ ꯏꯂꯦꯛꯁꯟ ꯍꯦꯛ ꯂꯣꯏꯕꯒ ꯑꯃꯨꯛ ꯇꯧꯔꯛꯈꯤꯅꯤ, ꯑꯃꯨꯛ ꯇꯧꯔꯛꯈꯤꯅꯤ꯫ ꯌꯥꯝ ꯅꯨꯡꯉꯥꯏꯖꯩ ꯑꯣꯖꯥ꯫ ꯑꯩꯈꯣꯏꯒꯤ ꯒꯦꯁ, ꯑꯩꯈꯣꯏꯒꯤ ꯃꯃꯥꯡꯒꯤ ꯄꯥꯔꯂꯥꯃꯦꯟꯠꯀꯤ ꯁꯦꯁꯟ ꯍꯥꯏꯕ ꯇꯥꯔꯦ, ꯑꯣꯒꯁꯀꯤꯁꯤꯗ ꯑꯩꯈꯣꯏ ꯍꯣꯝ ꯃꯤꯅꯤꯁꯇꯔꯅꯗꯤ ꯌꯥꯝ ꯐꯖꯅ ꯑꯩꯈꯣꯏꯒꯤ ꯃꯅꯤꯄꯨꯔꯒꯤ ꯀꯩꯅꯣꯒꯤ ꯃꯇꯥꯡꯁꯤꯗ ꯊꯝꯈꯤ꯫ ꯃꯗꯨꯒꯤ ꯅꯣꯡꯉꯥꯟꯕꯗ ꯑꯩꯈꯣꯏ ꯄ꯭ꯔꯥꯏꯝ ꯃꯤꯅꯤꯁꯇꯔꯅꯁꯨ ꯑꯀꯨꯞꯄ ꯃꯔꯣꯟꯗꯣ ꯌꯥꯝ ꯗꯤꯇꯦꯜꯁꯅ ꯍꯥꯏꯈꯤꯗ ꯇꯥꯔꯒꯁꯨ ꯑꯩꯈꯣꯏ ꯍꯣꯝ ꯃꯤꯅꯤꯁꯇꯔꯅ ꯍꯥꯏꯔꯤꯕꯗꯣ ꯃꯗꯨꯒꯤ ꯑꯄꯥꯝꯕꯗꯣ ꯆꯞ ꯃꯥꯟꯅꯕꯅꯤ ꯍꯥꯏꯕ ꯋꯥꯐꯝꯁꯤ ꯇꯦꯟꯅ ꯁꯨꯃꯥꯏꯅ ꯊꯝꯈꯤꯕꯒꯤ ꯋꯥꯐꯝ ꯂꯩ꯫ ꯑꯗꯣ ꯑꯩꯈꯣꯏ ꯃꯅꯤꯄꯨꯔ ꯄ꯭ꯔꯖꯥ ꯃꯤꯌꯥꯝꯁꯤꯅ ꯄꯥꯝꯃꯤꯁꯦ, ꯃꯥꯁꯦ ꯑꯩꯈꯣꯏꯒꯤ ꯂꯩꯕꯥꯛꯁꯤꯒꯤ ꯍꯨ ꯏꯁ ꯅꯔꯦꯟꯗ꯭ꯔ ꯃꯣꯗꯤ ꯍꯥꯏꯔꯒꯗꯤ ꯄ꯭ꯔꯥꯏꯝ ꯃꯤꯅꯤꯁꯇꯔꯅꯦꯕ, ꯑꯩꯈꯣꯏꯒꯤ ꯃꯀꯣꯛꯅꯦ ꯍꯥꯏꯕ ꯇꯥꯔꯦ꯫ ꯃꯥꯅ ꯁꯤꯗꯩꯗ ꯂꯥꯛꯑꯀꯥꯟꯁꯤꯗꯩꯗ ꯋꯥꯍꯩ ꯑꯃꯈꯛ ꯃꯥꯏ ꯃꯆꯤꯟꯗꯒꯤ ꯊꯣꯛꯑꯀꯥꯟꯗ ꯉꯁꯥꯏꯒꯤ with the best interest of the people of Manipur, ꯅꯣꯏ ꯁꯦꯄꯔꯦꯠ ꯑꯦꯗꯃꯤꯅꯤꯁꯇ꯭ꯔꯦꯁꯟꯁꯦ ꯇꯥꯟꯕ ꯌꯥꯔꯣꯏ, ꯄꯤꯕ ꯌꯥꯔꯣꯏ, ꯁꯨꯃꯥꯏ ꯁꯨꯃꯥꯏꯅ ꯇꯧꯒꯗꯕꯅꯤ, ꯁꯨꯃꯥꯏꯅ ꯌꯥꯁꯤꯟꯅ ꯄꯨꯔꯛꯀꯗꯕꯅꯤ ꯍꯥꯏꯕꯅꯆꯤꯡꯕ ꯑꯗꯨꯒꯤ ꯃꯌꯣꯟꯗꯨꯗ ꯄꯨꯔꯛꯅꯕꯒꯤ ꯀꯥꯡꯊꯣꯔꯛꯄ ꯑꯗꯨꯒꯤ ꯀꯩꯅꯣꯗꯨꯅꯦ ꯃꯌꯥꯝꯁꯦ ꯑꯦꯛꯁꯄꯦꯛ ꯇꯧꯔꯤꯁꯦ꯫ ꯑꯗꯨꯅ ꯊ꯭ꯔꯨ ꯍꯣꯝ ꯃꯤꯅꯤꯁꯇꯔꯒꯤ ꯀꯩꯅꯣꯗ ꯑꯩꯈꯣꯏꯅ ꯁꯨꯃꯥꯏꯅ ꯂꯩ ꯍꯥꯏꯅ ꯄꯣꯠꯁꯦ ꯂꯩ ꯇꯥꯔꯒꯁꯨ, ꯑꯗꯨꯗꯨꯒꯤ ꯆꯞ ꯆꯥꯕ ꯀꯩꯅꯣꯗ ꯂꯥꯛꯑꯀꯥꯟꯗ ꯍꯥꯏꯍꯟꯅꯤꯡꯕ, ꯑꯗꯨꯒꯤ ꯄꯤꯍꯟꯅꯤꯡꯕ ꯄꯣꯠꯇꯣ, ꯑꯗꯨꯒꯤ ꯄꯦꯟꯅꯗꯕꯗꯨꯝꯗꯤ ꯑꯗꯨꯝ ꯑꯩꯈꯣꯏꯅ ꯃꯥꯅ ꯀꯥꯡꯊꯣꯛꯈꯤ ꯇꯥꯔꯒꯁꯨ ꯍꯥꯏꯕ ꯇꯥꯔꯦ, ꯍꯦꯟꯅ ꯁꯤꯗ ꯆꯪꯁꯤꯜꯂꯀꯥꯟꯗ ꯀꯩꯅꯣ ꯇꯧꯕꯗ ꯑꯗꯨꯒꯤ ꯏꯟꯚꯣꯜꯚꯃꯦꯟꯗꯣ ꯂꯩꯇꯕꯗꯨꯒꯤ ꯄꯦꯟꯅꯗꯕꯗꯨꯁꯨ ꯑꯗꯨꯝ ꯂꯩꯔꯤ꯫ ꯑꯩ ꯃꯊꯪꯁꯤ ꯏꯆꯦꯃꯗ ꯂꯥꯛꯆꯒꯦ, ꯏꯆꯦꯃ ꯀꯩꯅꯣ ꯂꯥꯛꯂꯤꯁꯦ꯫ ꯑꯩꯈꯣꯏꯒꯤ ꯍꯧꯖꯤꯛꯀꯤ ꯁꯣꯂꯨꯁꯟ ꯄꯨꯔꯛꯄꯁꯦ ꯁꯤꯅ ꯃꯦꯟ ꯐꯣꯀꯁ ꯑꯣꯏꯔꯒ ꯑꯩꯈꯣꯏꯁꯨ ꯉꯁꯥꯏ ꯗꯤꯁꯀꯁꯟ ꯀꯩꯅꯣꯗꯁꯨ ꯂꯥꯁꯇ ꯂꯣꯏꯔꯛꯄꯗꯗꯤ ꯁꯣꯂꯨꯁꯟꯁꯦ ꯑꯗꯨꯝ ꯇꯥꯗꯣꯏꯅꯤ꯫ ꯑꯗꯨ ꯁꯤꯗ ꯑꯩꯈꯣꯏꯅ ꯄꯨꯈꯠꯅꯔꯦ ꯍꯥꯏꯕ ꯇꯥꯔꯦ꯫ ꯇꯣꯉꯥꯟ ꯇꯣꯉꯥꯟꯕ ꯍꯧꯖꯤꯛꯀꯤ ꯄꯣꯂꯤꯇꯤꯀꯦꯜ ꯄꯥꯔꯇꯤꯁꯤꯡ, ꯑꯆꯧꯕ ꯄꯣꯂꯤꯇꯤꯀꯦꯜ ꯄꯥꯔꯇꯤꯁꯤꯡ, ꯑꯗꯒꯤꯗꯤ ꯏꯟꯀ꯭ꯂꯨꯗꯤꯡ ꯏꯟꯗꯤꯄꯦꯟꯗꯦꯟ ꯃꯤꯔꯦꯞꯁꯨ ꯌꯥꯎꯅ ꯊꯦꯡꯅꯒꯗꯧꯔꯤꯕ ꯏꯂꯦꯛꯁꯟꯁꯤꯗꯩꯗ ꯇꯣꯉꯥꯟ ꯇꯣꯉꯥꯟꯕ ꯑꯩꯈꯣꯏꯅ ꯏꯂꯦꯛꯁꯟꯁꯦ, ꯍꯣꯏ, ꯁꯣꯂꯨꯁꯟ, ꯄꯥꯋꯔꯁꯦ ꯄꯥꯏꯗ꯭ꯔꯒꯗꯤ ꯑꯩꯈꯣꯏꯅ ꯁꯣꯂꯨꯁꯟꯁꯦ ꯄꯨꯔꯛꯄꯁꯦ ꯉꯝꯃꯣꯏꯗꯣꯏꯅꯤ꯫ ꯑꯗꯨꯅ ꯁꯛꯇꯤꯁꯦ ꯄꯥꯏꯔꯀꯥꯟꯗ ꯆꯥꯛꯏꯕ ꯃꯩꯁꯦ ꯃꯨꯊꯠꯅꯕ, ꯀꯣꯛꯍꯟꯅꯕ, ꯑꯗꯨꯒꯤ ꯄꯥꯝꯕꯩꯗꯨ ꯄꯨꯔꯛꯅꯕꯒꯤꯗꯃꯛꯇ ꯂꯣꯏ ꯆꯪꯁꯤꯜꯂꯛꯄ ꯉꯥꯛꯇꯅꯤ, ꯇꯣꯉꯥꯟ ꯇꯣꯉꯥꯟꯕ ꯏꯁꯇ꯭ꯔꯦꯇꯦꯖꯤꯁꯤꯡ ꯍꯥꯏꯕ ꯇꯥꯔꯦ꯫ ꯑꯗꯨꯅ ꯑꯩꯈꯣꯏ ꯃꯃꯥꯡꯒꯤꯁꯦ ꯆꯦ, ꯃꯃꯥꯡꯗ, ꯆꯦ ꯃꯥ ꯃꯃꯥꯡꯒꯤ ꯔꯥꯎꯟꯗꯁꯨ ꯍꯥꯏꯐꯦꯠꯇꯤ ꯀꯩꯅꯣ ꯇꯧꯕꯤꯈꯤꯕꯗ ꯑꯩꯈꯣꯏꯒꯤ ꯁꯥꯏꯀꯨꯜꯒꯤ ꯔꯤꯂꯤꯐ ꯀꯦꯝꯞ ꯆꯠꯄꯒꯤ ꯃꯇꯥꯡ ꯁ꯭ꯋꯥꯏꯁꯦ, ꯁꯤꯅ ꯃꯁꯤꯗꯩꯁꯤꯗ ꯑꯩꯈꯣꯏꯅ ꯁꯥꯟꯇꯤ ꯄꯨꯔꯛꯅꯕꯒꯤ ꯂꯝꯕꯤ ꯑꯃ ꯁꯦꯝꯅꯕꯅꯤ ꯍꯥꯏꯅ ꯑꯩꯈꯣꯏꯅ ꯂꯧꯕ ꯌꯥꯒꯗꯧꯔꯤꯕ꯭ꯔꯥ, ꯅꯠꯇ꯭ꯔꯒ ꯏꯂꯦꯛꯁꯟꯒꯤ ꯆꯪ ꯆꯪ ꯂꯥꯎꯕ ꯃꯌꯥ ꯑꯣꯏꯔꯤꯕꯅꯤꯅ ꯚꯣꯠ ꯈꯣꯝꯕꯒꯤ ꯋꯥ ꯑꯣꯏꯒꯗꯧꯔꯤꯕ꯭ꯔꯥ ꯍꯥꯏꯕꯁꯤꯅꯤ ꯄ꯭ꯔꯖꯥ ꯃꯤꯌꯥꯝꯒꯤ ꯋꯥꯍꯪꯁꯤꯃꯁꯨ ꯁꯤꯃꯛꯅꯤ ꯑꯗꯨꯝ ꯂꯩꯔꯤꯁꯦ꯫ ꯁ꯭ꯋꯥꯏ ꯑꯦꯔꯤꯌꯥꯁꯤꯗꯤ ꯀꯃꯥꯏꯅ ꯊꯝꯕꯤꯅꯤꯡꯉꯤ, ꯏꯆꯦꯃ? ꯃꯁꯤ ꯇꯁꯦꯡꯅ ꯑꯩꯈꯣꯏꯒꯤ ꯍꯧꯖꯤꯛꯁꯦ ꯏꯔꯥꯡꯁꯦ ꯅꯦꯝꯃꯦ ꯍꯥꯏꯕꯒꯤ ꯃꯑꯣꯡꯗ ꯂꯩꯔꯦꯀꯣ꯫ ꯄꯨꯔꯥ ꯑꯩꯈꯣꯏꯒꯤ ꯔꯤꯂꯤꯐ ꯀꯦꯝꯞꯇ ꯂꯩꯔꯤꯕꯁꯤꯡ ꯇꯁꯦꯡꯅ ꯑꯄꯥꯟꯅꯅ ꯆꯩꯊꯦꯡ ꯐꯪꯂꯤꯕ ꯈꯔꯗꯨ ꯅꯠꯇꯅ ꯑꯩꯈꯣꯏ ꯁ꯭ꯋꯥꯏꯗ ꯂꯩꯔꯤꯕ, ꯑꯗꯨꯗꯒꯤ ꯑꯇꯣꯞ ꯑꯇꯣꯞꯄ ꯚꯣꯠ ꯃꯌꯥꯁꯦ ꯅꯛꯁꯤꯜꯂꯛꯄꯒꯤ ꯑꯣꯏꯅꯗꯤ ꯅꯣꯡꯃꯩ ꯀꯥꯞꯄ ꯂꯦꯞꯈ꯭ꯔꯦ, ꯑꯃꯒ ꯑꯃꯒ ꯑꯩꯈꯣꯏꯒꯤ ꯍꯥꯠꯅ ꯁꯨꯅꯕꯒꯤ ꯊꯕꯛꯁꯤꯗꯤ ꯂꯦꯞꯈ꯭ꯔꯦ꯫ ꯑꯗꯨꯅ ꯃꯔꯝ ꯑꯣꯏꯔꯒ ꯁꯥꯟꯇꯤꯗꯨ ꯂꯩꯔꯦ ꯍꯥꯏꯕꯒꯤ ꯅꯠꯇ꯭ꯔꯒ ꯑꯃꯠꯇ ꯑꯣꯏꯕꯒꯤ ꯄꯣꯠꯅꯤ ꯍꯥꯏꯅ ꯂꯧꯔꯒ ꯇꯧꯔꯝꯕ ꯑꯣꯏꯔꯝꯕꯁꯨ ꯌꯥꯏ, ꯅꯠꯇ꯭ꯔꯒ ꯚꯣꯠ ꯃꯌꯥꯒꯤ ꯄꯣꯠꯇ ꯅꯠꯇꯅ ꯍꯥꯏꯇꯥꯔꯦꯅꯦ꯫ ꯑꯩꯈꯣꯏꯅ ꯉꯁꯥꯏꯒꯤ ꯁꯥꯏꯀꯨꯜ ꯑꯦꯔꯤꯌꯥꯁꯤꯗꯩꯁꯤꯗ ꯁꯨꯃꯥꯏꯅ ꯔꯤꯂꯤꯐ ꯀꯦꯝꯞꯇ ꯑꯣꯏꯔꯤꯁꯦ, ꯇꯁꯦꯡꯅꯃꯛꯀꯤꯗꯤ ꯄꯣꯠ ꯑꯅꯤꯁꯦ ꯑꯩꯈꯣꯏꯅ ꯑꯩꯈꯣꯏꯗ ꯇꯧꯔꯛꯄ ꯃꯤꯗꯨꯕꯨ ꯑꯩꯈꯣꯏꯅ ꯁꯥꯎꯅꯤꯡꯉꯦ꯫ ꯑꯗꯒꯤꯗꯤ ꯃꯣꯏꯅꯁꯨ ꯑꯇꯣꯞꯄ ꯑꯩꯈꯣꯏꯗ ꯕ꯭ꯂꯦꯝ ꯑꯃꯨꯛ ꯇꯧꯔꯤꯅꯦꯕ, ꯑꯇꯣꯞꯄ ꯀꯥꯡꯕꯨꯁꯤꯅ ꯑꯃꯨꯛ꯫ ꯑꯗꯨꯕꯨ ꯑꯩꯈꯣꯏꯗꯤ ꯇꯁꯦꯡꯅ ꯊꯥꯗꯣꯛꯅꯕ ꯌꯥꯔꯔꯣꯏꯗꯕ ꯍꯥꯏꯇꯥꯔꯦꯅꯦꯀꯣ꯫ ꯃꯅꯤꯄꯨꯔꯒꯤ ꯑꯣꯏꯅꯗꯤ ꯍꯥꯏꯗꯤ ꯑꯩꯈꯣꯏ ꯑꯗꯨꯛꯀꯤ ꯃꯇꯤꯛ ꯄꯦꯟꯗꯦ, ꯑꯗꯒꯤ ꯑꯩꯈꯣꯏꯅ ꯂꯥꯎꯔꯤ, ꯑꯩꯈꯣꯏꯁꯨ ꯁꯥꯎꯅꯤꯡꯉꯕꯅꯤꯅ ꯃꯣꯏꯗ ꯀꯗꯥꯏꯗꯅꯣ ꯍꯥꯏꯅ ꯇꯧꯅꯗꯅ ꯁꯨꯃꯥꯏꯅ ꯊꯣꯛꯈ꯭ꯔꯤꯕꯅꯦꯕ ꯂꯥꯟꯁꯦ꯫ ꯁꯨꯝ ꯁꯨꯝ ꯀꯨꯏꯊꯔꯛꯄꯒꯤ ꯃꯇꯨꯡ ꯏꯟꯅ ꯉꯁꯥꯏꯒꯤ ꯄꯣꯠꯇꯣ ꯍꯧꯖꯤꯛ ꯌꯥꯝ ꯁꯥꯡꯊꯅꯅ ꯂꯩꯔꯕꯅꯤꯅ, ꯀꯨꯏꯃꯜꯂꯕꯗꯤ ꯊꯥ 11, ꯆꯍꯤ ꯑꯃ ꯐꯥꯖꯤꯜꯂꯛꯄ ꯍꯥꯏꯁꯤꯗꯤ ꯉꯁꯥꯏ ꯄꯣꯠꯁꯦ ꯑꯩꯈꯣꯏꯒꯤ ꯚꯣꯠ ꯂꯥꯛꯄꯁꯤꯒ MP ꯏꯂꯦꯛꯁꯟꯁꯤꯒꯤ ꯑꯩꯈꯣꯏꯒꯤ ꯃꯇꯥꯡꯁꯤꯒ ꯇꯧꯔꯕꯅꯤꯅ ꯃꯌꯥꯝꯁꯦ ꯃꯣꯏꯒꯤ ꯀꯥꯡꯕꯨꯁꯨ ꯏꯂꯦꯛꯁꯟꯒꯤꯗꯃꯛꯇ ꯁꯦꯝ ꯁꯥꯔꯝꯒꯅꯤ, ꯑꯩꯈꯣꯏꯁꯨ ꯏꯂꯦꯛꯁꯟꯒꯤꯗꯃꯛꯇ ꯃꯌꯥꯝꯁꯦ ꯑꯩꯈꯣꯏꯒꯤ ꯑꯆꯨꯝꯕ, ꯑꯆꯪꯕ, ꯑꯗꯒꯤ ꯑꯩꯈꯣꯏꯒꯤ ꯑꯁꯦꯡꯕ ꯃꯤꯍꯨꯠꯇꯣ ꯈꯜꯍꯧꯅꯕꯒꯤ ꯑꯗꯨꯒꯤ ꯇꯥꯟꯖꯥꯗꯣ ꯂꯧꯅꯅꯕꯒꯤꯅꯤ ꯇꯧꯅꯔꯤꯁꯦ꯫ ꯑꯗꯨꯅ ꯉꯁꯥꯏꯒꯤ ꯁꯥꯟꯇꯤꯗꯣ ꯂꯩꯔꯛꯑꯕꯅꯤꯅ ꯃꯥꯅ ꯆꯠꯂꯨꯔꯤꯕ ꯔꯤꯂꯤꯐ ꯀꯦꯝꯗꯨꯁꯨ ꯉꯁꯥꯏꯒꯤ ꯑꯋꯥ ꯑꯅꯥ ꯇꯥꯔꯕ ꯀꯥꯡꯕꯨ ꯁꯣꯏꯗꯅ ꯑꯣꯏꯔꯝꯒꯅꯦꯕ꯫ ꯑꯗꯨꯕꯨ ꯑꯩꯈꯣꯏꯅ ꯀꯣꯏꯁꯟ ꯑꯃ ꯍꯪꯅꯤꯡꯉꯤꯗꯤ, ꯑꯋꯥ ꯑꯅꯥ ꯇꯥꯔꯕꯁꯤꯡꯗꯨꯗ ꯑꯗꯨꯃꯥꯏꯅ ꯄꯥꯡꯂꯨꯔꯦ, ꯇꯧꯔꯨꯔꯦ ꯍꯥꯏꯔ ꯇꯧꯔꯦ꯫ ꯅꯍꯥꯟ ꯃꯇ ꯑꯩꯈꯣꯏꯅ ꯑꯩꯈꯣꯏ ꯁꯣꯁꯤꯌꯦꯜ ꯃꯦꯗꯤꯌꯥꯗ ꯎꯕ ꯐꯪꯖꯩꯌꯦꯕ, ꯑꯩꯈꯣꯏꯒꯤ ꯗꯦꯀꯣꯔꯝ ꯂꯣꯏꯅ ꯊꯨꯒꯥꯏꯔꯀꯥꯟꯗ ꯑꯩꯈꯣꯏꯒꯤ ꯃꯥꯌꯣꯛꯇ ꯇꯧꯔꯤꯕ ꯑꯩꯈꯣꯏꯒꯤ ꯀꯨꯀꯤ MLA ꯍꯥꯏꯇꯥꯔꯦꯅꯦ, ꯃꯣꯏ 10ꯅꯗꯤ, 10ꯒꯤ ꯃꯅꯨꯡꯗ ꯑꯃ ꯌꯥꯎꯔꯒ ꯁꯩꯁꯤꯗ ꯑꯣꯛꯄ ꯈꯣꯠꯄꯒꯤ ꯑꯗꯨꯝ ꯇꯧꯋꯦꯕ꯫ ꯍꯥꯏꯕꯗꯤ ꯌꯥꯅꯖꯔꯤ, ꯃꯣꯏ ꯃꯅꯨꯡꯗꯗꯤ ꯑꯗꯨꯝ ꯌꯥꯅꯖꯔꯝꯕ ꯑꯣꯏꯔꯝꯕꯁꯨ ꯌꯥꯏ, ꯑꯃ ꯑꯣꯏꯔꯝꯕ ꯌꯥꯏ꯫ ꯑꯗꯨꯕꯨ ꯁꯣꯁꯤꯌꯦꯜ ꯃꯦꯗꯤꯌꯥꯗꯗꯤ ꯀꯔꯤ ꯃꯔꯝꯒꯤꯗꯃꯛꯇ ꯃꯥ ꯂꯥꯛꯑꯀꯥꯟꯗ ꯁꯨꯃꯥꯏꯅ ꯑꯣꯛꯇꯅ ꯇꯧꯔꯤꯅꯣ, ꯀꯔꯝꯕ ꯁꯩꯔꯛꯇ ꯀꯃꯥꯏꯅ ꯆꯪꯁꯜꯂꯝꯃꯤꯅꯣ ꯍꯥꯏꯕꯒꯤ ꯀꯣꯏꯁꯟꯁꯨ ꯍꯪꯅꯗꯕ ꯅꯠꯇꯦ꯫ ꯃꯤꯒꯤ ꯃꯆꯤꯟꯗꯤ ꯃꯦꯟꯕ ꯌꯥꯗꯕꯅꯤꯅ꯫ ꯃꯦꯟꯕ ꯌꯥꯗꯕ ꯍꯥꯏꯁꯦ, ꯂꯥꯟꯁꯦ ꯑꯗꯨꯛꯀꯤ ꯃꯇꯤꯛ ꯁꯥꯡꯊꯅ ꯂꯥꯛꯑꯕꯅꯤꯅ ꯑꯋꯥ ꯃꯩꯁꯥꯁꯦ ꯂꯣꯏꯅ ꯂꯥꯡꯉꯦꯕ꯫ ꯃꯁꯤꯗ ꯕꯤꯖꯤꯅꯦꯁ, ꯑꯩꯈꯣꯏ ꯇꯁꯦꯡꯅ ꯂꯥꯟꯗꯨꯒꯤ ꯑꯁꯤ ꯑꯅꯥ ꯃꯥꯌꯣꯛꯅꯔꯨꯗ꯭ꯔꯒꯁꯨ ꯕꯤꯖꯤꯅꯦꯁ ꯇꯧꯖꯔꯤꯕ ꯀꯥꯡꯕꯨ ꯂꯣꯏꯅ ꯕꯤꯖꯤꯅꯦꯁ ꯐꯦꯜꯅꯤ ꯍꯧꯖꯤꯛ ꯇꯧꯔꯤꯁꯦ꯫ ꯏꯀꯅꯣꯃꯤꯀꯦꯂꯤꯁꯨ ꯂꯣꯏꯅ ꯗꯥꯎꯟ ꯆꯠꯂꯕꯅꯦꯕ ꯇꯧꯔꯤꯕ ꯁ꯭ꯇꯥꯏꯜꯁꯦ꯫ ꯑꯗꯨꯅꯅꯦ ꯑꯩꯈꯣꯏꯅ ꯑꯆꯨꯝꯕ ꯑꯐꯕ ꯃꯤ ꯃꯤꯔꯦꯞ ꯑꯣꯏꯍꯟꯁꯦ ꯍꯥꯏꯗꯣ꯫ ꯃꯅꯨꯡꯗ ꯌꯥꯅꯔꯤꯅꯤ ꯁꯥꯔ, ꯑꯩꯈꯣꯏꯒꯤ CMꯅꯁꯨ ꯑꯗꯨꯝ ꯍꯥꯏꯕꯤꯔꯤꯅꯤ, ꯑꯩꯈꯣꯏ ꯃꯅꯨꯡꯗ ꯑꯗꯨꯝ ꯄꯥꯎ ꯐꯥꯎꯅꯔꯤ ꯍꯥꯏꯗꯨꯅꯦꯕ꯫ ꯑꯗꯨꯒ ꯃꯣꯏꯅꯗꯤ ꯃꯤꯖꯣꯔꯥꯝꯗ ꯆꯠꯂꯒ ꯇꯣꯉꯥꯟꯅ ꯃꯤꯇꯤꯡ ꯇꯧꯔꯤꯑꯕ, ꯗꯦꯜꯂꯤꯗ ꯆꯠꯂꯒ ꯇꯣꯉꯥꯟꯅ ꯀꯦꯝꯄꯦꯟ ꯇꯧꯋꯦꯕ꯫ ꯃꯁꯤ ꯄꯨꯝꯅꯃꯛꯁꯤꯅ ꯀꯔꯝꯍꯥꯏꯅ ꯊꯣꯛꯍꯟꯕꯅꯣ? ꯀꯩꯁꯨ ꯂꯩꯇꯕ, ꯑꯩꯈꯣꯏꯒꯤ ꯀꯔꯤꯝꯇ ꯈꯪꯗ꯭ꯔꯕ ꯍꯥꯏꯇꯥꯔꯦ, ꯃꯤꯍꯨꯠꯁꯨ ꯅꯠꯇ꯭ꯔꯕ, ꯄ꯭ꯔꯖꯥ ꯏꯆꯝ ꯆꯝꯖꯕ ꯈꯪꯗꯨꯗ ꯔꯤꯂꯤꯐ ꯀꯦꯝꯗ ꯄꯤꯔꯨꯕꯗꯨꯗꯅ ꯑꯩꯈꯣꯏꯒꯤ ꯏꯔꯥꯡꯁꯨ ꯅꯦꯝꯊꯔꯛꯄ ꯃꯇꯝꯅꯤ꯫ ꯍꯧꯖꯤꯛꯀꯤ ꯑꯣꯏꯅꯗꯤ ꯄ꯭ꯔꯖꯦꯟ ꯁꯤꯆꯨꯋꯦꯁꯟꯁꯦ ꯍꯧꯖꯤꯛ ꯍꯧꯖꯤꯛꯀꯤꯗꯤ ꯀꯔꯝꯕ ꯃꯇꯝꯗ ꯍꯧꯔꯛꯀꯗꯒꯦꯗꯤ ꯈꯪꯗ꯭ꯔꯒꯁꯨ, ꯑꯗꯨꯗ ꯄꯤꯔꯨꯕꯗꯅ ꯋꯥ ꯑꯣꯏꯅ ꯍꯦꯛ ꯊꯣꯛꯄ꯫ ꯃꯔꯨ ꯑꯣꯏꯔꯤꯕ ꯃꯣꯏꯒꯤ ꯔꯤꯄ꯭ꯔꯖꯦꯟꯇꯦꯇꯤꯚ ꯑꯣꯏꯅ ꯂꯩꯔꯤꯕ ꯃꯤꯁꯤꯡꯗꯨꯒ ꯃꯅꯨꯡꯗ ꯄꯥꯎ ꯐꯥꯎꯅꯔꯤ, ꯆꯥꯟꯅꯔꯤ, ꯑꯗꯨ ꯇꯧꯔꯤꯑꯅ ꯍꯥꯏꯔꯤꯕꯅꯤꯅ, ꯆꯥꯟꯅꯔꯕꯣꯏ ꯅꯤꯡꯗꯅ ꯇꯧꯕ ꯑꯣꯏꯔꯝꯕꯁꯨ ꯌꯥꯏ, ꯅꯠꯇ꯭ꯔꯥ? ꯑꯗꯨꯒ ꯃꯁꯤꯒꯤ ꯄꯣꯠꯁꯤꯗꯅ ꯊꯑꯣꯏꯅ ꯅꯩꯅꯗꯕ, ꯄꯥꯎ ꯐꯥꯎꯅꯔꯤ, ꯑꯩꯈꯣꯏ ꯃꯁꯦꯟꯗꯤ ꯄꯥꯎ ꯐꯥꯎꯅꯔꯤ ꯍꯥꯏꯔꯤꯕꯅꯦꯕ ꯃꯣꯏꯅ꯫ ꯑꯗꯨ ꯅꯍꯥꯟꯃꯛꯇꯁꯨ ꯌꯥꯎꯔꯤꯕꯅꯦꯕ ꯅꯦꯝꯆꯥ ꯀꯤꯞꯒꯦꯟꯗꯣ꯫ ꯑꯗꯨ ꯑꯣꯏꯔꯒꯗꯤ ꯃꯁꯤꯗꯩꯁꯤꯗ ꯀꯣꯏꯁꯟꯁꯤꯗꯤ ꯌꯥꯝ ꯍꯪꯅꯤꯡꯉꯥꯏ ꯂꯩꯈ꯭ꯔꯦ꯫ ꯁꯣꯜꯂꯤ ꯇꯧꯏ, ꯑꯃ ꯇꯧꯏ ꯍꯥꯏꯗꯅ ꯍꯦꯛꯇ ꯃꯣꯏꯗꯅ ꯍꯦꯛꯇ ꯉꯝꯃꯦꯅ ꯇꯧꯕ꯫ ꯑꯗꯒꯤ ꯇꯁꯦꯡꯅ ꯃꯌꯥꯝꯗꯨꯒꯤ ꯔꯤꯄ꯭ꯔꯖꯦꯟ MLA 10ꯕꯨ ꯊꯊꯥꯔꯣ, ꯃꯌꯥꯝꯗꯨꯗꯅ ꯀꯔꯤꯝꯇ ꯍꯦꯛ ꯍꯥꯏꯕ ꯉꯝꯗꯕ, ꯇꯧꯕ ꯉꯝꯗꯕ, ꯃꯣꯏ ꯃꯊꯛꯇꯅ ꯆꯥꯔꯖ ꯇꯧ ꯉꯝꯗꯕ, ꯁꯤꯅ ꯀꯔꯝꯕ ꯀꯣꯏꯁꯟꯅꯣ? ꯑꯩ ꯑꯗꯨꯝ ꯍꯪꯖꯒꯦꯕ꯫ ꯑꯩ ꯃꯊꯪꯁꯤ ꯏꯆꯦ, ꯀꯩꯅꯣ, ꯏꯆꯦ ꯁꯨꯖꯥꯇꯥꯗ ꯂꯥꯛꯆꯗ꯭ꯔꯤ ꯀꯥꯟꯗ ꯑꯩꯅ ꯄꯨꯈꯠꯆꯅꯤꯡꯕ ꯀꯣꯏꯁꯟꯁꯦ ꯑꯩ ꯀꯩꯅꯣꯗ ꯑꯣꯏꯅ ꯂꯥꯛꯀꯦ, BJPꯒꯤꯗ ꯑꯣꯖꯥꯗ ꯑꯣꯏꯅ ꯂꯥꯛꯆꯒꯦ꯫ ꯍꯧꯖꯤꯛꯀꯤ ꯑꯦꯂꯤꯒꯦꯁꯟ, ꯀꯥꯎꯟꯇꯔ ꯑꯦꯂꯤꯒꯦꯁꯟ ꯃꯆꯥ ꯑꯃꯈꯛ ꯂꯥꯛꯄꯁꯤꯗ ꯑꯩꯒꯤ BJPꯗꯒꯤ ꯁꯦꯡꯗꯣꯛꯅꯤꯡꯕ ꯂꯩꯔꯒꯗꯤ ꯑꯩꯒꯤ ꯐꯦꯌꯔ ꯆꯥꯟꯁ ꯑꯃ ꯄꯤꯖꯒꯦ꯫ ꯑꯗꯨꯒ ꯑꯩ ꯀꯣꯏꯁꯟ ꯑꯝꯇꯪꯒ ꯑꯦꯗ ꯇꯧꯖꯍꯧꯒꯦ, ꯑꯣꯖꯥ, ꯄꯨꯟꯅ ꯑꯗꯨꯝ ꯈꯨꯝꯕꯤꯔꯣ꯫ ꯍꯥꯏꯕꯗꯤ ꯍꯧꯖꯤꯛꯀꯤ ꯁꯣꯂꯨꯁꯟ ꯄꯨꯔꯛꯄꯒꯤ ꯃꯇꯥꯡꯁꯤꯗ ꯍꯥꯏꯕ ꯇꯥꯔꯦ꯫ ꯑꯩꯈꯣꯏꯅ ꯍꯟꯗꯛ ꯄ꯭ꯔꯥꯏꯝ ꯃꯤꯅꯤꯁꯇꯔꯅ ꯏꯟꯇꯔꯚꯦꯟ ꯇꯧꯔꯛꯄꯁꯤꯗꯁꯨ ꯃꯥꯅ ꯍꯥꯏꯈ꯭ꯔꯤꯁꯦ, ꯑꯩꯈꯣꯏꯅ ꯊꯣꯛꯏꯕ ꯏꯔꯥꯡꯒꯤꯗꯩꯗ ꯗꯔꯀꯥꯔ ꯇꯥꯕ ꯃꯇꯦꯡꯈꯩ ꯂꯣꯏꯅ ꯄꯥꯡꯉꯤ ꯍꯥꯏꯕꯅꯤ, ꯔꯤꯂꯤꯐ ꯀꯦꯝꯞꯇ ꯆꯤꯡꯕꯅ ꯄꯤꯕ ꯁꯤꯒꯨꯝꯕ ꯃꯌꯥꯝꯁꯨ ꯌꯥꯎꯔꯤ꯫ ꯑꯗ ꯍꯥꯏꯔꯤꯕ ꯃꯥꯒꯤ ꯏꯟꯇꯔꯚꯦꯟꯁꯦ, ꯋꯥꯠ ꯀꯥꯏꯟ ꯑꯣꯐ ꯏꯟꯇꯔꯚꯦꯟꯁꯟ ꯍꯥꯏꯕꯁꯦ, ꯁꯤ ꯀꯣꯏꯁꯟ ꯃꯌꯥꯝ ꯑꯃ ꯂꯥꯛꯏꯅꯦ, ꯀꯔꯝꯕ ꯃꯈꯜꯒꯤ ꯏꯟꯇꯔꯚꯦꯟꯁꯟꯅꯣ ꯍꯥꯏꯁꯦ? ꯍꯥꯏꯕꯗꯤ ꯃꯁꯤꯒꯤ ꯏꯟꯇꯔꯚꯦꯟꯁꯟꯁꯦ ꯑꯗꯨꯃꯥꯏꯅ ꯑꯁꯤ ꯑꯅꯥ ꯌꯥꯎꯔꯛꯄ, ꯃꯤꯁꯤ ꯃꯤꯅꯥ ꯊꯣꯛꯂꯛꯄ, ꯁꯨꯃꯥꯏꯅ ꯁꯤꯗꯩꯗ ꯑꯩꯈꯣꯏꯅ ꯄꯩꯁꯥ ꯊꯥꯗꯕ, ꯁꯨꯃꯥꯏꯅ ꯃꯇꯦꯡ ꯄꯥꯡꯕ ꯁꯤꯁꯤꯔꯥ, ꯅꯠꯇ꯭ꯔꯒ ꯑꯩꯈꯣꯏꯒꯤ ꯁꯣꯂꯨꯁꯟ ꯄꯨꯔꯛꯄꯗꯨꯅ ꯀꯗꯥꯏ ꯆꯠꯈ꯭ꯔꯕꯅꯣ ꯍꯥꯏꯕ ꯄꯣꯠꯁꯤꯃꯁꯨ ꯂꯥꯛꯏꯕꯅꯤ꯫ ꯑꯗꯨꯅ ꯑꯩꯈꯣꯏꯒꯤ ꯊꯥ 11 ꯍꯦꯟꯖꯤꯜꯂꯛꯑꯕ ꯏꯔꯥꯡꯁꯦ ꯍꯧꯖꯤꯛ ꯐꯥꯎꯕ ꯅꯔꯦꯟꯗ꯭ꯔ ꯃꯣꯗꯤꯅ ꯁꯣꯂꯨꯁꯟ ꯄꯨꯔꯛꯄ ꯉꯝꯗ꯭ꯔꯤꯕꯁꯦ, ꯁꯦꯟꯇꯔꯅ ꯀꯔꯤꯒꯨꯝꯕ ꯑꯃ ꯐꯥꯎꯕ ꯁꯤꯗꯩꯗ ꯍꯥꯏꯔꯛꯇ꯭ꯔꯤꯕꯁꯦ ꯀꯩꯒꯤꯅꯣ ꯍꯥꯏꯕ ꯄꯣꯠꯁꯤꯃꯁꯨ ꯑꯅꯤꯁꯤꯒ ꯄꯨꯟꯅ ꯄꯨꯟꯁꯤꯟꯅꯔꯀꯥꯟꯗ ꯑꯣꯖꯥꯅ ꯑꯔꯣꯏꯕ ꯑꯣꯏꯅ ꯄꯥꯎꯈꯨꯝꯗꯣ ꯄꯤꯕꯤꯔꯣ, ꯑꯣꯖꯥ꯫ ꯍꯣꯏ, ꯉꯁꯥꯏꯒꯤ ꯁꯣꯂꯨꯁꯟꯁꯤ ꯄꯣꯔꯛꯄꯗ ꯍꯟꯗꯛꯀꯤ ꯑꯣꯅꯔꯦꯕꯜ ꯄ꯭ꯔꯥꯏꯝ ꯃꯤꯅꯤꯁꯇꯔꯒꯤ ꯋꯥꯔꯣꯜꯗ ꯑꯩꯈꯣꯏꯒꯤ ꯁꯣꯏꯗꯅ ꯃꯥꯅ ꯈꯔ ꯑꯉꯝꯕ ꯇꯧꯒꯅꯤ, ꯅꯠꯇ꯭ꯔꯒ ꯑꯇꯦꯟꯕ ꯃꯇꯝꯒꯤ ꯃꯅꯨꯡꯗ ꯁꯥꯟꯇꯤ ꯄꯨꯔꯛꯅꯕ, ꯁꯥꯟꯇꯤ ꯍꯟꯖꯤꯜꯍꯟꯅꯅꯕ ꯍꯣꯠꯅꯒꯅꯤ ꯍꯥꯏꯕꯁꯤ꯫ ꯑꯗꯨꯒ ꯃꯇꯝ ꯈꯔ ꯆꯪꯉꯤꯕꯁꯤ ꯅꯦꯆꯔꯦꯜꯂꯤ ꯑꯩꯈꯣꯏꯒꯤꯁꯦ ꯑꯆꯧꯕ ꯂꯥꯟ ꯑꯃ ꯑꯣꯏꯈ꯭ꯔꯕꯅꯤꯅ, ꯁ꯭ꯇꯦꯠꯁꯤ ꯄꯤꯛꯏ ꯍꯥꯏꯕ ꯋꯥꯅꯤ, ꯃꯤꯁꯤ ꯃꯁꯤꯡ ꯌꯥꯝꯗꯦ ꯍꯥꯏꯕ ꯋꯥꯅꯤ, ꯑꯗꯨ ꯑꯣꯏꯔꯒꯁꯨ ꯃꯤꯁꯤ ꯃꯤꯅꯥ ꯊꯣꯛꯂꯛꯄ ꯑꯃ ꯑꯣꯏꯕꯅꯤꯅ, ꯑꯗꯨꯃꯛ ꯑꯆꯧꯕ ꯁ꯭ꯇꯦꯠꯇ ꯊꯣꯛꯄꯒ ꯆꯞ ꯃꯥꯟꯅꯕ ꯗꯤꯒ꯭ꯔꯤꯗ ꯑꯩꯈꯣꯏꯁꯨ ꯂꯥꯟꯁꯤ ꯃꯥꯌꯣꯛꯅꯩ꯫ ꯑꯗꯨꯒ ꯇꯁꯦꯡꯅ ꯃꯇꯝ ꯈꯔ ꯆꯪꯖꯔꯤꯕꯁꯤ ꯃꯥꯒꯤꯗꯤ ꯄ꯭ꯔꯖꯥ ꯉꯥꯛꯇꯅꯤ꯫ ꯑꯃꯔꯣꯝꯗ ꯍꯥꯏꯔꯒꯗꯤ ꯃꯩꯇꯩ ꯑꯩꯈꯣꯏꯁꯨ ꯃꯥꯒꯤ ꯄ꯭ꯔꯖꯥꯅꯤ, ꯑꯗꯨꯒ ꯁꯣ ꯀꯣꯜ ꯑꯩꯈꯣꯏꯅ ꯀꯨꯀꯤ ꯍꯥꯏꯔꯤꯕ ꯑꯁꯤꯒꯤ ꯀꯝꯃꯨꯅꯤꯇꯤ ꯑꯁꯤꯁꯨ ꯃꯥꯒꯤꯗꯤ ꯄ꯭ꯔꯖꯥꯅꯤ꯫ ꯑꯗꯨꯅ ꯑꯃꯒꯤꯗ ꯃꯥꯅ ꯇꯣꯡꯉꯒ ꯅꯠꯇ꯭ꯔꯒ ꯑꯃꯒꯤꯗꯅ ꯃꯥꯅ ꯃꯤꯔꯥꯏꯅ ꯇꯧꯕ ꯑꯁꯤꯁꯨ ꯃꯥ ꯌꯥꯅꯤꯡꯉꯝꯃꯣꯏ ꯀꯣ꯫ ꯑꯩꯈꯣꯏꯅ ꯃꯥꯒꯤ, ꯀꯩꯅꯣ, ꯑꯩꯈꯣꯏꯒꯤ ꯂꯥꯟꯁꯤꯒꯤ ꯏꯟꯇꯔꯚꯦꯟꯁꯟ ꯅꯠꯇꯕꯗ ꯃꯥꯁꯤ ꯑꯃꯨꯛ ꯑꯩꯈꯣꯏꯒꯤ ꯃꯥꯒꯤ ꯉꯁꯥꯏꯒꯤ ꯅꯦꯁꯅꯦꯜ ꯂꯦꯚꯦꯜꯗ ꯅꯠꯇ꯭ꯔꯒ ꯃꯥꯒꯤ ꯏꯟꯇꯔꯅꯦꯁꯅꯦꯜ ꯂꯦꯚꯦꯜꯗ ꯃꯣꯗꯤꯁꯤ ꯑꯗꯨꯃꯛ ꯃꯥꯒꯤ ꯀꯩꯅꯣꯁꯤ ꯒ꯭ꯔꯦꯠꯁꯤ ꯌꯥꯝ ꯋꯥꯡꯈꯠꯂꯒ ꯂꯩꯈ꯭ꯔꯦ꯫ ꯑꯗꯨ ꯃꯥꯅ ꯈꯔ ꯇꯧꯖꯔꯨꯕꯗꯨꯅ ꯃꯥꯒꯤ ꯑꯦꯆꯤꯞꯃꯦꯟꯗꯨꯅ ꯁꯝ ꯑꯗꯔ ꯐꯣꯔꯦꯟ ꯀꯟꯇ꯭ꯔꯤꯁꯤꯡꯅꯁꯨ ꯃꯥꯕꯨ ꯑꯦꯄ꯭ꯔꯤꯁꯤꯌꯦꯁꯟ ꯇꯧꯕꯤꯕꯅꯤ꯫ ꯑꯗꯨꯁꯨ ꯑꯩꯈꯣꯏꯅ ꯃꯥꯡꯍꯟꯕ ꯂꯪꯊꯣꯛꯄ ꯌꯥꯄꯣꯠꯇꯦ꯫ ꯑꯩꯈꯣꯏꯔꯣꯝꯗꯗꯤ ꯇꯧꯗꯅ ꯀꯩꯗꯧꯅ ꯍꯥꯏꯔꯨꯒꯅꯣ ꯍꯥꯏꯕꯁꯨ ꯌꯥꯕ ꯅꯠꯇꯦ꯫ ꯃꯥꯒꯤ ꯑꯐꯕ ꯁꯥꯏꯠꯇꯨꯅ ꯉꯁꯤ ꯃꯥꯒꯤ ꯒ꯭ꯔꯦꯗꯦꯁꯟꯁꯤ ꯑꯥ ꯌꯧꯈ꯭ꯔꯦ꯫ ꯑꯗꯒꯤ ꯑꯩꯈꯣꯏꯒꯤ ꯚꯥꯔꯠꯇ ꯑꯍꯣꯡꯕ ꯀꯌꯥ ꯂꯥꯛꯈ꯭ꯔꯦ ꯀꯣ, ꯑꯦꯖꯨꯀꯦꯁꯟ ꯑꯩꯈꯣꯏꯗ ꯉꯔꯥꯡ ꯅꯍꯥꯟꯇꯕꯨ ꯑꯩꯈꯣꯏꯅ ꯀꯩꯅꯣꯗ 100ꯒꯤ ꯃꯅꯨꯡꯗ 33 ꯐꯪꯕꯗꯨ ꯄꯥꯁ ꯃꯥꯔꯛꯅꯤ ꯍꯥꯏꯔꯝꯕꯗꯨ ꯉꯁꯤꯗꯤ ꯒ꯭ꯔꯦꯗꯦꯁꯟ ꯇꯧꯔꯛꯀꯗꯧꯔꯦꯀꯣ꯫ ꯁꯤ ꯀꯥꯁꯤꯁꯤ ꯆꯦꯟꯖ ꯉꯥꯛꯇꯅꯤ, ꯑꯍꯣꯡꯕ ꯉꯥꯛꯇꯅꯤ꯫ ꯑꯗꯨꯅ ꯂꯥꯟꯁꯤꯁꯨ ꯀꯔꯝ ꯍꯥꯏꯅ ꯉꯝꯅꯤ? ꯃꯣꯏꯅ ꯉꯝꯅꯤ꯫ ꯉꯁꯥꯏ ꯑꯩꯈꯣꯏꯅ ꯋꯥꯔꯧꯖꯔꯤꯗꯤ ꯄ꯭ꯔꯕꯟꯅ ꯇꯧ ꯍꯥꯏꯕꯅꯦꯕ꯫ ꯄ꯭ꯔꯕꯟꯅ ꯇꯧꯔꯣ, ꯑꯩꯈꯣꯏ ꯃꯤ ꯁꯤꯔꯦ, ꯄ꯭ꯔꯕꯟꯅ ꯇꯧꯕꯤꯌꯨ ꯍꯥꯏꯕꯅꯤ꯫ ꯑꯗꯨ ꯏꯠ ꯇꯦꯛꯁ ꯇꯥꯏꯝ, ꯃꯇꯝ ꯂꯧꯒꯅꯤ ꯁꯤꯗꯤ ꯁꯣꯏꯗꯅ꯫ ꯃꯔꯝꯗꯤ ꯗ꯭ꯌꯨ ꯀꯣꯔꯁ ꯑꯣꯐ ꯇꯥꯏꯝꯗ ꯃꯥꯒꯤ ꯃꯇꯝꯁꯤꯒꯤ ꯑꯗꯨꯝ ꯇꯧꯔꯒ ꯉꯁꯥꯏꯒꯤ ꯊꯤꯗꯣꯛꯄ ꯆꯪꯉꯝꯒꯅꯤ, ꯅꯠꯇ꯭ꯔꯒ ꯐꯣꯔꯦꯟ ꯃꯥꯒꯤ ꯑꯦꯛꯁꯇꯔꯅꯦꯜ ꯑꯦꯐꯤꯌꯔꯁꯀ ꯅꯠꯇ꯭ꯔꯒ ꯃꯁꯤ ꯃꯄꯥꯟꯒꯤ ꯈꯨꯠ ꯌꯥꯎꯕ꯭ꯔꯥ ꯁꯤ ꯊꯤꯗꯣꯛꯑꯝꯒꯅꯤ ꯀꯣ, ꯃꯅꯨꯡ ꯉꯥꯛꯇꯅ ꯑꯣꯠꯂꯤꯕ꯭ꯔꯥ, ꯃꯅꯨꯡ ꯉꯥꯛꯇ ꯃꯆꯤꯟ ꯃꯅꯥꯎ ꯃꯣꯏ ꯈꯠꯅꯕ꯭ꯔꯥ ꯀꯣ, ꯃꯁꯤ ꯃꯣꯏ ꯂꯣꯏ ꯊꯤꯗꯣꯛꯑꯝꯒꯅꯤꯀꯣ꯫ ꯑꯗꯨꯒ ꯃꯥꯏꯀꯩ ꯑꯅꯤꯃꯛꯁꯤꯒꯤ ꯁ꯭ꯇꯗꯤ ꯇꯧꯕ ꯌꯥꯕ ꯃꯥꯒꯤ ꯑꯣꯕꯖꯔꯕꯦꯁꯟ ꯃꯗꯨꯗꯒꯤ ꯐꯪꯉꯛꯄ ꯑꯦꯁꯦꯁꯃꯦꯟ ꯇꯧꯔꯕ ꯃꯇꯨꯡꯗ ꯐꯪꯕ ꯐꯣꯜꯗꯣ ꯃꯗꯨꯗ ꯁꯣꯏꯗꯅ ꯃꯥꯒꯤ ꯑꯦꯗꯃꯤꯅꯤꯁꯇ꯭ꯔꯦꯁꯟ ꯇꯧꯔꯛꯀꯅꯤ, ꯃꯥꯒꯤ ꯁꯣꯏꯗꯅ ꯁꯣꯂꯨꯁꯟ ꯄꯨꯔꯛꯀꯅꯤ꯫ ꯃꯦꯕꯤ ꯃꯇꯝ ꯈꯤꯇꯪ ꯂꯣꯡꯒꯔ ꯇꯥꯏꯝ ꯀꯣ, ꯄꯦꯔꯤꯌꯗ ꯑꯣꯐ ꯇꯥꯏꯝ ꯃꯗꯨꯗꯤ ꯆꯪꯕꯁꯨ ꯌꯥꯏ꯫ ꯑꯗꯨꯒ ꯁꯣꯏꯗꯅ he is the only person, he is the only highest body of nation ꯀꯣ, ꯑꯩꯈꯣꯏꯒꯤ ꯚꯥꯔꯠꯀꯤ ꯑꯣꯏꯅꯗꯤ ꯈ꯭ꯋꯥꯏꯗꯒꯤ ꯋꯥꯡꯕ ꯕꯣꯗꯤꯗꯨ ꯃꯥꯅꯤ꯫ ꯃꯥꯅ ꯁꯣꯏꯗꯅ ꯁꯣꯂꯨꯁꯟ ꯇꯧꯔꯛꯀꯅꯤ, ꯑꯗꯔꯋꯥꯏꯁ ꯀꯅꯥꯝꯇꯅ ꯇꯧꯕ ꯉꯝꯃꯣꯏ꯫ ꯑꯣꯖꯥ, ꯑꯩꯈꯣꯏ ꯁꯣꯂꯨꯁꯟꯁꯦ ꯄꯨꯗꯤ ꯄꯨꯔꯛꯀꯅꯤ, but it will take time ꯍꯥꯏꯕꯗꯨꯅꯤ꯫ ꯑꯗꯣ ꯃꯁꯤ ꯑꯩꯈꯣꯏ ꯊꯥ 1 ꯍꯥꯏꯔꯁꯨ, 2 ꯍꯥꯏꯔꯁꯨ, 3 ꯍꯥꯏꯔꯁꯨ ꯑꯩꯈꯣꯏ ꯌꯦꯡꯉꯁꯤ꯫ ꯇꯧꯕꯇꯕꯨ ꯍꯧꯖꯤꯛꯀꯤ ꯊꯥ 11 ꯍꯦꯟꯖꯤꯜꯂꯛꯑꯕꯅꯤ, ꯆꯍꯤ 1 ꯐꯥꯔꯛꯀꯗꯧꯔꯤꯕꯅꯦꯕ꯫ ꯑꯗꯨꯅ ꯑꯆꯧꯕ ꯀ꯭ꯋꯦꯁꯟꯅꯦꯕꯜ ꯑꯃ ꯑꯣꯏꯔꯤꯁꯦ, ꯀꯔꯤꯒꯤ ꯍꯧꯖꯤꯛ ꯐꯥꯎꯕ ꯑꯩꯈꯣꯏ ꯁꯣꯂꯨꯁꯟꯁꯦ ꯄꯨꯔꯛꯄ ꯉꯝꯗ꯭ꯔꯤꯕꯅꯣ ꯍꯥꯏꯕ ꯋꯥꯍꯪꯁꯤꯅꯦꯕ ꯂꯥꯛꯏꯁꯦꯀꯣ꯫ ꯑꯗꯣ ꯁꯤ ꯃꯇꯥꯡꯒꯤꯗ, ꯑꯗꯣ ꯍꯧꯖꯤꯛꯁꯦ ꯑꯩ ꯏꯆꯦꯗ ꯂꯥꯛꯀꯗꯕꯅꯦ꯫ ꯑꯗꯣ ꯍꯧꯖꯤꯛ ꯑꯩ ꯋꯥꯍꯪ ꯍꯪꯗꯕꯤꯗ ꯀꯥꯎꯟꯇꯔꯗ ꯑꯣꯏꯅ ꯀꯩꯅꯣꯒꯤ, ꯁꯤꯒꯤ ꯑꯦꯂꯤꯒꯦꯁꯟꯁꯤꯗ ꯍꯥꯏꯇꯥꯔꯦꯀꯣ, ꯊꯥꯡꯒꯠꯂꯛꯏꯕꯁꯦ ꯑꯩꯈꯣꯏꯒꯤ ꯀꯩꯅꯣꯝꯇꯪ ꯐꯦꯌꯔ ꯆꯥꯟꯁ ꯄꯤꯖꯕꯅꯦ꯫ ꯑꯔꯣꯏꯕ ꯑꯣꯏꯅ ꯑꯩꯈꯣꯏꯒꯤ ꯀꯩꯅꯣꯒꯤ MP, MCCꯒꯤ ꯀꯩꯅꯣꯗꯒꯤ, ꯏꯆꯦꯃꯥꯗꯒꯤ ꯍꯥꯏꯕ ꯇꯥꯔꯦ, ꯑꯗꯨꯒꯤꯁꯨ ꯈꯤꯇꯪ ꯁꯝ ꯑꯞ ꯇꯧꯔꯀꯥꯟꯗ ꯑꯩꯈꯣꯏ ꯍꯧꯖꯤꯛ ꯈ꯭ꯋꯥꯏ ꯃꯔꯨ ꯑꯣꯏꯅ ꯃꯃꯥꯡꯒꯤ ꯀꯩꯅꯣꯁꯤꯗꯩꯗ, ꯑꯩꯈꯣꯏꯒꯤ ꯍꯧꯖꯤꯛꯀꯤ ꯔꯤꯂꯤꯐ ꯀꯦꯝꯞꯇ ꯆꯠꯂꯨꯕꯒꯤ ꯃꯇꯥꯡꯁꯦ, ꯁꯤꯒꯤ ꯃꯇꯥꯡꯁꯤꯗꯩꯗ ꯑꯩꯈꯣꯏ ꯀꯨꯀꯤꯒꯤ ꯔꯤꯂꯤꯐ ꯀꯦꯝꯞꯁꯤꯗꯩꯗ ꯑꯩꯈꯣꯏꯒꯤ MPCCꯒꯤ ꯄ꯭ꯔꯁꯤꯗꯦꯟꯠ ꯀꯦ ꯃꯦꯘꯆꯟꯗ꯭ꯔꯅ ꯀꯔꯝ ꯍꯥꯏꯅ ꯀꯝꯗꯧꯅ ꯃꯇꯧ ꯀꯔꯝꯅ ꯊꯥꯔꯀꯥꯟꯗ ꯁꯤꯗꯩ ꯃꯇꯦꯡ ꯄꯥꯡꯍꯜꯂꯨꯔꯤꯅꯣ ꯍꯥꯏꯕꯁꯤꯒꯤ ꯆꯤꯡꯅꯕ ꯋꯥꯍꯪ ꯃꯌꯥꯝ ꯑꯃ, ꯃꯔꯨꯑꯣꯏꯅ ꯑꯩꯈꯣꯏꯒꯤ ꯌꯥꯝꯅ ꯀꯩꯅꯣꯒꯤ ꯏꯟꯐ꯭ꯂꯨꯌꯦꯟꯁ ꯑꯣꯏꯔꯤꯕ ꯍꯧꯖꯤꯛꯁꯦ ꯁꯣꯁꯤꯌꯦꯜ ꯃꯦꯗꯤꯌꯥꯁꯤꯗ ꯏꯅꯔꯛꯄ ꯉꯥꯡꯅꯔꯛꯄ ꯃꯌꯥꯝ ꯑꯃ ꯂꯩꯔꯤꯕ꯫ ꯁ꯭ꯋꯥꯏ ꯃꯇꯥꯡꯁꯤꯗ ꯑꯩꯈꯣꯏꯒꯤ ꯏꯆꯦꯃꯥꯒꯤ ꯀ꯭ꯂꯥꯔꯤꯐꯤꯀꯦꯁꯟ ꯍꯥꯏꯗ ꯊꯝꯕꯤꯅꯤꯡꯕ ꯋꯥꯔꯣꯜꯗꯣ ꯑꯔꯣꯏꯕ ꯑꯣꯏꯅ ꯇꯦꯟꯇꯛꯅ ꯊꯝꯕꯤꯌꯨ꯫ ꯁꯦ, ꯁꯨꯃꯥꯏꯅ ꯈꯜꯂꯝꯕꯁꯨ ꯌꯥꯏ꯫ ꯑꯩꯈꯣꯏꯒꯤ ꯍꯧꯖꯤꯛꯇꯤ ꯑꯩꯈꯣꯏ ꯏꯂꯦꯛꯁꯟ ꯃꯌꯥ ꯑꯣꯏꯔꯛꯄꯒꯤ ꯄꯨꯔꯥ ꯅꯨꯃꯤꯠ 5-10ꯅꯤ ꯍꯥꯏꯇꯥꯔꯦ, ꯊꯥ ꯃꯈꯥꯏꯃꯨꯛꯄꯨ ꯐꯥꯔꯦ, ꯃꯁꯤ ꯄꯨꯔꯥ ꯏꯪꯊꯈ꯭ꯔꯦ, ꯇꯧꯈ꯭ꯔꯦ꯫ ꯑꯗꯨꯒ ꯃꯁꯤ ꯏꯪꯊꯈ꯭ꯔꯕꯅꯤꯅ ꯉꯁꯥꯏꯒꯤ ꯀꯔꯤꯁꯨ ꯈꯪꯖꯗꯅ ꯂꯩꯔꯤꯕ ꯔꯤꯂꯤꯐ ꯀꯦꯝꯞꯇ ꯀꯥꯏꯅ ꯇꯧꯔꯒ ꯑꯃꯁꯨ ꯑꯃꯁꯨ ꯍꯥꯏꯅ ꯇꯧꯔꯒ ꯃꯥꯒꯤ ꯂꯣꯏꯅꯃꯛꯁꯦ ꯆꯞ ꯃꯥꯟꯅꯩ꯫ ꯄ꯭ꯔꯖꯥ ꯃꯌꯥꯝꯁꯦ ꯑꯋꯥꯕ ꯇꯥꯔꯤꯕꯗꯤ ꯀꯥꯡꯕꯨ ꯈꯔꯅ ꯇꯧꯔꯒ ꯋꯥꯍꯜꯂꯤꯕꯗꯤ ꯃꯤꯆꯝ ꯄ꯭ꯔꯖꯥ ꯈꯔꯗꯨꯅꯦꯕ꯫ ꯑꯗꯨꯒꯤ ꯁꯦꯟꯁꯇ ꯂꯧꯔꯒ ꯄꯥꯡꯕ ꯌꯥꯕ ꯃꯇꯦꯡ ꯀꯔꯤ ꯂꯩꯒꯦ ꯍꯥꯏꯗꯅ ꯌꯥꯝꯅ ꯐꯤꯕꯝ ꯆꯥꯗ ꯆꯥꯗꯅ ꯂꯩꯕꯗꯨꯗ ꯑꯗꯨꯃꯥꯏꯅ ꯄꯥꯡꯕ꯭ꯔꯥ, ꯅꯠꯇ꯭ꯔꯒ ꯃꯁꯤ ꯀꯔꯤꯒꯨꯝꯕ ꯑꯩꯈꯣꯏꯒꯤ ꯁꯤꯒꯤ ꯀꯩꯅꯣꯁꯦ ꯌꯧꯔꯛꯂꯕꯅꯤꯅ ꯇꯁꯦꯡꯅ ꯏꯔꯥꯡꯁꯦ ꯅꯦꯝꯈꯤꯗꯧꯔꯦ ꯍꯥꯏꯅ ꯈꯜꯂꯒ ꯇꯧꯔꯤꯕ꯭ꯔꯥ? ꯃꯗꯨꯁꯨꯀꯣ, ꯄꯥꯡꯂꯨꯔꯤꯕ ꯃꯤꯅ, ꯑꯗꯒꯤ ꯆꯠꯂꯨꯔꯤꯕ ꯃꯤꯅ, ꯑꯗꯩ ꯉꯁꯥꯏꯒꯤ ꯄꯣꯠꯇꯨꯗ ꯏꯟꯐꯣꯔꯃꯦꯁꯟ ꯄꯤꯔꯛꯏꯕ, ꯍꯥꯏꯗꯤ ꯑꯩꯈꯣꯏ ꯁꯤꯗꯩꯁꯤꯗ ꯈꯤꯇ ꯄꯥꯡꯕꯤꯔꯨ ꯂꯥꯎ, ꯅꯠꯇ꯭ꯔꯒ ꯀꯅꯥ ꯀꯅꯥꯒꯨꯝꯕꯅ ꯑꯩꯈꯣꯏ ꯁꯤꯗꯗꯤ ꯑꯇꯩꯅꯗꯤ ꯌꯦꯡꯁꯤꯟꯕꯤꯗ꯭ꯔꯦ, ꯁꯤꯁꯤ ꯋꯥꯠꯂꯦ ꯍꯥꯏꯔꯒ, ꯑꯗꯨꯒ ꯍ꯭ꯌꯨꯃꯦꯅꯤꯇꯤ ꯒ꯭ꯔꯥꯎꯟꯗ ꯇꯧꯔꯤꯕ꯭ꯔꯥ? ꯃꯗꯨꯁꯨ ꯑꯣꯏꯔꯝꯕꯁꯨ ꯌꯥꯏ꯫ ꯍꯥꯏꯕꯗꯤ ꯑꯗꯨꯅ ꯃꯁꯤꯗ ꯊꯣꯏꯗꯣꯛꯅ, ꯍꯥꯏꯗꯤ ꯍꯧꯖꯤꯛꯀꯤ ꯑꯣꯏꯅꯗꯤ ꯑꯩꯈꯣꯏꯁꯦ ꯇꯁꯦꯡꯅ ꯏꯆꯦꯃꯅꯁꯨ ꯍꯥꯏꯕꯤꯈ꯭ꯔꯤꯕꯗꯣ ꯌꯥꯝ ꯆꯨꯝꯃꯦ ꯍꯥꯏꯕ꯫ ꯉꯁꯥꯏꯒꯤ ꯆꯤꯐ ꯃꯤꯅꯤꯁꯇꯔꯒꯤ ꯑꯣꯏꯔꯣ, ꯅꯠꯇ꯭ꯔꯒ ꯄꯣꯂꯤꯇꯤꯁꯤꯌꯟ ꯃꯌꯥꯝꯒꯤ ꯑꯣꯏꯔꯣ, ꯑꯗꯒꯤꯗꯤ ꯑꯣꯄꯣꯖꯤꯁꯟꯒꯤ ꯑꯣꯏꯔꯣ, ꯃꯌꯥꯝꯁꯤꯗꯤ ꯃꯥꯒꯤ ꯄ꯭ꯔꯖꯥ ꯉꯥꯛꯇꯅꯦꯕ꯫ ꯑꯃꯅ ꯑꯃꯗ ꯃꯥꯗꯤ ꯑꯗꯨꯒꯤ ꯃꯤꯠꯌꯦꯡꯗꯨꯗꯤ ꯌꯦꯡꯕ ꯌꯥꯕꯗꯤ ꯅꯠꯇꯦꯕ꯫ ꯃꯅꯨꯡꯗ ꯈꯟꯖꯔꯒꯁꯨ, ꯀꯅꯥꯅ ꯂꯥꯜꯂꯤ ꯆꯨꯝꯃꯤ ꯈꯪꯉꯒꯁꯨ, ꯃꯗꯨꯒꯤ ꯄꯣꯠꯇꯨꯗꯤ ꯍꯦꯛꯇ ꯅꯪꯅ ꯑꯗꯨꯅꯤ ꯑꯗꯥꯅꯤ, ꯑꯗꯩ ꯅꯪꯒꯤꯗꯤ ꯌꯥꯗꯦ, ꯑꯩꯒꯤꯗꯤ ꯌꯥꯗꯦ ꯍꯥꯏꯅ ꯈꯟꯗꯣꯛꯄ ꯌꯥꯗꯕ ꯃꯇꯥꯡ ꯑꯣꯏꯔꯝꯕꯒꯤ ꯇꯧꯔꯝꯕꯁꯨ ꯑꯣꯏꯕ ꯌꯥꯏ, ꯄ꯭ꯔꯖꯥꯒꯤ ꯄ꯭ꯔꯖꯥ ꯑꯝꯍꯥꯅꯤ ꯍꯥꯏꯗꯅ, ꯅꯠꯇ꯭ꯔꯥ? ꯑꯗꯨꯅ ꯃꯁꯤꯒꯤ ꯃꯇꯥꯡꯗꯗꯤ ꯊꯣꯏꯗꯣꯛꯅ ꯑꯩꯈꯣꯏꯅ ꯌꯥꯝ ꯀꯥ ꯍꯦꯟꯅ ꯁꯤꯗ ꯚꯣꯠꯇ ꯑꯗꯨꯗ ꯃꯇꯦꯡ ꯇꯧꯕꯅꯤ ꯈꯣꯠꯄꯅꯤ ꯍꯥꯏꯕꯗꯨꯗꯤ ꯑꯩꯈꯣꯏ ꯍꯥꯏꯍꯟꯅꯤꯡꯗꯦ꯫ ꯃꯔꯝꯗꯤ ꯄ꯭ꯔꯖꯥ ꯃꯌꯥꯝꯁꯦ ꯂꯣꯏꯅ ꯁꯐꯔ ꯇꯧꯔꯤꯕꯅꯦꯕ꯫ ꯑꯩꯈꯣꯏ ꯈꯛꯇ ꯅꯠꯇꯦ, ꯃꯣꯏꯔꯣꯝ ꯀꯥꯡꯕꯨꯁꯨ ꯑꯩꯈꯣꯏꯗ ꯍꯧꯔꯛꯄꯒꯤ ꯑꯩꯈꯣꯏꯅ ꯅꯨꯡꯁꯤꯗꯦ, ꯑꯩꯈꯣꯏꯗ ꯈꯠꯅꯕ ꯍꯧꯔꯛꯏ ꯇꯧꯔꯛꯏꯅ ꯃꯣꯏ ꯀꯥꯡꯕꯨꯅꯁꯨ ꯑꯩꯈꯣꯏ ꯅꯨꯡꯁꯤꯗꯦ ꯍꯥꯏꯔꯤꯁꯤ ꯃꯉꯥꯏꯌꯦꯕ꯫ ꯑꯁꯨꯃꯥꯏꯅ ꯇꯧꯖꯕꯒꯤ ꯋꯥꯅꯤ꯫ ꯑꯗꯨꯅ ꯄꯣꯠꯁꯤꯗ, ꯑꯗꯨꯒ ꯚꯥꯏꯔꯦꯜ ꯆꯠꯂꯒꯗꯤ ꯄꯣꯠꯁꯦ ꯀꯔꯤꯒꯨꯝꯕ ꯑꯃꯠꯇ ꯂꯥꯟꯅ ꯑꯗꯨꯝ ꯃꯌꯥꯝꯁꯦ ꯎꯅꯩꯗꯅ, ꯑꯃꯒꯤꯗ ꯑꯩꯈꯣꯏꯒꯤ ꯂꯥꯛꯆꯔꯤꯁꯤꯁꯨ ꯑꯩꯈꯣꯏꯅ ꯔꯤꯂꯤꯐ ꯀꯦꯝꯞꯇ ꯇꯦꯡꯕꯥꯡ ꯄꯤꯕꯒꯤ ꯆꯠꯂꯨꯁꯤꯁꯨ ꯍꯧꯖꯤꯛ ꯀꯥꯡꯂꯨꯞꯀꯤ ꯀꯟꯅ ꯏꯔꯥꯡ ꯊꯣꯛꯏꯕ ꯑꯩꯈꯣꯏꯒꯤ ꯀꯨꯀꯤ ꯀꯩꯅꯣꯁꯦ ꯑꯣꯏꯕꯒꯤ ꯁꯤꯒꯤꯁꯤꯅꯦꯕ, ꯍꯥꯏꯗꯤ ꯃꯌꯥꯝꯒꯤ ꯀꯩꯅꯣ ꯍꯥꯏꯔꯦꯗꯅꯀꯣ꯫ ꯑꯧ, ꯃꯥꯅꯦ, ꯁꯣꯁꯤꯌꯦꯜ ꯃꯤꯗꯤꯌꯥꯗ ꯍꯪꯉꯛꯏꯁꯦ ꯀꯔꯤꯒꯤꯅꯣ ꯍꯥꯏꯕ ꯋꯥꯍꯪꯁꯦ ꯗꯤꯐ꯭ꯔꯦꯟ ꯀꯣꯏꯁꯟꯅꯦꯕ ꯊꯣꯛꯂꯛꯏꯁꯦ꯫ ꯑꯗꯨꯅ ꯀꯣꯏꯁꯟꯅꯦꯕꯜ ꯑꯣꯏꯕ ꯄꯣꯠ ꯑꯃꯈꯛ ꯑꯣꯏꯔꯛꯄꯗꯨꯅ ꯄꯨꯈꯠꯆꯔꯛꯄꯅꯦꯕ ꯍꯥꯏꯕ ꯁꯤꯒꯤ ꯃꯇꯥꯡꯁꯦ꯫ ꯑꯗꯨꯅ ꯑꯩꯈꯣꯏꯒꯤ ꯁꯦꯀꯦꯟ ꯑꯃꯈꯛꯇ ꯑꯣꯖꯥ ꯇꯦꯟꯅ ꯊꯝꯕꯤꯌꯨ꯫ ꯇꯦꯟꯅ ꯊꯝꯕꯤꯌꯨ꯫ ꯉꯁꯥꯏꯒꯤ ꯑꯩꯈꯣꯏꯒꯤ ꯑꯋꯥꯕ ꯇꯥꯕꯗ ꯃꯇꯦꯡ ꯄꯥꯡꯕ ꯆꯠꯄ ꯍꯥꯏꯁꯤ ꯁꯤꯕꯨ ꯐꯖꯕ ꯄꯣꯠ ꯂꯩꯇꯦ꯫ ꯑꯋꯥꯕ ꯇꯥꯔꯕ, ꯃꯌꯨꯝ ꯃꯀꯩ ꯂꯩꯇ꯭ꯔꯕ, ꯆꯥꯕ ꯊꯛꯄ ꯐꯪꯗ꯭ꯔꯕ, ꯂꯥꯏꯔꯤꯛ ꯂꯥꯏꯁꯨ ꯇꯝꯕ ꯐꯪꯗ꯭ꯔꯕ ꯑꯃꯗ ꯑꯦꯅꯤ ꯗꯣꯜ ꯑꯃꯅ ꯀꯣ, ꯑꯦꯅꯤ ꯑꯣꯔꯒꯅꯥꯏꯖꯦꯁꯟ ꯑꯃꯅ ꯃꯇꯦꯡ ꯄꯤꯕ ꯆꯠꯄ ꯍꯥꯏꯁꯦ, ꯁꯣ ꯕ꯭ꯌꯨꯇꯤꯐꯨꯜ ꯑꯦꯛꯇꯤꯚꯤꯇꯤ, ꯁꯨꯛ ꯐꯖꯕ ꯄꯣꯠ ꯂꯩꯇꯦ꯫ ꯇꯧꯕꯇꯕꯨ ꯉꯁꯥꯏꯒꯤ ꯑꯃ ꯍꯥꯏꯕꯤꯒꯦꯀꯣ ꯏꯕꯦꯝꯃ, ꯏꯅꯥꯎꯅ ꯍꯥꯏꯕꯤꯈꯤꯕ ꯑꯃ ꯂꯩꯌꯦꯕ, CMꯒꯤ ꯕꯪꯒ꯭ꯂꯣ ꯃꯃꯥꯡꯗ ꯅꯨꯄꯤ ꯃꯤꯌꯥꯝ ꯑꯃ ꯐꯨꯖꯤꯜꯂꯤꯕꯁꯦ, ꯃꯁꯤ ꯏꯂꯦꯛꯁꯟꯒꯤ ꯀꯣꯗ ꯑꯣꯐ ꯀꯟꯗꯛ ꯂꯩꯔꯕ ꯃꯇꯨꯡꯁꯤꯗ ꯑꯁꯤꯗ ꯆꯪꯁꯤꯜꯂꯤꯕꯁꯦ ꯑꯩꯈꯣꯏ ꯆꯤꯡꯅꯗꯕ ꯉꯝꯗꯦ ꯍꯥꯏꯕꯤꯈꯤꯑꯕ꯫ ꯆꯤꯡꯅꯩ ꯍꯥꯏꯕꯅꯤ꯫ ꯑꯩꯅ ꯑꯃꯨꯛ ꯈꯨꯝꯖꯩ, ꯆꯤꯡꯅꯕꯤꯔꯤꯕꯁꯦ ꯑꯩꯈꯣꯏ ꯊꯤꯗꯣꯛꯁꯤ꯫ ꯊꯤꯗꯣꯛꯑꯒ ꯑꯆꯨꯝꯕ ꯅꯠꯇꯕ, ꯐꯠꯇꯕ, ꯑꯃꯣꯠꯄ ꯊꯕꯛ ꯇꯧꯔꯝꯃꯒꯅ ꯃꯗꯨ ꯑꯗꯨꯃꯛ ꯑꯆꯧꯕ ꯑꯣꯏꯔꯁꯨ ꯃꯆꯥ ꯑꯣꯏꯔꯁꯨ ꯑꯗꯨꯝ ꯑꯋꯥꯕ ꯇꯥꯖꯖꯅꯤ꯫ ꯁꯤꯃ ꯑꯩꯈꯣꯏ ꯊꯤꯗꯣꯛꯃꯤꯟꯅꯕ ꯌꯥꯏ꯫ ꯑꯗꯨꯗ ꯆꯤꯡꯅꯕ ꯄꯣꯛꯄꯒꯨꯝꯅ ꯆꯞ ꯃꯥꯟꯅꯅ ꯉꯁꯥꯏꯒꯤ ꯑꯋꯥꯕ ꯇꯥꯔꯤꯕ ꯀꯦꯝꯞꯇꯨꯗ, ꯔꯤꯂꯤꯐ ꯀꯦꯝꯞꯇ ꯆꯠꯂꯒ ꯉꯁꯥꯏꯒꯤ ꯁꯣꯝꯗ ꯃꯤ ꯅꯨꯄꯤ ꯃꯌꯥꯝ ꯄꯨꯟꯕꯗꯨ ꯃꯇꯝ ꯆꯥꯗꯦ ꯍꯥꯏꯈꯤꯑꯕ꯫ ꯃꯇꯝ ꯆꯥꯗꯕ ꯃꯃꯥꯡꯗꯗꯤ ꯇꯧꯔꯝꯗ꯭ꯔꯒ ꯍꯥꯏ꯫ ꯍꯧꯖꯤꯛ ꯆꯞ ꯃꯥꯟꯅꯩ, ꯑꯩꯅꯁꯨ ꯍꯥꯏꯕ ꯌꯥꯏ꯫ ꯔꯤꯂꯤꯐ ꯀꯦꯝꯞ ꯍꯥꯏꯁꯤ ꯊꯥꯏꯅ ꯃꯃꯥꯡꯉꯩꯗ ꯑꯩꯈꯣꯏ ꯂꯣꯏ ꯆꯠꯂꯤ꯫ ꯑꯩꯈꯣꯏ ꯏꯃꯨꯡꯗꯩ ꯄꯨꯈꯝ ꯇꯦꯡꯀꯣꯠ ꯑꯔꯩꯕ ꯄꯨꯊꯣꯛꯏ, ꯐꯤꯔꯣꯝ ꯄꯨꯊꯣꯛꯏ, ꯆꯦꯡ ꯑꯔꯩꯕ ꯄꯨꯊꯣꯛꯏ, ꯆꯤꯅꯤ ꯑꯔꯩꯕ ꯂꯩꯔꯨꯏ ꯇꯧꯔꯒ ꯇꯧꯅꯔꯤꯕ ꯉꯥꯛꯇꯅꯤ꯫ ꯂꯣꯏꯅ ꯇꯧꯅꯩ ꯑꯩꯈꯣꯏꯁꯤ꯫ ꯍꯦꯛ ꯑꯉꯝꯕ ꯂꯩꯔꯤꯕ ꯈꯔ ꯈꯔ ꯁꯣꯁꯦꯜ ꯑꯣꯏꯕ ꯃꯤꯈꯩꯗꯤ ꯂꯣꯏ ꯇꯧꯔꯝꯒꯅꯤ꯫ ꯏꯕꯦꯝꯃ ꯁꯨꯖꯥꯇꯥ ꯚꯥꯔꯤ ꯇꯧꯔꯝꯒꯅꯤ꯫ ꯌꯥꯝ ꯇꯨꯝꯗꯉꯩ ꯂꯩꯔꯝꯒꯅꯤꯀꯣ꯫ ꯑꯁꯤ ꯑꯩꯈꯣꯏ ꯀꯅꯥꯅ ꯀꯅꯥ ꯍꯦꯟꯕ ꯅꯠꯇꯦ꯫ ꯑꯗꯨꯕꯨ ꯏꯂꯦꯛꯁꯟꯒꯤ ꯅꯣꯀꯤꯡ ꯑꯦꯠ the door ꯍꯥꯏꯗꯅ ꯊꯣꯡꯁꯤꯗ ꯊꯤꯜꯂꯛꯑꯕ ꯃꯇꯝꯗ ꯔꯤꯂꯤꯐ ꯀꯦꯝꯞꯇ, ꯑꯗꯨꯁꯨ ꯀꯨꯀꯤꯒꯤ ꯃꯤ ꯆꯪ ꯌꯥꯗꯕ ꯃꯐꯝꯗ ꯆꯪꯉꯤꯕꯗꯣ, ꯃꯁꯤꯗ ꯆꯤꯡꯅꯔꯣꯏꯗꯕ ꯄꯣꯠꯇꯤ ꯂꯩꯇꯦ ꯍꯥꯏꯕ꯫ ꯆꯤꯡꯅꯩ ꯍꯥꯏꯕ꯫ ꯁꯝꯊꯤꯡ ꯕꯤꯍꯥꯏꯟ, ꯑꯩꯅ ꯍꯥꯏꯖꯒꯦ, ꯁꯝꯊꯤꯡ ꯕꯤꯍꯥꯏꯟꯗ ꯀꯔꯤꯒꯨꯝꯕ ꯈꯔ ꯂꯩꯔꯝꯒꯅꯤ, ꯃꯗꯨ ꯁꯦꯡꯗꯣꯛꯄꯤꯌꯨ ꯃꯤꯌꯥꯝꯗ꯫ ꯑꯩꯉꯣꯟꯗ ꯄ꯭ꯔꯃꯣꯗꯇ ꯁꯦꯡꯕ ꯅꯠꯇꯦ, ꯑꯩꯈꯣꯏꯒꯤ ꯃꯤꯌꯥꯝꯗ ꯁꯦꯡꯗꯣꯛꯄꯤꯌꯨ ꯑꯗꯨꯒꯤ ꯄꯣꯠꯇꯨꯃ꯫ ꯃꯗꯨꯒꯤ ꯄꯣꯠꯇꯨꯝꯁꯨ ꯑꯩꯈꯣꯏꯁꯨ ꯊꯤꯗꯣꯛꯄ ꯑꯃ ꯗꯔꯀꯥꯔ ꯂꯩꯔꯦ, ꯅꯠꯇ꯭ꯔꯥ? ꯀꯔꯤꯒꯤꯅꯣ ꯍꯥꯏꯀꯥꯟꯗ ꯉꯁꯥꯏꯒꯤ ꯃꯐꯝ ꯃꯇꯝ ꯆꯥꯗꯅ ꯆꯪꯉꯨꯔꯤꯕꯗꯣ CM ꯕꯪꯒ꯭ꯂꯣꯗ ꯆꯪꯕꯗꯨꯒ ꯃꯥꯟꯅꯔꯤꯕ ꯄꯣꯠ ꯑꯣꯏꯔꯛꯏꯕꯅꯤꯅ, ꯅꯍꯥꯟꯈꯩꯅ ꯆꯪꯕ ꯌꯥꯗ꯭ꯔꯒ ꯉꯁꯤꯅ ꯆꯪꯉꯝꯃꯤ ꯀꯔꯤꯒꯤꯅꯣꯗꯣ? ꯁꯦꯝ ꯊꯤꯡ, ꯑꯩꯈꯣꯏꯁꯨ ꯀꯔꯤ ꯇꯧꯕꯩ ꯆꯪꯉꯨꯔꯤꯅꯣ? ꯃꯥ ꯃꯁꯥꯅ ꯇꯁꯦꯡꯅꯕꯨ ꯌꯥꯎꯔꯤꯕ꯭ꯔꯥ? ꯃꯁꯥ ꯌꯥꯎꯕꯗꯤ ꯎꯗꯦꯀꯣ꯫ ꯑꯗꯨꯒ ꯁꯨꯃꯥꯏ ꯁꯨꯃꯥꯏꯅ ꯇꯧꯅ ꯁꯤꯅ ꯁꯤꯒꯤ ꯒꯥꯏꯗ ꯃꯈꯥꯗꯅꯤ ꯆꯪꯉꯤꯗꯣ ꯍꯥꯏꯅ ꯍꯥꯏꯔꯤꯁꯦ, ꯑꯩꯈꯣꯏꯁꯨ ꯊꯤꯗꯣꯛꯄ ꯑꯃ ꯆꯪꯉꯤ꯫ ꯀꯔꯤ ꯇꯧꯕꯗꯒꯤ ꯀꯃꯥꯏꯅ ꯆꯪꯉꯤꯕꯅꯣ? ꯑꯗꯨꯒ ꯀꯔꯤ ꯃꯔꯝꯒꯤꯅꯣ ꯆꯪꯉꯨꯔꯤꯁꯤꯅ? ꯁꯤꯒꯨꯝꯕ ꯇꯥꯏꯃꯤꯡꯁꯤꯗ ꯁꯨꯃꯥꯏꯅ ꯊꯤꯗꯣꯛꯄꯤꯕꯁꯦ ꯑꯩꯈꯣꯏꯁꯨ ꯁꯤꯒ ꯆꯞ ꯃꯥꯟꯅꯅ ꯁꯦꯡꯗꯣꯛꯅ ꯇꯥꯔꯦ, ꯅꯠꯇ꯭ꯔꯥ? ꯁꯦꯡꯗꯣꯛꯄꯤꯕ ꯑꯃ ꯆꯪꯉꯦꯕ ꯇꯧꯔꯨꯔꯤꯕ ꯃꯤꯗꯨꯅ, ꯑꯩꯈꯣꯏꯅꯗꯤ ꯅꯠꯂꯨꯗ꯭ꯔꯕꯅꯤꯅ꯫ ꯑꯗꯨꯒꯤ ꯄꯣꯠꯇꯨꯅꯤ ꯍꯧꯖꯤꯛ ꯊꯝꯖꯅꯤꯡꯉꯤꯁꯦ꯫ ꯁꯤꯗ ꯑꯗꯨꯒꯤ ꯋꯥꯐꯝꯗꯣ ꯏꯇꯣꯡ ꯇꯣꯉꯥꯟꯅ ꯊꯝꯈ꯭ꯔꯒ, ꯑꯣꯀꯦ, ꯏꯆꯦ꯫ ꯀꯔꯤ ꯃꯔꯝꯒꯤꯗꯃꯛꯇ ꯁꯤꯒꯤ ꯇꯥꯟꯐꯝꯁꯤꯗ, ꯁꯤꯒꯨꯝꯕ ꯇꯥꯟꯖꯥꯁꯤꯗ ꯍꯥꯏꯗꯣ, ꯑꯗꯨꯃꯥꯏꯅ꯫ ꯌꯥꯝ ꯅꯨꯡꯉꯥꯏꯖꯩ, ꯏꯆꯦꯃ꯫ ꯑꯗꯨꯗꯤ ꯑꯩꯈꯣꯏ ꯍꯧꯖꯤꯛ ꯏꯔꯥꯡꯁꯦ ꯑꯩꯈꯣꯏ ꯚꯣꯠ ꯃꯌꯥꯒꯤ ꯅꯣꯡꯃꯩ ꯀꯥꯞꯄ ꯂꯦꯞꯈ꯭ꯔꯁꯨ ꯌꯥꯝ ꯑꯗꯨꯝ ꯏꯟꯇꯦꯟꯁ ꯑꯣꯏꯔꯤꯕꯅꯤ꯫ ꯂꯥꯏꯟ ꯂꯩꯊꯣꯛꯄ ꯌꯥꯗꯕ ꯄꯣꯠꯇꯨꯅ ꯑꯩꯈꯣꯏꯅ ꯋꯥꯍꯪ ꯃꯌꯥꯝ ꯑꯃ, ꯀꯔꯤꯒꯨꯝꯕ ꯑꯩꯈꯣꯏꯒꯤ ꯗꯤꯔꯦꯛꯁꯟ ꯑꯃ, ꯃꯌꯣꯟ ꯑꯃ ꯍꯦꯛ ꯂꯥꯛꯄ ꯃꯇꯝꯗ ꯁꯤꯅ ꯀꯔꯤꯒꯤ ꯑꯣꯏꯕ ꯌꯥꯏ, ꯁꯤꯅ ꯀꯃꯥꯏꯅ ꯇꯧꯕ ꯍꯥꯏꯕ ꯌꯥꯝ ꯀ꯭ꯔꯨꯁꯤꯌꯦꯜ ꯑꯣꯏꯕ ꯑꯩꯈꯣꯏ ꯑꯣꯟꯒꯣꯌꯤꯡ ꯀ꯭ꯔꯥꯏꯁꯤꯁ ꯃꯅꯨꯡꯗꯗꯤ ꯃꯤꯌꯥꯝꯗꯒꯤ ꯋꯥꯈꯜ ꯇꯣꯉꯥꯟ ꯇꯣꯉꯥꯟ ꯃꯌꯥꯝ ꯑꯃ ꯍꯪꯉꯛꯄ ꯍꯥꯏꯁꯦ ꯑꯗꯨꯝ ꯑꯣꯏꯐꯝ ꯊꯣꯛꯄꯁꯨ ꯑꯣꯏꯕꯒꯤ ꯃꯌꯥꯝꯗꯒꯤ ꯀꯣꯏꯁꯟ ꯋꯥꯍꯪ ꯃꯌꯥꯝ ꯑꯃꯁꯨ ꯄꯨꯈꯠꯂꯛꯏ꯫ ꯑꯩ ꯑꯔꯣꯏꯕꯁꯤ ꯏꯆꯦ ꯁꯨꯖꯥꯇꯥꯗ ꯂꯥꯛꯆꯒꯦ꯫ ꯏꯆꯦ, ꯂꯣꯏꯁꯤꯜꯂꯛꯄꯒꯤꯁꯦ ꯑꯩꯈꯣꯏ ꯇꯣꯉꯥꯟ ꯇꯣꯉꯥꯟꯕ ꯋꯥꯔꯣꯜ ꯃꯌꯥꯝ ꯑꯃ ꯑꯣꯖꯥ ꯁꯥꯏꯠꯇꯒꯤꯁꯨ, ꯑꯩꯈꯣꯏꯒꯤ ꯏꯆꯦ ꯃꯥꯒꯤꯗꯁꯨ ꯃꯌꯥꯝ ꯑꯃ ꯇꯥꯕꯤꯔꯦ꯫ ꯑꯗꯣ ꯉꯁꯤꯒꯤ ꯃꯔꯨ ꯑꯣꯏꯅ ꯍꯥꯏꯕ ꯇꯥꯔꯦ, ꯑꯩ ꯀꯩꯅꯣꯁꯦ ꯏꯆꯦꯗ ꯋꯥꯍꯪ ꯑꯣꯏꯅ ꯄꯨꯈꯠꯆꯔꯔꯣꯏ, ꯑꯩꯈꯣꯏ ꯉꯁꯤꯒꯤ ꯊꯝꯖꯔꯤꯕ ꯇꯣꯄꯤꯛꯁꯦ ꯍꯥꯏꯕ ꯇꯥꯔꯦ꯫ ꯏꯆꯦꯒꯤ ꯃꯇꯝ ꯂꯧꯕꯤꯌꯨ, ꯏꯆꯦ ꯀꯩ ꯐꯣꯡꯗꯣ ꯑꯔꯣꯏꯕ ꯑꯣꯏꯅ꯫ ꯑꯩꯅ ꯍꯥꯏꯖꯒꯗꯕꯗꯤ ꯑꯇꯩ ꯀꯩꯝꯇ ꯅꯠꯇꯦ, ꯏꯂꯦꯛꯁꯟꯁꯦ ꯇꯧꯔꯕꯅꯤꯅꯀꯣ, ꯑꯗꯨꯅ ꯑꯩꯈꯣꯏꯒꯤ ꯅꯨꯄꯤꯁꯤꯡꯒꯤ, ꯑꯩꯅ ꯉꯁꯥꯏ ꯃꯃꯥꯡꯗꯁꯨ ꯑꯗꯨꯝ ꯍꯥꯏꯖꯔꯤꯕꯗꯨꯅꯤ, ꯃꯇꯝ ꯑꯃꯗ ꯅꯨꯄꯤ ꯂꯥꯟ ꯍꯥꯏꯕ ꯄꯣꯠꯇꯣ ꯑꯩꯈꯣꯏꯅ ꯂꯥꯟꯃꯛ ꯈꯨꯠꯇ ꯀꯩꯅꯣ ꯄꯥꯏꯔ ꯊꯦꯡꯅꯔꯨꯗ꯭ꯔꯦ ꯍꯥꯏꯔꯒꯁꯨ, ꯃꯁꯤꯗ ꯑꯩꯈꯣꯏꯅ ꯋꯥꯈꯜ ꯌꯥꯝ ꯈꯟꯊꯔꯒ ꯇꯧꯐꯝ ꯊꯣꯛꯄ, ꯃꯃꯥꯒꯤ ꯃꯈꯥ ꯌꯥꯝ ꯄꯣꯜꯂꯦ, ꯅꯨꯄꯤ ꯑꯣꯏꯕꯒꯤ ꯌꯥꯝ ꯃꯈꯥ ꯄꯣꯜꯂꯦꯕ꯫ ꯍꯥꯏꯕꯗꯤ ꯏꯃꯨꯡ ꯑꯃ ꯃꯦꯟꯇꯦꯟ ꯇꯧꯕ ꯃꯇꯝꯗ ꯅꯨꯄꯤꯒꯤꯗ ꯌꯥꯝ ꯗꯔꯀꯥꯔꯅꯦꯕꯀꯣ꯫ ꯅꯨꯄꯤꯁꯤ ꯂꯣꯏꯅꯃꯛꯇꯅꯦꯕ, ꯑꯋꯥꯕ ꯅꯨꯡꯉꯥꯏꯕ ꯂꯣꯏꯅꯃꯛ ꯅꯨꯄꯤꯅ ꯂꯣꯏ ꯇꯧꯋꯦ꯫ ꯉꯁꯤꯃꯛꯇꯁꯨ ꯌꯦꯡꯉꯨ, ꯑꯩꯈꯣꯏꯒꯤ ꯂꯣꯏꯅꯃꯛ ꯊꯦꯡꯅꯔꯛꯄ ꯃꯇꯝꯗ ꯕꯟ ꯑꯃ ꯇꯧꯔꯣ, ꯙꯔꯅꯥ ꯑꯃ ꯐꯝꯃꯣ, ꯑꯗꯨꯗꯒꯤ ꯍꯔꯥꯎꯕꯒꯤ ꯑꯃ ꯆꯠꯂꯣ, ꯑꯃ ꯇꯧꯔꯣ, ꯅꯨꯄꯤꯗ ꯑꯣꯏꯕꯅꯤꯅꯀꯣ꯫ ꯅꯨꯄꯤ ꯑꯩꯈꯣꯏꯒꯤ ꯌꯥꯝꯅ, ꯑꯩꯅ ꯍꯥꯏꯁꯤ, ꯃꯃꯥꯡꯒꯤ ꯅꯨꯄꯤ ꯂꯥꯟꯗ ꯏꯔꯝꯗꯝ ꯀꯟꯈꯤꯕꯗꯣ, ꯑꯗꯨꯒꯨꯝꯅ ꯍꯟꯗꯛꯀꯤ ꯏꯂꯦꯛꯁꯟꯁꯤꯗꯁꯨ ꯅꯨꯄꯤ ꯑꯩꯈꯣꯏꯒꯤ ꯃꯊꯧꯅꯥꯗꯣ ꯃꯁꯤꯗ ꯎꯠꯂꯒ, ꯑꯆꯨꯝꯕ ꯑꯐꯕ ꯃꯤꯗꯣ ꯈꯜꯂꯒ, ꯇꯨꯡꯒꯤ ꯐ꯭ꯌꯨꯆꯔꯒꯤꯗꯃꯛꯇ, ꯄꯥꯔꯇꯤꯗꯤ ꯄꯥꯔꯇꯤꯅꯤ, ꯄꯥꯔꯇꯤꯒꯤ ꯋꯥꯁꯤꯗꯤ ꯇꯁꯦꯡꯅ ꯑꯩꯗꯤ ꯏꯆꯦ ꯃꯅꯤꯄꯨꯔꯤ ꯐꯝꯃꯤꯀꯣ, ꯑꯩꯗꯤ ꯇꯁꯦꯡꯅ ꯍꯥꯏꯔꯕꯗ ꯑꯃꯠꯇ ꯄꯥꯝꯖꯗ꯭ꯔꯦ ꯑꯗꯨꯅꯤ ꯑꯩꯒꯤ ꯃꯣꯠꯇꯗꯤꯀꯣ꯫ ꯑꯗꯨꯕꯨ ꯄꯥꯝꯖꯗ꯭ꯔꯦ ꯍꯥꯏꯗꯅ ꯑꯩꯅ ꯉꯁꯥꯏ ꯍꯥꯏꯖꯈꯤꯕꯗꯣ, ꯃꯥꯡꯕꯗꯤ ꯌꯥꯗꯕꯅꯤꯅ, ꯊꯣꯛꯂꯛꯏꯕ ꯈꯔꯁꯤꯗꯒꯤ ꯀꯅꯥꯅ ꯐꯒꯗꯕꯅꯣ ꯍꯥꯏꯕꯗꯣ ꯇꯤꯟ ꯌꯣꯠꯅ ꯊꯃꯣꯏꯗꯒꯤ ꯑꯁꯦꯡꯕ ꯊꯣꯛꯂꯛꯄ ꯄꯣꯠꯇ ꯇꯧꯔꯒ ꯑꯗꯨꯃꯥꯏꯅ ꯚꯣꯠꯁꯦ ꯊꯥꯗꯍꯟꯅꯤꯡꯉꯤ꯫ ꯃꯁꯤꯗꯩꯁꯤꯗ ꯑꯩꯈꯣꯏꯒꯤ ꯃꯁꯜ ꯄꯋꯥꯔ, ꯃꯅꯤ ꯄꯋꯥꯔꯁꯨ ꯀꯅꯥꯝꯇꯅ ꯇꯧꯕꯤꯒꯅꯨ꯫ ꯄ꯭ꯔꯖꯥꯒꯤ ꯑꯋꯥꯕꯗꯣ ꯈꯜꯂꯒ ꯃꯤꯅꯨꯡꯁꯤꯗꯣ ꯍꯧꯈꯤꯕꯗ ꯃꯌꯥꯝꯅ ꯄ꯭ꯔꯖꯥ ꯌꯦꯡꯕꯤꯗꯕ, ꯁꯔꯀꯥꯔ ꯄꯥꯏꯈꯤ ꯄꯥꯏꯈꯤꯕꯁꯤꯡꯅ ꯄ꯭ꯔꯖꯥ ꯅꯨꯡꯁꯤꯗꯕꯗꯣ ꯍꯟꯗꯛꯀꯤ ꯃꯇꯥꯡꯁꯤꯗꯗꯤ ꯅꯨꯡꯁꯤꯕꯤꯔꯒ, ꯀꯩꯝꯇ ꯐꯣꯔꯁ ꯁꯤꯖꯤꯟꯅꯗꯕꯤꯗ ꯅꯣꯔꯃꯦꯜꯂꯤ ꯃꯥꯒꯤ ꯅꯤꯡꯇꯝꯅ ꯃꯁꯥꯅ ꯇꯧꯖꯅꯤꯡꯕ, ꯃꯥꯏꯟꯁꯨ ꯑꯩꯈꯣꯏ ꯗꯥꯏꯚꯔꯠ ꯇꯧꯕꯤꯗꯕ, ꯑꯍꯜ ꯂꯃꯟꯗꯁꯨ ꯃꯥꯏꯟ ꯗꯥꯏꯚꯔꯠ ꯇꯧꯕꯤꯗꯕ, ꯃꯥꯒꯤ ꯄꯨꯛꯅꯤꯡꯅ ꯄꯥꯝꯖꯕ ꯄꯣꯠꯇꯣ ꯃꯗꯨꯗ ꯚꯣꯠꯇꯣ ꯏꯆꯝ ꯆꯝꯅ ꯊꯥꯗꯍꯟꯕꯤꯌꯨ ꯍꯥꯏꯕ ꯄꯣꯠꯁꯦ ꯃꯁꯤꯃꯇꯪ ꯑꯩ ꯉꯁꯤꯒꯤ ꯗꯤꯁꯀꯁꯟꯒꯤ ꯊꯣꯡꯁꯤꯗ ꯃꯤꯌꯥꯝ ꯄꯨꯝꯅꯃꯛꯇ ꯔꯤꯀ꯭ꯋꯦꯁ ꯇꯧꯖꯒꯦ꯫ ꯌꯥꯝ ꯐꯖꯩ꯫ ꯐꯖꯩ ꯏꯆꯦꯅ ꯑꯩꯈꯣꯏꯒꯤ ꯏꯂꯦꯛꯁꯟꯁꯤꯗꯩꯗ ꯑꯩꯈꯣꯏꯅ ꯑꯄꯥꯝꯕ ꯑꯐꯕ ꯃꯤꯍꯨꯠꯇꯣ ꯑꯩꯈꯣꯏ ꯊꯃꯣꯏ ꯁꯦꯡꯅ ꯈꯟꯅꯕꯒꯤꯗꯃꯛꯇ ꯑꯗꯨꯒ ꯐꯖꯕ ꯋꯥꯔꯣꯜꯗꯨꯁꯨ ꯏꯆꯦꯅ ꯊꯝꯕꯤꯔꯦ꯫ ꯌꯥꯝ ꯅꯨꯡꯉꯥꯏꯖꯩ ꯉꯁꯤ ꯑꯩꯈꯣꯏꯒꯤ ꯗꯥꯏꯂꯣꯒꯀꯤ ꯄ꯭ꯔꯣꯒ꯭ꯔꯥꯝ ꯑꯁꯤꯗ ꯁꯔꯨꯛ ꯌꯥꯕꯤꯗꯨꯅ ꯃꯄꯨꯡ ꯐꯥꯍꯟꯕꯤꯕꯒꯤꯗꯃꯛꯇ ꯑꯩꯒꯤ ꯏꯆꯦꯃ ꯀꯟꯅꯟꯕꯂꯥ, ꯑꯣꯖꯥ ꯄ꯭ꯔꯃꯣꯗꯤꯅꯤ, ꯑꯗꯒꯤ ꯏꯆꯦ ꯁꯨꯖꯥꯇꯥ ꯑꯍꯨꯝꯃꯛꯄꯨ ꯅꯣꯔꯠ ꯏꯁ ꯋꯤꯟꯗꯣꯒꯤ ꯃꯥꯏꯀꯩꯗꯒꯤ ꯍꯟꯅ ꯍꯟꯅ ꯊꯥꯒꯠꯄ ꯐꯣꯡꯗꯣꯛꯆꯔꯤ꯫ ꯉꯁꯤꯒꯤ ꯑꯣꯏꯅꯗꯤ ꯅꯣꯔꯠ ꯏꯁ ꯋꯤꯟꯗꯣꯅ ꯁꯟꯗꯣꯛꯆꯕ ꯗꯥꯏꯂꯣꯒꯀꯤ ꯄ꯭ꯔꯣꯒ꯭ꯔꯥꯝ ꯑꯁꯤ ꯃꯇꯥꯡ ꯑꯁꯤ ꯂꯣꯏꯖꯔꯦ꯫ ꯑꯩꯈꯣꯏ ꯃꯅꯤꯄꯨꯔꯗ ꯊꯣꯛꯏꯕ ꯇꯣꯉꯥꯟ ꯇꯣꯉꯥꯟꯕ ꯊꯧꯗꯣꯛ ꯋꯥꯊꯣꯛ ꯏꯁꯨꯁꯤꯡꯒꯤ ꯃꯇꯥꯡꯗ ꯈꯟꯅ ꯅꯩꯅꯅꯕꯒꯤ ꯇꯥꯟꯖꯥꯗꯨ ꯑꯩꯈꯣꯏꯒꯤ ꯅꯣꯔꯠ ꯏꯁ ꯗꯥꯏꯂꯣꯒꯅ ꯄꯨꯗꯨꯅ ꯂꯥꯛꯆꯒꯦ꯫ ꯍꯌꯦꯡꯁꯨ ꯄꯨꯡꯖꯥ ꯑꯁꯤꯃꯛꯇꯗ ꯁꯨꯡꯁꯣꯏ ꯁꯣꯏꯗꯅ ꯃꯌꯥꯝ ꯃꯤꯠꯌꯦꯡ ꯇꯥꯕꯤꯌꯨ꯫ ꯄꯨꯝꯅꯃꯛꯄꯨ ꯑꯃꯨꯛꯀ ꯍꯟꯅ ꯈꯨꯔꯨꯝꯖꯔꯤ꯫